ꯒꯨꯗ ꯃꯣꯔꯅꯤꯡ, ꯃꯌꯥꯝꯕꯨ ꯈꯨꯔꯨꯝꯖꯔꯤ꯫ ꯅꯣꯔꯠ ꯏꯁ ꯋꯤꯟꯗꯣꯅ ꯑꯌꯨꯛ ꯈꯨꯗꯤꯡꯒꯤ ꯁꯟꯗꯣꯛꯆꯕ ꯅ꯭ꯌꯨꯁ ꯑꯦꯅꯥꯂꯥꯏꯁꯤꯁ ꯄ꯭ꯔꯣꯒ꯭ꯔꯥꯝꯗ ꯊꯣꯛꯆꯣꯝ ꯑꯉꯥꯡ ꯁꯅꯥ ꯃꯌꯥꯝꯕꯨ ꯇꯔꯥꯝꯅ ꯑꯣꯛꯆꯔꯤ꯫ ꯉꯁꯤ ꯃꯅꯤꯄꯨꯔꯗ ꯐꯣꯡꯅꯔꯤꯕ ꯇꯣꯉꯥꯟ ꯇꯣꯉꯥꯟꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎ ꯈꯔ ꯈꯟꯅꯅꯕꯒꯤꯗꯃꯛ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯦ ꯃꯤꯌꯥꯝꯅ ꯊꯣꯏꯗꯣꯛ ꯍꯦꯟꯗꯣꯛꯅ ꯁꯛꯈꯪꯅꯔꯕ ꯗ ꯐ꯭ꯔꯟꯇꯤꯌꯔ ꯃꯅꯤꯄꯨꯔꯒꯤ ꯑꯦꯛꯖꯤꯀ꯭ꯌꯨꯇꯤꯚ ꯑꯦꯗꯤꯇꯔ, ꯃꯤꯡ ꯑꯣꯏꯅ ꯄꯟꯖꯔꯕꯗ ꯑꯣꯖꯥ ꯄꯥꯎꯖꯦꯜ ꯆꯥꯎꯕ꯫ ꯑꯣꯖꯥꯕꯨꯁꯨ ꯇꯔꯥꯝꯅ ꯑꯣꯛꯆꯔꯤ ꯑꯣꯖꯥ꯫ ꯑꯣꯖꯥ, ꯉꯁꯤ ꯃꯅꯤꯄꯨꯔꯗ ꯐꯣꯡꯂꯤꯕ ꯇꯣꯉꯥꯟ ꯇꯣꯉꯥꯟꯕ ꯄꯥꯎꯆꯦꯁꯤꯡꯗ ꯌꯥꯎꯔꯤꯕ ꯃꯔꯨ ꯄꯥꯎ ꯈꯔ ꯃꯌꯥꯝꯗ ꯑꯍꯥꯟꯕ ꯑꯣꯏꯅ ꯊꯝꯖꯒꯦ꯫ ꯋꯥꯀꯐ ꯑꯦꯃꯦꯟꯃꯦꯟ ꯑꯦꯛꯀꯤ ꯃꯥꯌꯣꯛꯇ MLA ꯅꯨꯔꯨꯜ ꯍꯁꯟꯅ ꯁꯨꯄ꯭ꯔꯤꯝ ꯀꯣꯔꯠꯇ ꯋꯥꯀꯠꯈ꯭ꯔꯦ꯫ ꯀꯟꯁꯇꯤꯇ꯭ꯌꯨꯁꯟꯒꯤ ꯃꯥꯌꯣꯛꯇꯅꯤ ꯂꯥꯎꯊꯣꯛꯄꯤꯅꯕ ꯇꯛꯁꯤꯟꯈ꯭ꯔꯦ꯫ ꯂꯣꯏꯅꯅ ꯔꯤꯄꯤꯜ ꯇꯧꯍꯟꯅꯕ NPPꯒꯤ ꯄ꯭ꯔꯁꯤꯗꯦꯟꯠ ꯀꯣꯟꯔꯥꯗ ꯁꯪꯃꯥꯅ ꯇꯛꯅꯒꯗꯧꯔꯤ꯫ ꯑꯗꯨꯒ ꯑꯇꯣꯞꯄ ꯄꯥꯎ ꯑꯃꯗ, ꯐꯤꯔꯥꯜ ꯌꯨꯡꯁꯤꯜꯂꯨꯕꯗꯒꯤ ꯆꯨꯔꯆꯥꯟꯄꯨꯔꯗ ꯑꯃꯨꯛꯁꯨ ꯁꯥꯎꯅꯔꯦ, ꯎꯪꯈꯠꯅꯕ ꯐꯤꯕꯝ ꯂꯩꯔꯤ, ꯗꯤꯁꯇ꯭ꯔꯤꯛ ꯃꯦꯖꯤꯁꯇ꯭ꯔꯦꯠꯅ ꯀꯥꯔꯐ꯭ꯌꯨ ꯊꯝꯖꯤꯟꯈ꯭ꯔꯦ꯫ ꯑꯗꯨꯒ ꯑꯩꯈꯣꯏꯒꯤ ꯏꯆꯦꯜ ꯑꯦꯛꯁꯄ꯭ꯔꯦꯁꯇ, ꯌꯨꯅꯤꯌꯟ ꯗꯤꯐꯦꯟꯁ ꯃꯤꯅꯤꯁꯇꯔ ꯁꯟꯖꯣꯏ ꯁꯦꯊ BJP Manipur ꯄ꯭ꯔꯗꯦꯁꯅ ꯇꯔꯥꯝꯅ ꯑꯣꯛꯈ꯭ꯔꯦ꯫ ꯑꯗꯨꯒ ꯑꯅꯤꯁꯨꯕ ꯄꯥꯎꯗ ꯑꯩꯈꯣꯏꯒꯤ ꯗꯤꯜꯂꯤꯗ ꯋꯥꯔꯤ ꯁꯥꯟꯅꯕ ꯆꯠꯂꯨꯕ ꯀꯨꯀꯤ ꯂꯨꯆꯤꯡꯕꯁꯤꯡ ꯑꯣꯛꯈ꯭ꯔꯦ꯫ MHAꯅ ꯄꯨꯊꯣꯛꯈꯤꯕ ꯄꯣꯏꯟꯠ 6ꯀꯤ ꯑꯦꯒ꯭ꯔꯤꯃꯦꯟꯠ ꯁꯥꯏꯟ ꯇꯧꯅꯈꯤꯗꯕꯗꯨ ꯃꯩꯇꯩ ꯐꯨꯔꯨꯞꯀꯤ ꯃꯤꯍꯨꯠ ꯁꯤꯟꯕ ꯑꯣꯔꯒꯅꯥꯏꯖꯦꯁꯟ ꯌꯥꯎꯗꯕꯗꯒꯤꯅꯤ ꯍꯥꯏꯕ ꯋꯥꯐꯝꯁꯤꯡ ꯐꯣꯡꯗꯣꯛꯂꯤ꯫ ꯑꯗꯨꯒ ꯍꯨꯌꯦꯟ ꯂꯥꯟꯄꯥꯎꯗ ꯑꯩꯈꯣꯏꯒꯤ ꯄ꯭ꯔꯁꯤꯗꯦꯟꯠ ꯔꯨꯜ ꯊꯥ 2 ꯐꯥꯖꯤꯜꯂꯛꯂꯦ, ꯊꯨꯞꯆꯤꯟꯈꯤꯕꯅ ꯐꯒꯗ꯭ꯔꯥ, ꯁꯥꯡꯊꯍꯟꯕꯅ ꯐꯒꯗ꯭ꯔꯥ ꯍꯥꯏꯕꯒꯤ ꯃꯇꯥꯡꯗ ꯇꯣꯉꯥꯟ ꯇꯣꯉꯥꯟꯕ ꯑꯩꯈꯣꯏꯒꯤ ꯃꯤꯑꯣꯏꯁꯤꯡꯅ ꯐꯣꯡꯗꯣꯛꯄ ꯃꯣꯠꯁꯤꯡ ꯑꯩꯈꯣꯏꯒꯤ ꯑꯣꯖꯣꯏꯅ ꯐꯣꯡꯗꯣꯛꯈꯤꯕꯗ ꯀꯟꯁꯇꯤꯇ꯭ꯌꯨꯁꯟ ꯆꯠꯅꯍꯟꯗꯕꯗꯒꯤ ꯊꯝꯂꯛꯄꯅꯤ, ꯁꯟ ꯑꯁꯤꯕꯗ ꯐꯨꯕꯗꯤ ꯀꯥꯟꯅꯗ꯭ꯔꯦ꯫ ꯑꯗꯨꯒ ꯅꯔꯅ ꯐꯣꯡꯗꯣꯛꯈꯤꯕ VK ꯅꯌꯥꯔꯒꯤ ꯃꯇꯝꯗ ꯂꯩꯈꯤꯕ ꯄ꯭ꯔꯁꯤꯗꯦꯟꯠ ꯔꯨꯜꯁꯗꯤ ꯃꯤꯌꯥꯝꯅ ꯄꯥꯝꯅꯈꯤ꯫ ꯑꯗꯨꯒ ꯗꯥꯛꯇꯔ ꯂꯨꯍꯥꯡꯅ ꯐꯣꯡꯗꯣꯛꯈꯤꯕꯗ ꯑꯊꯨꯕ ꯃꯇꯝꯗ ꯄꯣꯄꯨꯂꯔ ꯃꯤꯅꯤꯁꯇ꯭ꯔꯤ ꯑꯃ ꯂꯩꯍꯟꯕ ꯆꯨꯝꯒꯅꯤ꯫ ꯑꯗꯨꯒ ꯈꯥꯏꯗꯦꯝ ꯃꯅꯤꯅ ꯐꯣꯡꯗꯣꯛꯈꯤꯕꯗ ꯄꯣꯄꯨꯂꯔ ꯃꯤꯅꯤꯁꯇ꯭ꯔꯤ ꯂꯩꯕꯗꯤ ꯐꯩ, ꯁꯟ ꯑꯁꯤꯕꯗꯤ ꯑꯣꯏꯍꯟꯅꯤꯡꯗꯦ ꯍꯥꯏꯕꯅꯆꯤꯡꯕ ꯇꯣꯉꯥꯟ ꯇꯣꯉꯥꯟꯕ ꯑꯩꯈꯣꯏꯒꯤ ꯄ꯭ꯔꯁꯤꯗꯦꯟꯠ ꯔꯨꯜꯁꯤꯒꯤ ꯃꯇꯥꯡꯗ ꯐꯣꯡꯗꯣꯛꯄ ꯄꯥꯎꯁꯤꯡ ꯑꯁꯤ ꯐꯣꯡꯗꯣꯛꯅꯔꯤ꯫ ꯑꯗꯨꯒ ꯑꯩꯈꯣꯏꯒꯤ ꯄꯣꯛꯅꯐꯝꯗ ꯄꯣꯁꯇꯤꯡ ꯑꯣꯔꯗꯔ ꯊꯣꯛꯄ ꯅꯣꯡꯉꯥꯟꯕꯒ ꯋꯥ ꯅꯣꯝꯕ ꯇꯣꯛꯂꯁꯤ, ꯑꯗꯨꯒ ꯃꯩꯇꯩꯁꯤꯡ ꯊꯥꯡꯖꯤꯡ ꯆꯤꯡ ꯀꯥꯔꯛꯄ ꯌꯥꯔꯣꯏ ꯍꯥꯏꯕ ꯀꯨꯀꯤ CSOꯁꯤꯡꯅ ꯐꯣꯡꯗꯣꯛꯄ ꯄꯥꯎꯁꯤꯡ, ꯑꯗꯨꯒ ꯂꯩꯉꯥꯛꯀ ꯁꯥꯟꯇꯤ ꯄꯨꯔꯛꯅꯕ ꯈꯨꯗꯛꯀꯤ ꯊꯧꯔꯥꯡꯗ ꯀꯨꯀꯤ ꯃꯤꯌꯥꯝꯒꯤ ꯇꯨꯡꯂꯝꯆꯠꯀꯤ ꯄꯨꯟꯁꯤꯒ ꯃꯟꯇꯤꯛꯅꯔꯣꯏꯗꯕꯅꯤ ꯍꯥꯏꯕ ꯀꯨꯀꯤ-ꯖꯣ ꯀꯥꯎꯟꯁꯤꯜꯅ ꯐꯣꯡꯗꯣꯛꯄ ꯄꯥꯎ, ꯑꯗꯨꯒ ꯃꯁꯥꯒꯤ ꯂꯥꯏꯅꯤꯡ ꯂꯥꯏꯁꯣꯜ ꯀꯜꯆꯔ ꯉꯥꯛꯇꯨꯅ ꯃꯔꯣꯝꯗꯝ ꯂꯦꯞꯆꯕ ꯉꯝꯗ꯭ꯔꯕ ꯐꯨꯔꯨꯞꯇꯨꯗꯤ ꯍꯤꯡꯅ ꯍꯤꯡꯅ ꯁꯤꯔꯤꯕꯅꯤ ꯍꯥꯏꯕ ꯑꯔꯨꯟ ꯀꯨꯃꯥꯔꯅ ꯐꯣꯡꯗꯣꯛꯈꯤꯕ ꯋꯥꯐꯝꯁꯤꯡ, ꯂꯣꯏꯅꯅ ꯑꯩꯈꯣꯏꯒꯤ ꯁꯅꯥ ꯂꯩꯕꯥꯛꯇ ꯐꯣꯡꯗꯣꯛꯂꯤꯕꯁꯤ ꯅꯨꯃꯤꯠ ꯅꯤꯅꯤꯒꯤ ꯈꯣꯡꯆꯠꯇ ꯂꯥꯛꯂꯝꯕ MoS defence Imphal ꯊꯥꯗꯣꯛꯈ꯭ꯔꯦ꯫ FMR ꯂꯧꯊꯣꯛꯄ, ꯕꯣꯔꯗꯔ ꯐꯦꯟꯁꯤꯡ ꯈꯥꯕꯒꯤ ꯃꯥꯌꯣꯛꯇ ꯃꯦꯃꯣꯔꯦꯟꯗꯝ ꯄꯤꯁꯤꯟꯈ꯭ꯔꯦ꯫ ꯋꯥꯔꯣꯏꯁꯤꯟ ꯂꯥꯛꯇ꯭ꯔꯤꯉꯩꯗ ꯃꯩꯇꯩ ꯑꯃꯠꯇ ꯕꯐꯔ ꯖꯣꯟ ꯂꯥꯟꯁꯤꯜꯂꯛꯄ ꯌꯥꯔꯣꯏ ꯍꯥꯏꯕ ꯀꯨꯀꯤꯁꯤꯡꯅ ꯀꯤꯍꯜꯂꯛꯈ꯭ꯔꯦ꯫ ꯍꯥꯏꯔꯤꯕ ꯇꯣꯉꯥꯟ ꯇꯣꯉꯥꯟꯕ ꯉꯁꯤꯒꯤ ꯃꯅꯤꯄꯨꯔꯗ ꯐꯣꯡꯅꯔꯤꯕ ꯄꯥꯎꯆꯦꯁꯤꯡ ꯑꯁꯤꯗ ꯃꯔꯨꯑꯣꯏꯕ ꯄꯥꯎꯁꯤꯡ ꯑꯣꯏꯅ ꯌꯥꯎꯔꯦ ꯍꯥꯏꯕ ꯇꯥꯔꯦ꯫ ꯑꯣꯖꯥ, ꯑꯍꯥꯟꯕꯒꯤ ꯂꯥꯛꯆꯅꯤꯡꯉꯤꯁꯤ ꯉꯁꯥꯏꯒꯤ ꯑꯩꯈꯣꯏꯒꯤ ꯋꯥꯔꯣꯏꯁꯤꯟ ꯂꯥꯛꯇ꯭ꯔꯤꯉꯩꯗ ꯃꯩꯇꯩꯁꯤꯡ ꯑꯃꯠꯇ ꯕꯐꯔ ꯖꯣꯟ ꯂꯥꯟꯁꯤꯜꯂꯛꯄ ꯌꯥꯔꯣꯏ ꯍꯥꯏꯅ ꯑꯩꯈꯣꯏꯒꯤ ꯀꯨꯀꯤꯒꯤ CSOꯁꯤꯡꯅ ꯀꯤꯍꯜꯂꯛꯄ ꯋꯥꯐꯝ, ꯑꯩꯈꯣꯏ PR ꯃꯅꯨꯡꯗ ꯑꯩꯈꯣꯏꯒꯤ ꯁꯥꯟꯇꯤꯒꯤ ꯋꯥꯔꯤ ꯁꯥꯟꯅꯔꯒ ꯍꯧꯖꯤꯛꯁꯤ ꯋꯥꯔꯣꯏꯁꯤꯟ ꯑꯃ ꯄꯨꯔꯛꯅꯅꯕ ꯑꯩꯈꯣꯏꯒꯤ ꯁꯦꯟꯇ꯭ꯔꯦꯜ ꯂꯩꯉꯥꯛꯇꯒꯤ ꯀꯟꯅ ꯍꯣꯠꯅꯔꯤꯉꯩ ꯆꯩꯔꯛꯁꯤꯗ ꯁꯤꯒꯨꯝꯕ ꯋꯥꯐꯝ ꯑꯃ ꯐꯣꯡꯗꯣꯔꯛꯄꯁꯤꯒꯤ ꯃꯇꯥꯡꯗꯗꯤ ꯀꯃꯥꯏꯅ ꯊꯝꯕ ꯌꯥꯏ, ꯑꯣꯖꯥ? ꯑꯩꯒꯤ ꯃꯣꯠꯇꯗꯤ ꯍꯧꯖꯤꯛꯁꯦ ꯌꯥꯝꯅ ꯊꯕꯛꯁꯦ, ꯐꯤꯂꯝꯁꯦ, ꯐꯤꯂꯝ ꯑꯩꯈꯣꯏꯅ ꯌꯦꯡꯉꯤꯕ ꯐꯤꯂꯝ ꯍꯥꯏꯇꯥꯔꯦꯀꯣ꯫ ꯍꯣꯏ, ꯑꯣꯖꯥ꯫ ꯐꯤꯂꯝꯁꯦ ꯌꯥꯝꯅ ꯑꯩꯈꯣꯏꯒꯤ ꯐꯥꯁ ꯐꯣꯔꯋꯥꯔꯗ ꯇꯧꯕ ꯍꯥꯏꯇꯥꯔꯦ, ꯑꯩꯈꯣꯏ ꯆꯥꯛꯁꯟꯕ ꯍꯥꯏꯇꯥꯔꯦ꯫ ꯉꯔꯥꯡ ꯅꯍꯥꯟꯗ ꯉꯥꯏꯔꯤ ꯑꯩꯈꯣꯏꯒꯤ ꯆꯍꯤ 2 ꯑꯩꯈꯣꯏꯒꯤ ꯁꯨꯃꯥꯏꯅ ꯇꯧꯗꯅ ꯏꯔꯥꯡ, ꯀꯥꯡꯂꯨꯞꯀꯤ ꯏꯔꯥꯡ ꯊꯣꯛꯑꯦ꯫ ꯃꯤ 250ꯔ ꯀꯌꯥꯅꯣꯝ ꯂꯩꯈꯤꯗ꯭ꯔꯦ꯫ ꯍꯣꯏ, ꯑꯣꯖꯥ꯫ ꯈꯔꯁꯨ ꯃꯥꯡꯈ꯭ꯔꯦ꯫ ꯌꯨꯝ ꯀꯌꯥ ꯑꯃ ꯃꯩ ꯆꯥꯛꯈ꯭ꯔꯦ꯫ ꯃꯩꯇꯩꯒꯤ ꯁꯥꯏꯠꯇꯁꯨ ꯆꯥꯛꯑꯦ, ꯀꯨꯀꯤ ꯁꯥꯏꯠꯇꯁꯨ ꯆꯥꯛꯑꯦꯀꯣ꯫ ꯍꯣꯏ, ꯑꯣꯖꯥ꯫ ꯑꯗꯨꯒꯤ ꯃꯇꯨꯡꯗ ꯑꯩꯈꯣꯏꯒꯤ ꯇꯣꯉꯥꯟ ꯇꯣꯉꯥꯟꯅ ꯍꯧꯖꯤꯛꯀꯤ ꯃꯥꯁꯨ ꯀꯨꯀꯤꯁꯤꯡꯒꯤ ꯀꯝꯃꯨꯅꯤꯇꯤꯒꯤꯁꯨ ꯑꯩꯈꯣꯏꯒꯤ ꯆꯨꯔꯆꯥꯟꯄꯨꯔ, ꯀꯥꯡꯄꯣꯛꯄꯤ ꯂꯩꯅ ꯃꯥꯒꯤ ꯁ꯭ꯇꯔꯣꯡ ꯍꯣꯜ ꯍꯥꯏꯖꯕ ꯇꯥꯔꯦ, ꯀꯨꯀꯤ ꯂꯩꯕ ꯖꯒꯥꯁꯤꯡꯁꯤꯗ ꯆꯪꯕ ꯌꯥꯗꯦ ꯍꯥꯏꯅ ꯊꯤꯡꯉꯦ, ꯂꯥꯟ ꯇꯧꯅꯔꯦ, ꯃꯤ ꯁꯤꯅꯔꯦ, ꯀꯥꯞꯅꯔꯦ, ꯐꯥꯅꯔꯦ, ꯄꯨꯅꯔꯦ꯫ ꯑꯗꯨꯒ ꯏꯈꯪ ꯈꯪꯍꯧꯗꯅ ꯑꯃꯨꯛ ꯉꯔꯥꯡ ꯅꯍꯥꯟꯗ ꯑꯃꯨꯀꯣꯒ ꯐꯣꯛꯁꯀ ꯄꯨꯟꯅ ꯆꯠꯂꯀꯥꯟꯗ ꯗꯦꯜꯂꯤꯗ ꯀꯨꯀꯤꯒ ꯃꯩꯇꯩꯒ ꯋꯥꯔꯤ ꯁꯥꯟꯅꯒꯅꯤ ꯍꯥꯏꯕ ꯄꯣꯠꯁꯦ ꯑꯩꯈꯣꯏ ꯑꯍꯥꯟꯕ ꯇꯥꯕꯗ ꯑꯩ ꯏꯁꯥꯒꯤ ꯑꯣꯏꯅ ꯈꯤꯇꯪ ꯌꯥꯝꯅ ꯉꯛꯄ ꯍꯥꯏꯇꯥꯔꯦ꯫ ꯌꯥꯝꯅ ꯊꯨꯏꯗꯅ ꯃꯁꯤꯒꯤ ꯊꯕꯛꯁꯦ꯫ ꯑꯗꯨꯅ ꯀꯅꯥ ꯀꯅꯥ ꯆꯠꯇꯣꯏꯅꯣ ꯍꯥꯏꯕ ꯈꯪꯕ ꯅꯠꯇꯦ꯫ ꯅꯣꯡꯃ ꯋꯥꯠꯂꯤꯉꯩꯗ ꯈꯪꯉꯦ꯫ ꯃꯌꯥꯝ ꯆꯠꯂꯨꯔꯦ, ꯄꯥꯎ ꯇꯝꯃꯦ, ꯑꯗꯨ ꯇꯧꯔꯦ, ꯑꯗꯥ ꯇꯧꯔꯦ ꯈꯣꯠꯂꯦ꯫ ꯐꯔꯦ, ꯑꯗꯨ ꯂꯥꯛꯏꯕ ꯑꯩꯈꯣꯏꯒꯤ ꯏꯔꯥꯡ ꯍꯥꯏꯗꯨꯅꯤ, ꯑꯩꯈꯣꯏꯒꯤ ꯁꯤꯒꯤ ꯂꯩꯔꯤꯕ ꯀꯝꯃꯨꯅꯦꯜ ꯏꯁꯨꯁꯤꯡꯁꯤꯗ ꯑꯩꯈꯣꯏꯒꯤ ꯏꯀꯨꯏ ꯀꯨꯏꯗ꯭ꯔꯤꯉꯩꯁꯤꯗ ꯉꯔꯥꯡ ꯅꯍꯥꯟꯗ ꯋꯥꯔꯤ ꯁꯥꯟꯅꯕ ꯍꯧꯔꯛꯄꯁꯦ, ꯃꯁꯤꯅꯤ ꯈ꯭ꯋꯥꯏꯗꯒꯤ ꯀꯩꯅꯣ ꯑꯣꯏꯕ ꯍꯥꯏꯇꯥꯔꯦ꯫ ꯌꯥꯝꯅ ꯑꯉꯛꯄꯁꯨ ꯑꯣꯏ꯫ ꯑꯗꯨꯒ ꯃꯌꯥꯝꯅꯁꯨ ꯈꯔꯁꯨ ꯑꯗꯨꯝ ꯍꯥꯏ, ꯄꯣꯖꯤꯇꯤꯚ ꯁ꯭ꯇꯦꯞꯅꯤ, ꯈꯔ ꯑꯃꯅ ꯌꯥꯅꯤꯡꯗꯕ ꯌꯥꯎꯏ꯫ ꯑꯗꯨꯗꯤ ꯃꯥꯏ ꯃꯥꯒꯤ ꯑꯄꯥꯝꯕꯅꯤ꯫ ꯍꯣꯏ ꯁꯥꯔ꯫ ꯑꯗꯨꯕꯨ ꯂꯥꯛꯅꯤꯡꯉꯤꯕ ꯄꯣꯠꯇꯤ ꯑꯩꯈꯣꯏꯒꯤ ꯃꯤꯁꯤ ꯃꯤꯅꯥ ꯍꯥꯏꯁꯤ ꯊꯣꯛꯍꯟꯅꯤꯡꯕ ꯀꯅꯥ ꯌꯥꯎꯒꯦ? ꯃꯥꯅꯤ꯫ ꯑꯩꯈꯣꯏ ꯂꯩꯔꯤꯕ ꯍꯧꯖꯤꯛꯀꯤ ꯅꯍꯥꯟ ꯖꯤꯔꯤꯕꯥꯝꯗ ꯂꯩꯈꯤꯗ꯭ꯔꯤꯕ ꯑꯉꯥꯡ ꯅꯨꯄꯤ ꯌꯥꯎꯅ ꯂꯩꯈꯤꯗ꯭ꯔꯤꯕ ꯑꯉꯥꯡꯁꯤꯡ ꯃꯥꯡꯈ꯭ꯔꯤꯕ, ꯉꯔꯥꯡ ꯅꯍꯥꯟꯗ ꯃꯥꯡꯈ꯭ꯔꯤꯕ ꯑꯉꯥꯡꯁꯤꯡ ꯃꯌꯥꯝ, ꯑꯗꯒꯤ ꯊꯤꯕ ꯈꯪꯗꯅ ꯂꯩꯈ꯭ꯔꯤꯕ ꯃꯌꯥꯝ, ꯃꯁꯤꯒꯤ ꯃꯩꯆꯥꯛꯁꯤ ꯂꯣꯏꯅꯃꯛ ꯂꯩꯅꯔꯝꯗꯣꯏ ꯉꯥꯛꯇꯅꯤ꯫ ꯃꯥꯅꯤ꯫ ꯅꯥꯀꯜ ꯑꯅꯤꯃꯛꯇꯁꯨ ꯂꯣꯏꯅꯃꯛ ꯈꯨꯠꯁꯥꯎꯅꯕ ꯂꯣꯏ ꯊꯣꯛꯏ ꯉꯥꯛꯇꯅꯤ, ꯌꯥꯝ ꯁꯦꯡꯅ ꯍꯥꯏꯔꯀꯥꯟꯗꯗꯤ꯫ ꯑꯗꯣ ꯑꯣꯟꯂꯤ ꯑꯩꯈꯣꯏꯒ ꯃꯩꯇꯩꯒ ꯀꯨꯀꯤ ꯈꯛꯇꯪꯒꯤꯗ ꯑꯋꯥꯕ ꯑꯣꯏꯕ꯭ꯔꯥ ꯍꯥꯏꯇꯥꯔꯒꯗꯤ, ꯂꯩꯔꯤꯕ ꯀꯝꯃꯨꯅꯤꯇꯤ ꯑꯅꯤꯅ ꯑꯩꯈꯣꯏꯒꯤ ꯌꯩꯈꯥꯏ ꯊꯤꯟꯒꯥꯏꯅꯔꯀꯥꯟꯗꯗꯤ ꯑꯇꯣꯞꯄ ꯀꯝꯃꯨꯅꯤꯇꯤꯁꯤꯡꯗꯁꯨ ꯃꯥꯏ ꯃꯁꯥꯒꯤ ꯀꯩꯅꯣ ꯍꯥꯏꯇꯥꯔꯦꯅꯦꯀꯣ, ꯔꯤꯐ꯭ꯂꯦꯛꯁꯟ ꯂꯥꯛꯄ ꯇꯥꯕꯅꯤ꯫ ꯑꯗꯨꯅ ꯃꯅꯤꯄꯨꯔꯗ ꯍꯧꯖꯤꯛ ꯇꯪꯗꯨ ꯂꯩꯇꯥꯅ ꯅꯨꯡꯉꯥꯏꯅ ꯂꯩꯕ, ꯑꯗꯒꯤ ꯃꯥꯒꯤ ꯐꯪꯐꯝ ꯊꯣꯛꯄ ꯈꯨꯗꯣꯡꯆꯥꯕ ꯃꯌꯥꯝ, ꯐꯟꯗꯥꯃꯦꯟꯇꯦꯜ ꯔꯥꯏꯠꯁꯇ ꯄꯤꯔꯤꯕ, ꯏꯟꯗꯤꯌꯥꯒꯤ ꯀꯣꯟꯁꯇꯤꯇ꯭ꯌꯨꯁꯟꯗ ꯄꯤꯔꯤꯕ ꯈꯨꯗꯣꯡꯆꯥꯕ ꯃꯌꯥꯝ ꯀꯌꯥꯝ ꯐꯪꯉꯤꯒꯦ? ꯅꯍꯥꯟ ꯑꯃꯤꯠ ꯁꯥꯍꯅ ꯍꯥꯏꯔꯤꯕ ꯃꯌꯥꯝ ꯍꯥꯏꯋꯦꯁꯤꯡ ꯆꯠꯂꯅꯤ ꯀꯥꯏꯅ ꯍꯥꯏꯔꯤꯕꯁꯤꯡꯁꯦ ꯆꯠꯈꯤꯕ꯭ꯔꯥ? ꯑꯗꯨꯅ ꯍꯧꯖꯤꯛ ꯂꯩꯔꯤꯕ ꯐꯤꯕꯝꯁꯤ ꯇꯁꯦꯡꯅ ꯍꯥꯏ ꯀꯥꯟꯗ ꯑꯩꯈꯣꯏ ꯁꯤꯅꯦꯃꯥ ꯌꯦꯡꯕ ꯀꯥꯟꯁꯤꯗ ꯃꯊꯣꯡ ꯃꯔꯝ ꯈꯪꯗꯕ ꯁꯤꯅꯦꯃꯥ ꯑꯃꯒꯤ ꯐꯤꯕꯝꯗ ꯂꯥꯛꯑꯦ꯫ ꯉꯥꯏꯍꯥꯛ ꯂꯩꯔꯒ ꯑꯃꯨꯛ ꯁꯠ ꯆꯠꯁꯟꯕꯗꯤ, ꯉꯥꯏꯍꯥꯛ ꯂꯩꯔꯒ ꯑꯃꯨꯛ ꯄꯣꯁꯇ ꯑꯃꯨꯛ ꯅꯝ, ꯉꯥꯏꯍꯥꯛ ꯂꯩꯔꯒ ꯑꯃꯨꯛ ꯔꯤꯋꯥꯏꯟ ꯇꯧ ꯌꯥꯕꯒꯤ ꯐꯤꯕꯝ ꯑꯃꯨꯛ ꯂꯥꯛꯄ꯫ ꯑꯗꯨꯅ ꯃꯁꯤꯗ ꯁꯥꯟꯅꯔꯤꯕ ꯑꯩꯈꯣꯏ ꯀꯩꯅꯣ ꯃꯌꯥꯝ, ꯐꯦꯛꯇꯔꯁ ꯍꯥꯏꯇꯥꯔꯦꯀꯣ, ꯐꯦꯛꯇꯔꯁꯦ ꯀꯔꯝ ꯀꯔꯝꯕ ꯐꯦꯛꯇꯔꯁꯅꯣ ꯍꯥꯏ ꯀꯥꯟꯗ ꯁ꯭ꯇꯦꯠꯀꯤ ꯈꯨꯠꯇꯤ ꯀꯌꯥꯝ ꯀꯟꯅꯗꯤ ꯂꯩꯗꯧ ꯃꯥꯟꯗꯦ꯫ ꯑꯗꯨꯕꯨ ꯍꯧꯖꯤꯛꯇꯤ ꯒꯚꯔꯅꯔꯅ ꯄꯥꯜꯂꯤꯕ ꯄ꯭ꯔꯦꯁꯤꯗꯦꯟ ꯔꯨꯜ ꯍꯥꯏꯅ ꯂꯥꯛꯑꯕꯅꯦ, ꯁꯦꯟꯇꯔꯅ ꯄꯥꯜꯂꯤꯅꯦ ꯑꯩꯈꯣꯏ ꯍꯧꯖꯤꯛꯁꯦ꯫ ꯍꯣꯏ, ꯁꯥꯔ꯫ ꯃꯈꯣꯏꯒꯤ ꯃꯈꯥꯁꯤꯗ ꯌꯦꯀꯥꯗ ꯊꯕꯛ ꯇꯧꯕ ꯉꯥꯛꯇꯅꯤ꯫ ꯂꯩꯇ꯭ꯔꯦ꯫ ꯑꯩꯈꯣꯏ ꯍꯧꯖꯤꯛ ꯃꯌꯥꯝꯅ ꯄꯣꯄꯨꯂꯔ ꯒꯚꯔꯟꯃꯦꯟ ꯑꯃ ꯂꯩꯇ꯭ꯔꯦ ꯍꯧꯖꯤꯛ ꯀꯣ, ꯌꯥꯝ ꯁꯦꯡꯅ ꯍꯥꯏꯔꯀꯥꯟꯗꯗꯤ꯫ ꯆꯤꯐ ꯃꯤꯅꯤꯁꯇꯔ ꯂꯩꯇ꯭ꯔꯦ꯫ ꯃꯌꯥꯝ ꯄꯨꯂꯞꯁꯦ ꯑꯩꯈꯣꯏꯒꯤ ꯔꯦꯐ꯭ꯔꯤꯖꯔꯦꯇꯔ ꯑꯃꯗ ꯍꯥꯞꯄ ꯊꯝꯈ꯭ꯔꯕꯅꯦ꯫ ꯅꯣꯏ ꯃꯇꯝ ꯈꯔꯒꯤ ꯆꯪꯈ꯭ꯔꯣ꯫ ꯑꯗꯨꯅ ꯀꯔꯝ ꯀꯥꯟꯗ ꯀꯃꯥꯏꯅ ꯊꯣꯛꯂꯛꯇꯣꯏꯅꯣꯗꯨ ꯈꯪꯗ꯭ꯔꯦ ꯍꯧꯖꯤꯛ ꯐꯥꯎꯒꯤ ꯑꯣꯏꯅꯗꯤ꯫ ꯑꯗꯨꯕꯨ ꯉꯁꯥꯏꯒꯤ ꯍꯥꯏꯕꯤꯔꯤꯕ ꯍꯣꯁꯇ ꯍꯪꯕꯤꯔꯤꯕ ꯄꯣꯠꯇꯨꯗ ꯍꯪꯕ ꯇꯥꯔꯒꯗꯤ, we have a long way to go. ꯑꯩꯈꯣꯏꯒꯤ ꯂꯝ ꯆꯠꯇꯧꯔꯤꯕ, ꯑꯩꯈꯣꯏꯒꯤ ꯄꯥꯟꯗꯝ ꯑꯃ ꯐꯪꯒꯗꯧꯔꯤꯕ ꯀꯝꯃ꯭ꯌꯨꯅꯤꯇꯤꯁꯤꯒꯤ ꯏꯟꯇꯔꯦꯁ, ꯑꯗꯨ ꯀꯝꯃ꯭ꯌꯨꯅꯤꯇꯤ ꯑꯃꯈꯛꯇꯪꯒꯤ ꯏꯟꯇꯔꯦꯁꯁꯨ ꯌꯦꯡꯒꯗ꯭ꯔꯥ, ꯅꯠꯇ꯭ꯔꯒ ꯒꯚꯔꯟꯃꯦꯟꯅ ꯀꯝꯃ꯭ꯌꯨꯅꯤꯇꯤ ꯃꯌꯥꯝꯒꯤ ꯏꯟꯇꯔꯦꯁ ꯌꯦꯡꯒꯗ꯭ꯔꯥ ꯍꯥꯏꯕꯁꯤꯗꯤ ꯑꯩꯅ ꯍꯥꯏꯗ꯭ꯔꯁꯨ ꯌꯥꯕ ꯄꯣꯠ ꯑꯃꯅꯤ ꯍꯥꯏꯇꯥꯔꯦꯀꯣ꯫ ꯑꯗꯨꯅ ꯃꯗꯨꯒꯤ ꯒꯚꯔꯟꯃꯦꯟ, ꯍꯧꯖꯤꯛꯀꯤ ꯂꯩꯔꯤꯕ ꯄ꯭ꯔꯦꯁꯤꯗꯦꯟꯠꯀꯤ ꯔꯨꯜ ꯁꯤꯒꯤ ꯃꯅꯨꯡꯁꯤꯗ ꯇꯣꯉꯥꯟ ꯇꯣꯉꯥꯟꯕ ꯑꯩꯈꯣꯏ ꯈꯨꯗꯛ ꯈꯨꯗꯛꯇ ꯑꯩꯈꯣꯏ ꯄꯤꯁ ꯇꯣꯛꯁ ꯀꯩꯅꯣ ꯍꯧꯔꯛꯄ, ꯀꯨꯀꯤꯒ ꯃꯩꯇꯩꯒ ꯋꯥꯔꯤ ꯁꯥꯟꯅꯕ, ꯐꯝꯃꯤꯟꯅꯔ ꯋꯥꯔꯤ ꯁꯥꯟꯅꯕ ꯃꯌꯥꯝꯁꯨ ꯀꯔꯤꯝ ꯍꯥꯏꯅꯔꯛꯇꯦꯀꯣ ꯑꯗꯨꯗ꯫ ꯑꯗꯨꯅ ꯃꯁꯤꯒꯨꯝꯕ ꯃꯇꯝ ꯑꯃꯗꯗꯤ ꯀꯨꯀꯤꯒ ꯋꯥꯔꯤ ꯁꯥꯟꯅꯔꯦ, ꯃꯥꯁꯤ ꯀꯩꯅꯣꯅꯤ, ꯑꯗꯨꯅꯤ ꯑꯗꯥꯅꯤ, ꯅꯣꯏꯒꯤ ꯑꯗꯨ ꯑꯗꯥ ꯍꯥꯏꯅ ꯃꯌꯥꯝ ꯑꯃ ꯂꯪꯅꯔꯝꯕ ꯃꯌꯥꯝꯗꯣ ꯍꯧꯖꯤꯛꯇꯤ ꯐꯨꯜ ꯁ꯭ꯇꯣꯞꯇ ꯂꯩꯈꯤꯕ ꯍꯥꯏꯇꯥꯔꯦ꯫ ꯁꯤꯁꯨ ꯑꯗꯨꯝ ꯑꯩꯈꯣꯏꯅ ꯑꯣꯕꯖꯥꯔꯕ ꯇꯧꯕꯗ ꯌꯥꯝꯅ ꯉꯛꯅꯤꯡꯉꯥꯏ ꯑꯣꯏꯕ ꯑꯃꯁꯨ ꯌꯥꯎꯋꯦ ꯍꯥꯏꯇꯥꯔꯒꯗꯤ, ꯑꯩꯈꯣꯏꯒꯤ ꯂꯩꯔꯤꯕ ꯐꯤꯕꯝꯁꯦ ꯅꯍꯥꯟꯈꯩꯗꯤ ꯑꯗꯨ ꯑꯗꯥ ꯍꯥꯏꯅꯔꯝꯃ ꯀꯥꯟꯁꯤꯗ ꯑꯃꯨꯛ ꯍꯧꯖꯤꯛꯅ ꯑꯃꯨꯛ ꯑꯩꯈꯣꯏꯒꯤ ꯐꯤꯂꯝꯗꯣ ꯖꯠ ꯂꯥꯎꯅ ꯄꯣꯁꯇ ꯅꯝꯈꯤꯕꯒꯤ ꯇꯥꯏꯞ ꯑꯃ꯫ ꯑꯗꯣ ꯉꯥꯏꯍꯥꯛ ꯐꯥꯁ ꯐꯣꯔꯋꯥꯔꯗ ꯇꯧꯔꯀꯥꯟꯁꯤꯗ ꯑꯐꯕ ꯖꯒꯥꯗ ꯅꯨꯡꯉꯥꯏꯕ ꯑꯩꯈꯣꯏꯒꯤ ꯊꯥꯕꯜꯒ ꯊꯣꯛꯄ, ꯏꯁꯩꯒ ꯁꯛꯄ ꯃꯇꯝꯗꯨꯗ ꯃꯐꯝꯗ ꯑꯃꯨꯛ ꯆꯥꯛꯁꯤꯟꯈꯤꯕ ꯑꯃꯨꯛ ꯂꯩꯅꯀꯣ, ꯑꯩꯈꯣꯏꯒꯤ ꯐꯤꯕꯝꯁꯦ ꯑꯋꯥꯕꯗꯒꯤ꯫ ꯑꯗꯨꯅ ꯐꯤꯂꯝꯒꯤ ꯗꯥꯏꯔꯦꯛꯇꯔꯁꯦ ꯇꯁꯦꯡꯅ ꯍꯥꯏꯔꯀꯥꯟꯗꯗꯤ ꯑꯩꯈꯣꯏꯒꯤ ꯁꯦꯟꯇꯔꯒꯤ ꯂꯩꯔꯤꯕ ꯂꯤꯗꯔꯁ ꯑꯃꯗꯤ ꯇꯣꯉꯥꯟ ꯇꯣꯉꯥꯟꯕ ꯃꯣꯏꯒꯤ ꯑꯦꯖꯦꯟꯁꯤꯁ, ꯇꯣꯉꯥꯟ ꯇꯣꯉꯥꯟꯕ ꯏꯟꯇꯦꯂꯤꯖꯦꯟꯁꯀꯤ ꯑꯣꯏꯒꯦꯔꯥ, ꯍꯣꯝꯒꯤ ꯑꯣꯏꯒꯦꯔꯥ, ꯗꯤꯐꯦꯟꯁꯀꯤ ꯑꯣꯏꯒꯦꯔꯥ, ꯁꯤꯒꯨꯝꯕ ꯃꯌꯥꯝꯁꯤꯡꯁꯤꯅ ꯑꯩꯈꯣꯏꯒꯤ ꯀꯔꯤ, ꯃꯅꯤꯄꯨꯔꯒꯤ ꯂꯩꯔꯤꯕ ꯐꯤꯕꯝꯁꯦ ꯌꯥꯝꯅ ꯃꯤꯠꯌꯦꯡ ꯑꯃ ꯌꯦꯡꯀꯥꯟꯁꯤꯗ ꯑꯦꯛꯁꯄꯦꯔꯤꯃꯦꯟꯇꯦꯜ ꯃꯣꯠ ꯑꯃꯗ ꯑꯩꯈꯣꯏꯒꯤ ꯂꯦꯕꯣꯔꯦꯇꯔꯤꯗ ꯂꯩꯕ ꯑꯩꯈꯣꯏꯒꯤ ꯎꯆꯤ ꯍꯥꯏꯇꯥꯔꯦ, ꯁꯤꯒꯨꯝꯕ ꯃꯌꯥꯝꯁꯤꯒꯤ ꯃꯔꯛꯇ ꯑꯩꯈꯣꯏꯒꯤ ꯑꯅꯧꯕ ꯗ꯭ꯔꯒ ꯑꯃ ꯇꯦꯁ ꯇꯧꯕꯒꯤ ꯃꯑꯣꯡꯗ ꯑꯩꯈꯣꯏꯒꯤ ꯃꯅꯤꯄꯨꯔꯗꯁꯨ ꯀꯔꯤ ꯀꯔꯤ ꯀꯃꯥꯏ ꯀꯃꯥꯏ ꯇꯧꯕ ꯌꯥꯕꯒꯦ, ꯃꯁꯤꯗ ꯑꯩꯈꯣꯏꯒꯤ ꯀꯔꯤ ꯀꯔꯤ ꯁꯤꯖꯤꯟꯅꯕ ꯌꯥꯕꯒꯦ, ꯀꯔꯝ ꯀꯔꯝꯕ ꯃꯈꯜꯒꯤ ꯑꯩꯈꯣꯏꯒꯤ ꯃꯤꯌꯥꯝꯒꯤ ꯂꯩꯉꯥꯛꯁꯤꯗ ꯑꯩꯈꯣꯏꯅ ꯑꯩꯈꯣꯏꯒꯤ ꯇꯥꯔꯒꯦꯠ ꯑꯃ ꯍꯥꯏꯇꯥꯔꯦꯀꯣ, ꯇꯥꯔꯒꯦꯠ ꯑꯃ, ꯀꯔꯝꯕ ꯇꯥꯔꯒꯦꯠꯅꯣ ꯍꯥꯏꯕ ꯀꯥꯟꯁꯤꯗ ꯑꯩꯈꯣꯏꯒꯤ ꯇꯥꯏꯝ ꯕꯥꯎꯟ ꯇꯥꯔꯒꯦꯠ ꯑꯃ ꯂꯩꯕ꯭ꯔꯥ? ꯃꯔꯝꯗꯤ 2027ꯗ ꯑꯦꯠꯂꯤꯁ ꯑꯩꯈꯣꯏꯒꯤ ꯏꯂꯦꯛꯁꯟ ꯑꯃꯗꯤ ꯃꯤꯌꯥꯝꯒꯤ ꯑꯣꯏꯕ ꯃꯦꯟꯗꯦꯠ ꯑꯃ ꯄꯤꯗꯣꯔꯤꯕꯅꯤꯅ, ꯃꯁꯤꯒꯤ ꯃꯃꯥꯡꯗ ꯀꯩꯅꯣꯝꯗꯤ ꯇꯧꯍꯧꯗ ꯌꯥꯗꯦ ꯍꯥꯏꯕꯒꯤ ꯄꯣꯠ ꯑꯃꯗꯤ ꯂꯩꯕ꯭ꯔꯥ ꯍꯥꯏꯅ ꯈꯜꯂꯦꯕ꯫ ꯑꯗꯨꯅ ꯑꯩꯈꯣꯏꯒꯤ, ꯑꯩꯒꯤ ꯑꯦꯁꯦꯁꯃꯦꯟꯠꯀꯤ ꯋꯥꯔꯤꯅꯤ, ꯃꯤꯌꯥꯝꯅ ꯍꯥꯏꯅꯕꯒꯤ ꯋꯥꯔꯤꯅꯤ꯫ ꯑꯗꯨ ꯉꯁꯥꯏ ꯑꯍꯥꯟꯕ ꯍꯪꯉꯤꯕ ꯋꯥꯐꯝꯒꯤ ꯃꯇꯨꯡ ꯏꯟꯅꯗꯤ ꯑꯩꯈꯣꯏꯒꯤ ꯄ꯭ꯔꯤꯀꯟꯗꯤꯁꯟꯗꯤ ꯂꯣꯏꯅꯃꯛ ꯂꯩꯔꯦ, ꯂꯩꯅ ꯂꯩꯅ ꯋꯥꯔꯤꯗꯤ ꯁꯥꯟꯅꯔꯦ꯫ ꯃꯗꯨꯒꯤ ꯑꯥꯎꯠꯀꯝ ꯀꯔꯤꯅꯣ ꯑꯩꯈꯣꯏ ꯍꯧꯖꯤꯛ ꯌꯥꯝ ꯇꯦꯟꯖꯤꯕꯜ ꯑꯣꯏꯕꯗꯤ ꯈꯪꯗꯦ꯫ ꯑꯗꯨꯕꯨ ꯉꯁꯥꯏꯒꯤ ꯍꯥꯏꯔꯤꯕ ꯁꯦꯠ ꯑꯣꯐ ꯀꯟꯗꯤꯁꯟꯁ, ꯀꯨꯀꯤꯅ ꯊꯝꯃꯛꯏꯕ, ꯀꯨꯀꯤ ꯀꯝꯃ꯭ꯌꯨꯅꯤꯇꯤꯅ ꯊꯝꯃꯛꯏꯕ ꯁꯦꯠ ꯑꯣꯐ ꯀꯟꯗꯤꯁꯟꯁꯇꯨꯗꯤ ꯑꯗꯨꯝ ꯂꯩꯔꯤ꯫ ꯃꯁꯤꯁꯤꯗ ꯂꯩꯇꯕꯁꯨ ꯌꯥꯔꯣꯏ꯫ ꯀꯔꯤꯒꯤꯅꯣ ꯍꯥꯏꯕ ꯇꯥꯔꯒꯗꯤ ꯃꯣꯏꯒꯤꯁꯨ ꯃꯣꯏꯒꯤ ꯑꯄꯥꯝꯕ ꯈꯔ ꯐꯣꯡꯗꯣꯛꯄꯤꯕ ꯅꯠꯇ꯭ꯔꯣ? ꯑꯁꯤꯗ ꯌꯥꯕ ꯌꯥꯗꯕ ꯍꯥꯏꯗꯨꯅ ꯃꯌꯥꯝ ꯇꯥꯟꯅꯕ ꯇꯥꯏ꯫ ꯑꯗꯨꯒꯤ ꯅꯠꯇ꯭ꯔꯣ ꯐꯝꯃꯤꯟꯅꯔꯀꯥꯟꯁꯤꯗ ꯗꯤꯁꯀꯁ ꯇꯧꯃꯤꯟꯅꯕ, ꯑꯗꯒꯤ ꯗꯤꯕꯦꯠ ꯇꯧꯕ꯫ But finally, if ꯑꯩꯈꯣꯏꯅ ꯀꯔꯤꯒꯨꯝꯕ ꯃꯌꯥꯝꯅ ꯂꯥꯁ ꯗꯦꯠꯇ ꯗꯦꯖ ꯇꯨ ꯀꯝ ꯍꯥꯏꯖꯕ ꯇꯥꯔꯦ, ꯂꯥꯛꯇꯣꯔꯤꯕ ꯅꯨꯃꯤꯠ ꯈꯔꯁꯤꯗ ꯑꯩꯈꯣꯏ if we are able to find a solution or if we are able to hammer out a solution ꯍꯥꯏꯃꯤꯟꯅꯔꯀꯥꯟꯁꯤꯗ ꯃꯁꯤ ꯑꯩꯅ ꯈꯟꯖꯕꯗꯗꯤ ꯒꯚꯔꯟꯃꯦꯟꯠꯀꯤ ꯑꯩꯈꯣꯏꯒꯤ ꯏꯝꯄꯣꯔꯇꯦꯟ 27ꯒꯤ ꯏꯂꯦꯛꯁꯟ ꯃꯃꯥꯡꯁꯤꯗ ꯀꯩꯝ ꯇꯧꯕ ꯌꯥꯔꯣꯏꯗꯕꯅꯤꯅ ꯑꯩꯈꯣꯏꯒꯤ ꯇꯥꯏꯝ ꯕꯥꯎꯟꯗ ꯆꯠꯂꯀꯥꯟꯁꯤꯗ ꯊꯕꯛ ꯇꯧꯕ, ꯃꯤꯌꯥꯝꯗ ꯀꯟꯚꯤꯟꯁ ꯇꯧꯕ ꯑꯃꯗꯤ ꯃꯩꯇꯩꯒ ꯀꯨꯀꯤꯒ ꯐꯝꯃꯤꯟꯅꯔꯦ, ꯋꯥꯔꯤ ꯁꯥꯟꯅꯔꯦ, ꯍꯧꯖꯤꯛ ꯃꯅꯤꯄꯨꯔꯗ ꯑꯗꯨ ꯍꯟꯖꯤꯜꯂꯦ ꯍꯥꯏꯕꯒꯤ ꯋꯥꯐꯝ ꯑꯃ ꯂꯩꯅ ꯄꯣꯂꯤꯇꯤꯀꯦꯜ ꯔꯤꯊꯣꯔꯤꯛꯁ ꯈꯔꯗꯤ ꯂꯥꯎꯗꯕ ꯌꯥꯔꯣꯏꯗꯕ꯭ꯔꯥ ꯍꯥꯏꯅ ꯈꯜꯂꯦ꯫ ꯑꯗꯨꯅ ꯃꯗꯨꯒꯤ ꯃꯑꯣꯡ ꯑꯃꯗꯅꯤ ꯂꯩꯔꯤꯁꯦ꯫ ꯑꯩꯈꯣꯏꯁꯦ ꯑꯦꯛꯁꯄꯦꯔꯤꯃꯦꯟꯇꯦꯜ ꯑꯣꯏꯕ ꯑꯩꯈꯣꯏꯒꯤ ꯁꯣꯁꯥꯏꯇꯤ ꯑꯃ ꯑꯣꯏꯅ ꯂꯧꯋꯦ ꯍꯥꯏꯅ ꯑꯗꯨꯃꯥꯏꯅ ꯊꯝꯖꯒꯦ꯫ ꯀꯨꯀꯤ CSOꯁꯤꯡ ꯑꯩꯈꯣꯏꯒꯤ ꯗꯤꯜꯂꯤꯗ ꯗꯦꯠ 5ꯇ ꯎꯅꯔꯨꯔ ꯃꯇꯨꯡꯗ ꯇꯔꯥꯝꯅ ꯑꯣꯛꯄꯒꯤ ꯄ꯭ꯔꯣꯒ꯭ꯔꯥꯝ ꯑꯃ ꯄꯥꯡꯊꯣꯛꯂ ꯃꯇꯨꯡꯗ ꯃꯈꯣꯏꯅ ꯐꯣꯡꯗꯣꯛꯂꯤꯕ ꯋꯥꯐꯝꯁꯤ, MICAꯅ ꯄꯨꯊꯣꯔꯛꯈꯤꯕ ꯄꯣꯏꯟ 6ꯀꯤ ꯑꯦꯒ꯭ꯔꯤꯃꯦꯟ ꯁꯥꯏꯟ ꯇꯧꯅꯈꯤꯗꯕꯗꯨ ꯑꯩꯈꯣꯏ ꯃꯩꯇꯩꯒꯤ CSOꯁꯤꯡꯒꯤ ꯃꯍꯨꯠ ꯁꯤꯟꯕꯤꯅꯕ ꯃꯤ ꯌꯥꯎꯗꯕꯗꯒꯤ ꯇꯧꯈꯤꯗꯕꯅꯤ꯫ ꯂꯣꯏꯅꯅ ꯂꯩꯉꯥꯛꯀꯤ ꯁꯥꯟꯇꯤ ꯄꯨꯔꯛꯅꯕ ꯈꯨꯗꯛꯀꯤ ꯊꯧꯔꯥꯡꯗ ꯀꯨꯀꯤ ꯃꯤꯌꯥꯝꯒꯤ ꯇꯨꯡꯂꯝꯆꯠꯀꯤ ꯄꯨꯟꯁꯤꯒ ꯃꯟꯇꯤꯛꯅꯔꯣꯏ ꯍꯥꯏꯕ ꯃꯣꯏꯒꯤ ꯑꯣꯏꯕ ꯋꯥꯐꯝ ꯐꯣꯡꯗꯣꯛꯂꯦ ꯍꯥꯏꯕ ꯇꯥꯔꯦ ꯑꯣꯖꯥ꯫ ꯍꯥꯏꯔꯤꯕ ꯋꯥꯐꯝꯁꯤꯗ, ꯑꯗꯨꯒ ꯔꯤꯐ꯭ꯌꯨꯖꯤꯁꯤꯡꯅ ꯃꯤꯖꯣꯔꯥꯝ ꯃꯤꯌꯥꯝꯗꯗꯤ ꯆꯥꯎꯅ ꯀꯣꯛ ꯆꯤꯛꯄ ꯑꯣꯏꯍꯜꯂꯛꯀꯗꯧꯔꯦ ꯍꯥꯏꯕ ꯋꯥꯐꯝꯁꯤ ꯑꯅꯤ ꯐꯣꯡꯂꯦ ꯍꯥꯏꯕ ꯇꯥꯔꯦ ꯑꯣꯖꯥ꯫ ꯍꯥꯏꯔꯤꯕ ꯄꯥꯎꯁꯤꯗꯗꯤ ꯀꯃꯥꯏꯅ ꯌꯦꯡꯕꯤ? ꯀꯔꯝꯕ ꯁꯥꯏꯠꯇꯩꯅꯣ ꯐꯣꯡꯉꯛꯏꯁꯦ? ꯀꯨꯀꯤ ꯁꯥꯏꯠꯇꯩꯔꯣ ꯀꯩꯅꯣ? ꯀꯔꯣꯝꯗꯩꯅꯣ? ꯀꯨꯀꯤ ꯁꯥꯏꯠꯀꯤꯅꯦ ꯑꯣꯖꯥ ꯐꯣꯡꯗꯣꯛꯂꯤꯕ꯫ ꯉꯁꯥꯏꯒꯤ ꯃꯣꯏ ꯋꯥꯔꯤ ꯁꯥꯟꯅꯕ ꯆꯠꯂꯨꯔꯕ ꯇꯤꯝꯁꯤ ꯑꯣꯛꯄꯒꯤ ꯍꯥꯏꯇꯥꯔꯦ ꯊꯧꯔꯝ ꯑꯃꯗ ꯑꯩꯈꯣꯏꯒꯤ ꯀꯨꯀꯤꯒꯤ CSOꯁꯤꯡꯅ ꯐꯣꯡꯗꯣꯛꯄ ꯋꯥꯐꯝꯅꯤ꯫ ꯑꯩꯈꯣꯏꯒꯤ ꯁꯥꯏꯟ ꯇꯧꯅꯗ꯭ꯔꯤꯕꯁꯤ ꯑꯩꯈꯣꯏꯒꯤ ꯃꯩꯇꯩ CSOꯁꯤꯡꯒꯤ ꯃꯍꯨꯠ ꯁꯤꯟꯕꯤꯅꯕ ꯃꯤ ꯌꯥꯎꯗꯕꯗꯒꯤ ꯁꯥꯏꯟ ꯇꯧꯅꯗꯕꯅꯤ ꯍꯥꯏꯕ ꯋꯥꯐꯝꯅꯤ ꯐꯣꯡꯗꯣꯛꯂꯤꯕꯁꯤ ꯑꯣꯖꯥ꯫ ꯑꯗꯨꯒ ꯂꯩꯉꯥꯛꯀꯤ ꯁꯥꯟꯇꯤ ꯄꯨꯔꯛꯅꯕ ꯈꯨꯗꯛꯀꯤ ꯊꯧꯔꯥꯡꯗ ꯀꯨꯀꯤ ꯃꯤꯌꯥꯝꯒꯤ ꯇꯨꯡꯂꯝꯆꯠꯀꯤ ꯄꯨꯟꯁꯤꯒ ꯃꯟꯇꯤꯛꯅꯔꯣꯏ ꯍꯥꯏꯕ ꯑꯩꯈꯣꯏꯒꯤ ꯀꯨꯀꯤ ꯖꯣ ꯀꯥꯎꯟꯁꯤꯜꯅ ꯐꯣꯡꯗꯣꯛꯄ ꯋꯥꯐꯝ ꯑꯅꯤꯁꯤꯅꯤ ꯑꯩꯈꯣꯏꯒꯤ ꯅꯍꯥꯔꯣꯜ ꯊꯧꯗꯥꯡ ꯑꯃꯗꯤ ꯏꯛꯆꯦꯜ ꯑꯦꯛꯁꯄ꯭ꯔꯦꯁꯇ ꯌꯥꯝ ꯐꯖꯅ ꯐꯣꯡꯗꯣꯛꯂꯤ ꯍꯥꯏꯕ ꯇꯥꯔꯦ ꯑꯣꯖꯥ꯫ ꯍꯥꯏꯔꯤꯕ ꯄꯥꯎꯁꯤꯗ ꯀꯃꯥꯏꯅ ꯌꯦꯡꯕ ꯌꯥꯏ? ꯍꯧꯖꯤꯛ ꯑꯩꯅ ꯍꯥꯏꯖꯕꯗꯨꯅꯦ, ꯑꯩꯈꯣꯏꯒꯤ ꯀꯨꯀꯤꯒꯤ ꯁꯥꯏꯠꯇꯒꯤꯁꯨ ꯋꯥꯐꯝ ꯃꯌꯥꯝ ꯊꯝꯃꯛꯀꯅꯤ, ꯑꯩꯈꯣꯏꯒꯤꯁꯨ ꯋꯥꯐꯝ ꯃꯌꯥꯝ ꯊꯝꯃꯛꯀꯅꯤ꯫ ꯇꯣꯛꯁ ꯍꯥꯏꯕꯁꯤ ꯇꯁꯦꯡꯅ ꯍꯥꯏꯀꯥꯟꯗꯗꯤ ꯋꯥꯔꯤ ꯁꯥꯟꯅꯕ ꯍꯧ ꯇꯥꯔꯒꯗꯤ ꯑꯩꯈꯣꯏꯅ ꯃꯥꯏꯀꯩ ꯑꯃꯒꯤꯁꯨ ꯇꯥꯔꯛꯀꯅꯤ, ꯃꯥꯏꯀꯩ ꯑꯃꯒꯤꯁꯨ ꯇꯥꯗꯕ ꯌꯥꯔꯣꯏ꯫ ꯑꯗꯨꯗ ꯃꯔꯛꯁꯤꯗ ꯂꯩꯔꯤꯕ ꯑꯥꯔꯕꯤꯇ꯭ꯔꯦꯇꯔ ꯍꯥꯏꯇꯥꯔꯦꯀꯣ, ꯃꯦꯗꯤꯌꯦꯇꯔ ꯍꯥꯏꯒꯦꯔꯥ, ꯅꯠꯇ꯭ꯔꯒ ꯑꯅꯤꯁꯤꯕꯨ ꯑꯩꯈꯣꯏꯒꯤ ꯃꯤꯇꯤꯡ ꯑꯃꯗ ꯐꯝꯍꯟꯕ ꯉꯝꯃꯤꯁꯦ ꯀꯅꯥꯅꯣ? ꯃꯤꯅꯤꯁꯇ꯭ꯔꯤ ꯑꯣꯐ ꯍꯣꯝ ꯑꯦꯐꯤꯌꯔꯁ ꯅꯠꯇ꯭ꯔꯣ? MHAꯅꯦ꯫ ꯑꯗꯨꯅ MHAꯒꯤ ꯃꯥꯒꯤ ꯂꯩꯔꯤꯕ ꯀꯩꯅꯣꯁꯤꯡꯁꯤꯒꯤ ꯃꯈꯥ, ꯍꯥꯏꯕꯗꯤ ꯃꯔꯥ ꯍꯥꯏꯖꯕ ꯇꯥꯔꯦꯀꯣ, ꯃꯥꯒꯤ ꯇꯦꯟꯇꯦꯀꯜꯁ ꯑꯃꯗꯤ ꯃꯥꯒꯤ ꯔꯨꯠꯁ ꯃꯌꯥꯝ ꯑꯃ ꯂꯩꯕꯁꯤꯡꯁꯤꯅ ꯑꯩꯈꯣꯏꯒꯤ ꯃꯁꯤꯒꯤ ꯇꯣꯉꯥꯟ ꯇꯣꯉꯥꯟꯕ ꯃꯈꯜꯗ ꯐꯥꯎꯅꯔꯤꯕ ꯉꯥꯛꯇꯅꯦꯕ꯫ ꯃꯅꯤꯄꯨꯔꯗ ꯂꯩꯔꯤꯁꯦ CBI team ꯀꯌꯥ ꯂꯩ ꯅꯠꯇ꯭ꯔꯣ? NIA team ꯂꯩꯇꯕ꯭ꯔꯥ? ED ꯂꯩꯇꯕ꯭ꯔꯥ? RAW ꯂꯩꯇꯕ꯭ꯔꯥ? ꯇꯣꯉꯥꯟ ꯇꯣꯉꯥꯟꯕ ꯗꯤꯄꯥꯔꯠꯃꯦꯟ ꯃꯌꯥꯝ ꯑꯃ, ꯏꯟꯇꯦꯂꯤꯖꯦꯟꯁ ꯗꯤꯄꯥꯔꯠꯃꯦꯟ ꯃꯌꯥꯝ ꯑꯃꯁꯨ ꯋꯥꯔꯛ ꯇꯧꯔꯤꯅꯦ꯫ ꯑꯩꯈꯣꯏꯒꯤ ꯁ꯭ꯇꯦꯠꯀꯤ ꯃꯦꯁꯤꯅꯔꯤꯁꯨ ꯌꯥꯎꯅ ꯍꯥꯏꯇꯥꯔꯦ꯫ ꯕꯠ ꯗꯥꯏꯔꯦꯛꯁꯟꯁꯤ ꯀꯅꯥꯅ ꯇꯧꯒꯦ ꯍꯥꯏꯔꯗꯤ ꯑꯩ ꯉꯁꯥꯏ ꯍꯥꯏꯖꯔꯦꯅ, ꯁꯦꯟꯇꯔꯅ ꯇꯧꯕꯅꯦ꯫ ꯑꯩꯈꯣꯏꯅ ꯈꯪꯉꯦ, PRꯅꯦ ꯆꯂꯥꯏꯔꯤꯁꯦ, ꯆꯤꯐ ꯃꯤꯅꯤꯁꯇꯔ ꯂꯩꯇ꯭ꯔꯦ ꯍꯧꯖꯤꯛ, MLA ꯂꯩꯇ꯭ꯔꯦ ꯍꯥꯏꯕꯅꯤ꯫ ꯑꯗꯨ ꯑꯣꯏꯇꯥꯔꯒꯗꯤ ꯑꯩꯈꯣꯏꯒꯤ ꯍꯧꯖꯤꯛꯀꯤ ꯇꯣꯛꯁ ꯍꯧꯕ ꯀꯥꯟꯁꯤꯗ ꯀꯅꯥꯅ ꯃꯁꯤꯒꯤꯁꯦ ꯑꯩꯈꯣꯏꯒꯤ ꯁ꯭ꯇꯥꯔꯠ ꯇꯧꯕꯤꯒꯦ ꯍꯥꯏ ꯇꯥꯔꯗꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯇꯧꯕ ꯅꯠꯇ꯭ꯔꯣ? ꯃꯔꯝꯗꯤ ꯃꯣꯏꯅ ꯍꯣꯁ ꯇꯧꯕꯅꯦ ꯗꯦꯜꯂꯤꯗ꯫ ꯀꯨꯀꯤꯁꯨ ꯀꯧꯔꯦ, ꯀꯨꯀꯤꯁꯨ ꯂꯥꯛꯑꯦ, ꯃꯩꯇꯩꯁꯨ ꯀꯧꯔꯦ, ꯃꯩꯇꯩ ꯈꯔꯁꯨ ꯆꯠꯂꯦ, ꯑꯣꯔꯒꯅꯥꯏꯖꯦꯁꯟ ꯈꯔꯁꯨ꯫ ꯑꯗꯨꯕꯨ ꯑꯩꯈꯣꯏꯒꯤ ꯃꯔꯨꯑꯣꯏꯕ ꯑꯣꯔꯒꯅꯥꯏꯖꯦꯁꯟꯁ ꯃꯌꯥꯝꯅ ꯆꯥꯎꯅ ꯈꯪꯅꯔꯤꯕ ꯑꯩꯈꯣꯏꯒꯤ ꯀꯣꯀꯣꯃꯤꯒꯨꯝꯕ ꯂꯩꯅꯀꯣ, ꯑꯇꯣꯞꯄꯁꯤꯡ ꯑꯗꯨꯝꯗꯤ ꯌꯥꯎꯗꯕ ꯃꯥꯜꯂꯦ ꯑꯩꯅ ꯈꯟꯕꯗ, ꯌꯥꯎꯗ꯭ꯔꯦꯅ ꯂꯧꯋꯦ, ꯆꯠꯁꯨ ꯆꯠꯈꯤꯗ꯭ꯔꯦ꯫ ꯑꯗꯨ ꯑꯣꯏꯇꯥꯔꯒꯗꯤ ꯀꯔꯤ ꯃꯔꯝꯒꯤꯅꯣ ꯃꯣꯏꯅ ꯍꯥꯏꯔꯛꯏꯁꯦ ꯍꯥꯏꯕꯁꯤꯃꯁꯨ ꯑꯩꯈꯣꯏꯒꯤ ꯃꯅꯤꯄꯨꯔ ꯃꯤꯌꯥꯝꯅ ꯑꯩꯈꯣꯏꯒꯤ ꯂꯩꯔꯤꯕ ꯑꯣꯊꯣꯔꯤꯇꯤꯁ, ꯁꯤꯚꯤꯜ ꯁꯣꯁꯥꯏꯇꯤ ꯂꯩꯔꯤꯕ ꯑꯃꯗꯤ ꯑꯦꯀꯥꯗꯦꯃꯤꯛꯁ, ꯑꯩꯈꯣꯏꯒꯤ ꯏꯟꯇꯦꯂꯦꯛꯆꯨꯋꯦꯜꯁ ꯂꯩꯔꯤꯕꯁꯤꯡꯁꯤꯅ ꯈꯟꯅꯕ ꯑꯃꯁꯨ ꯃꯊꯧ ꯇꯥꯏ꯫ ꯑꯗꯨ ꯑꯣꯏꯇꯥꯔꯒꯗꯤ ꯃꯊꯪꯒꯤ ꯑꯩꯈꯣꯏꯒꯤ ꯋꯥꯔꯤ ꯁꯥꯟꯅꯕꯗ ꯑꯃꯨꯛ ꯂꯥꯛꯇꯥꯔꯒꯗꯤ ꯀꯅꯥ ꯀꯅꯥ ꯌꯥꯎꯗꯣꯔꯤꯒꯦ, ꯀꯔꯤ ꯀꯔꯤ ꯄꯣꯏꯟꯠꯇ ꯋꯥꯔꯤ ꯁꯥꯟꯅ ꯀꯥꯟꯁꯤꯗ ꯇꯧꯗꯣꯔꯤꯒꯦ ꯍꯥꯏꯕꯁꯤ ꯀꯝꯃ꯭ꯌꯨꯅꯤꯇꯤ ꯑꯃꯒꯤ ꯔꯤꯄ꯭ꯔꯖꯦꯟ ꯇꯧꯔꯤꯕ ꯑꯩꯈꯣꯏꯒꯤ ꯑꯣꯔꯒꯅꯥꯏꯖꯦꯁꯟꯗꯨꯅꯁꯨ ꯍꯥꯏꯐꯦꯠꯇꯪ ꯃꯤꯌꯥꯝꯒ ꯇꯥꯟꯅꯕꯗꯤ ꯀꯔꯤ ꯀꯥꯏ, ꯅꯠꯇ꯭ꯔꯣ? ꯑꯩꯈꯣꯏꯒꯤ hopes and aspirations of our community ꯍꯥꯏꯕ ꯇꯥꯔꯒꯗꯤ ꯆꯠꯂꯤꯕ ꯑꯣꯔꯒꯅꯥꯏꯖꯦꯁꯟꯁꯤꯡꯁꯤꯅꯁꯨ ꯃꯗꯨꯒꯤ ꯃꯤꯌꯥꯝꯒꯤ ꯏꯟꯇꯔꯦꯁ ꯍꯥꯟꯅ ꯀꯣꯟꯗꯦ ꯍꯥꯏꯕ ꯅꯠꯇꯦ, ꯑꯗꯨꯕꯨ ꯃꯤꯌꯥꯝꯒꯤ ꯃꯃꯥꯡꯗ ꯄꯨꯊꯣꯛꯑꯀꯥꯟꯁꯤꯗ ꯃꯅꯤꯄꯨꯔꯒꯤ ꯂꯩꯔꯤꯕ ꯍꯧꯖꯤꯛ ꯐꯤꯕꯝꯁꯤꯗ ꯑꯩꯈꯣꯏꯒꯤ ꯃꯩꯇꯩꯒꯤ ꯆꯠꯂꯤꯕ ꯀꯩꯅꯣꯁꯤꯡꯁꯤꯅ, ꯔꯤꯄ꯭ꯔꯖꯦꯟꯇꯦꯇꯤꯞꯁꯤꯡꯁꯤꯅ ꯀꯔꯤ ꯀꯔꯤ ꯀꯃꯥꯏꯅ ꯇꯧꯍꯟꯅꯤꯡꯒꯦ, ꯀꯔꯤ ꯀꯔꯤ ꯇꯧꯕ ꯌꯥꯕꯒꯦ, ꯀꯅꯥ ꯀꯅꯥ ꯌꯥꯎꯍꯟꯅꯤꯡꯒꯦ ꯍꯥꯏꯕꯁꯤꯗꯤ ꯑꯩꯈꯣꯏꯒꯤ ꯂꯩꯔꯤꯕ ꯈꯨꯟꯅꯥꯏ ꯑꯁꯤꯒꯤ ꯑꯩꯈꯣꯏꯒꯤ ꯁ꯭ꯇꯦꯛ ꯍꯣꯜꯗꯔꯁ ꯍꯥꯏꯇꯥꯔꯦ, ꯃꯁꯤꯗ ꯌꯥꯎꯔꯤꯕꯁꯤꯡꯁꯦ ꯂꯣꯏꯅꯃꯛ ꯑꯩꯈꯣꯏ ꯄꯨꯟꯅ ꯇꯥꯁꯟꯃꯤꯟꯅꯔꯀꯥꯟꯁꯤꯗ, ꯈꯟꯅꯔꯀꯥꯟꯁꯤꯗ, ꯑꯩꯈꯣꯏꯒꯤ ꯗꯦꯂꯤꯕꯔꯦꯠ ꯇꯧꯅꯔꯕ ꯃꯇꯨꯡꯁꯤꯗ, ꯌꯦꯁ, ꯁꯨꯃꯥꯏꯅ ꯇꯧ ꯇꯥꯔꯗꯤ ꯑꯩꯈꯣꯏ ꯋꯥꯔꯤ ꯁꯥꯟꯅꯕ ꯌꯥꯏ, ꯁꯨꯃꯥꯏꯅ ꯇꯧ ꯇꯥꯔꯒꯗꯤ ꯄ꯭ꯔꯤ ꯀꯟꯗꯤꯁꯟ ꯌꯥꯎ ꯇꯥꯔꯒꯗꯤ ꯑꯩꯈꯣꯏ ꯅꯨꯡꯉꯥꯏꯇꯦ, ꯁꯦꯄꯔꯦꯠ ꯑꯦꯗꯃꯤꯅꯤꯁꯇ꯭ꯔꯦꯁꯟꯒꯤ ꯋꯥꯐꯝ ꯄꯨꯊꯣꯛ ꯇꯥꯔꯗꯤ ꯑꯩꯈꯣꯏ ꯌꯥꯅꯤꯡꯗꯦ ꯍꯥꯏꯕꯒꯨꯝꯕ ꯃꯌꯥꯝ ꯑꯃ ꯇꯧꯁꯨ ꯇꯧꯔꯤꯀꯣ ꯍꯧꯖꯤꯛ, ꯀꯩꯁꯨ ꯇꯧꯗꯦ ꯍꯥꯏꯕ ꯅꯠꯇꯦ꯫ ꯑꯗꯨꯕꯨ ꯂꯥꯛꯅꯤꯡꯉꯤꯕ ꯋꯥꯐꯝꯗꯤ ꯌꯥꯝꯅ ꯃꯤꯌꯥꯝꯗ ꯇ꯭ꯔꯥꯟꯁꯄꯦꯔꯦꯟꯁꯤ ꯑꯃꯗꯤ ꯑꯦꯀꯥꯎꯟꯇꯦꯕꯤꯂꯤꯇꯤꯁꯤ ꯂꯩꯔꯀꯥꯟꯁꯤꯗ ꯑꯩꯈꯣꯏꯒꯤ ꯊꯕꯛꯁꯦ ꯃꯈꯥ ꯆꯠꯊꯕ ꯀꯥꯟꯁꯤꯗ ꯍꯌꯦꯡ ꯇꯨꯡꯗ ꯑꯃꯗꯁꯨ ꯑꯩꯈꯣꯏꯒꯤ ꯅꯤꯡꯗꯣꯡ ꯄꯣꯝꯗꯅꯕ ꯂꯩꯅꯀꯣ, ꯑꯩꯈꯣꯏꯒꯤ ꯑꯃꯗꯁꯨ ꯋꯥꯔꯧꯗꯅꯕ, ꯑꯗꯒꯤ ꯑꯩꯈꯣꯏꯗ ꯍꯥꯏꯔꯝꯃꯤ, ꯑꯩꯈꯣꯏꯗ ꯍꯥꯏꯔꯝꯗꯦ, ꯑꯩꯈꯣꯏ ꯇꯥꯟꯅꯩ, ꯑꯩꯈꯣꯏ ꯇꯥꯟꯗꯦ ꯍꯥꯏꯕꯒꯤ ꯑꯩꯈꯣꯏ ꯃꯅꯨꯡꯒꯤ ꯄꯨꯟꯕꯗꯤ ꯃꯥꯜꯂꯀꯥꯟꯁꯤꯗ ꯏꯄꯨꯟ ꯄꯨꯟꯁꯤꯟꯅꯗꯕꯒꯤ ꯃꯑꯣꯡ ꯑꯃꯁꯦ ꯃꯤꯌꯥꯝꯅꯁꯨ ꯂꯣꯏ ꯎꯅꯕ ꯉꯥꯛꯇꯅꯤ꯫ ꯑꯗꯨꯅ ꯃꯁꯤꯒꯤ ꯑꯍꯥꯟꯕ ꯑꯩꯈꯣꯏꯒꯤ ꯏꯁꯨꯁꯤꯡꯁꯦ ꯇꯦꯀꯜ ꯇꯧꯗ꯭ꯔꯤꯉꯩꯗ ꯑꯥꯎꯠꯋꯥꯔꯗ ꯑꯣꯏꯕ ꯃꯄꯥꯟꯒꯤ ꯑꯩꯈꯣꯏ ꯀꯝꯃꯨꯅꯤꯇꯤꯒꯤ ꯋꯥꯡꯃꯗ ꯅꯠꯇꯕ ꯀꯥꯡꯕꯨ ꯑꯩꯈꯣꯏ ꯃꯅꯨꯡꯒꯤ ꯂꯩꯔꯤꯕ ꯑꯩꯈꯣꯏ ꯃꯁꯦꯜ ꯍꯥꯟꯅ ꯑꯃꯨꯛꯇꯪ ꯆꯨꯁꯟꯅꯕ ꯑꯃ, ꯆꯨꯡꯁꯤꯟꯅꯕ ꯑꯃ, ꯇꯥꯟꯅꯕ ꯑꯃ, ꯗꯤꯁꯥꯏꯠ ꯇꯧꯕ ꯑꯃ ꯆꯪꯉꯦ ꯍꯥꯏꯅ ꯑꯗꯨꯃꯥꯏꯅ ꯊꯝꯖꯒꯦ꯫ ꯌꯥꯝ ꯅꯨꯡꯉꯥꯏꯖꯔꯦ, ꯁꯥꯔ꯫ ꯑꯩꯈꯣꯏ ꯃꯈꯥ ꯇꯥꯕ ꯂꯥꯛꯆꯅꯤꯡꯉꯤꯁꯤꯅ ꯑꯩꯈꯣꯏꯒꯤ ꯌꯨꯅꯤꯌꯟ ꯗꯤꯐꯦꯟꯁ ꯃꯤꯅꯤꯁꯇꯔ ꯁꯟꯖꯣꯏ ꯁꯦꯠ BJP Manipur ꯄ꯭ꯔꯗꯦꯁꯅ ꯇꯔꯥꯝꯅ ꯑꯣꯛꯈ꯭ꯔꯦ꯫ ꯑꯩꯈꯣꯏꯒꯤ ꯃꯅꯤꯄꯨꯔꯒꯤ ꯍꯧꯖꯤꯛ ꯍꯧꯖꯤꯛ FMR ꯑꯃꯗꯤ ꯕꯣꯔꯗꯔ ꯐꯦꯟꯁꯤꯡꯒꯤ ꯃꯇꯥꯡꯗ ꯌꯦꯡꯁꯤꯟꯕ ꯂꯥꯛꯈꯤꯕ, ꯃꯔꯨꯑꯣꯏꯅ ꯑꯁꯤꯒꯤ ꯃꯇꯥꯡꯗ ꯂꯥꯛꯈꯤꯕ ꯑꯩꯈꯣꯏꯒꯤ ꯌꯨꯅꯤꯌꯟ ꯗꯤꯐꯦꯟꯁ ꯃꯤꯅꯤꯁꯇꯔ ꯁꯟꯖꯣꯏ ꯁꯦꯠ ꯑꯁꯤ ꯑꯩꯈꯣꯏꯒꯤ ꯉꯔꯥꯡ ꯀꯥꯝꯖꯣꯡꯂꯣꯝꯗ ꯆꯠꯄ ꯃꯇꯝꯗ ꯑꯩꯈꯣꯏꯒꯤ FMR ꯂꯧꯊꯣꯛꯄ ꯑꯗꯨꯒ ꯕꯣꯔꯗꯔ ꯐꯦꯟꯁꯤꯡ ꯈꯥꯕꯒꯤ ꯃꯥꯌꯣꯛꯇ ꯑꯩꯈꯣꯏꯒꯤ ꯇꯥꯡꯈꯨꯜꯒꯤ CSOꯁꯤꯡꯅ ꯃꯦꯃꯣꯔꯦꯟꯗꯝ ꯄꯤꯁꯤꯜꯂꯛꯈ꯭ꯔꯦ, ꯑꯩꯈꯣꯏ ꯌꯥꯅꯤꯡꯗꯕꯒꯤ ꯃꯥꯌꯣꯛꯇ ꯍꯥꯏꯇꯥꯔꯦ ꯑꯣꯖꯥ꯫ ꯑꯗꯨꯒ BJP Manipur ꯄ꯭ꯔꯗꯦꯁꯅ ꯑꯃꯨꯛ ꯇꯔꯥꯝꯅ ꯑꯣꯛꯈ꯭ꯔꯦ꯫ ꯄꯥꯎ ꯑꯅꯤꯁꯤꯗ ꯀꯃꯥꯏꯅ ꯆꯨꯁꯤꯟꯅ ꯌꯦꯡꯕ ꯌꯥꯏ ꯑꯣꯖꯥ? ꯇꯔꯥꯝꯅ ꯑꯣꯛꯈ꯭ꯔꯦꯁꯦ ꯀꯅꯥꯅꯣ? ꯍꯧꯖꯤꯛꯀꯤ MOSꯇꯨꯔꯣ? BJP Thombal ꯁꯪꯂꯦꯟꯗ꯫ ꯑꯣ꯫ ꯍꯧꯖꯤꯛ ꯅꯨꯄꯥꯗꯨ MOSꯇꯣ, ꯃꯃꯤꯡ ꯀꯔꯤꯕ? ꯁꯟꯖꯣꯏ ꯁꯦꯠ꯫ ꯁꯟꯖꯣꯏ ꯁꯦꯠ꯫ ꯃꯥꯁꯦ ꯑꯩꯈꯣꯏꯒꯤ MPꯅꯤ꯫ ꯑꯗꯨ ꯕꯠ ꯍꯣꯝ ꯃꯤꯅꯤꯁꯇꯔꯒꯤ ꯑꯩꯈꯣꯏꯒꯤ MOS Amit ꯁꯥꯍꯒꯤ ꯃꯈꯥꯗ ꯁꯕꯑꯣꯔꯗꯤꯅꯦꯠꯁ ꯍꯥꯏꯇꯥꯔꯦꯀꯣ꯫ ꯑꯗꯨꯕꯨ ꯃꯥ ꯂꯥꯛꯈꯤ ꯈꯪꯉꯦ꯫ ꯂꯥꯛꯑ ꯃꯇꯨꯡꯁꯤꯗ ꯃꯥ ꯀꯥꯝꯖꯣꯡꯗ ꯅꯣꯡꯃꯁꯨ ꯂꯩꯔꯝꯒꯅꯤ꯫ ꯑꯍꯤꯡ ꯁꯟꯖꯣꯏ ꯁꯦꯠꯁꯦ 65ꯃꯨꯛ ꯁꯨꯔꯕ ꯑꯗꯨꯒꯨꯝꯕ MP ꯑꯃꯅꯦ ꯃꯥꯁꯦ꯫ ꯑꯗꯣ ꯃꯈꯣꯏ ꯑꯗꯨꯝ ꯃꯅꯤꯄꯨꯔꯒꯤ ꯂꯩꯔꯤꯕ MOSꯀꯤ ꯑꯩꯈꯣꯏꯒꯤ ꯍꯧꯖꯤꯛ ꯂꯩꯔꯤꯕ ꯐꯤꯕꯝꯁꯤꯗ ꯃꯈꯣꯏꯁꯨ ꯌꯦꯡꯍꯟꯕ ꯇꯥꯕꯅꯦ, ꯀꯃꯥꯏꯅ ꯇꯧꯒꯗꯒꯦꯅ꯫ ꯑꯗꯨꯕꯨ ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟ ꯑꯃꯗꯤ ꯑꯋꯥꯒꯤ ꯍꯥꯏꯖꯕ ꯇꯥꯔꯦ, ꯃ꯭ꯌꯥꯟꯃꯥꯔꯒꯤ ꯂꯩꯔꯤꯕ ꯏꯁꯨꯁꯤꯡꯁꯤꯗ ꯑꯩꯈꯣꯏꯒꯤ ꯐ꯭ꯔꯤ ꯃꯨꯚꯃꯦꯟ ꯔꯤꯖꯤꯝ ꯑꯃꯗꯤ ꯕꯣꯔꯗꯔ ꯐꯦꯟꯁꯤꯡ, ꯁꯤ ꯃꯌꯥꯝꯁꯦ ꯌꯥꯝ ꯏꯝꯄꯣꯔꯇꯦꯟ ꯑꯣꯏꯕ ꯃꯑꯣꯡ ꯑꯃꯗ ꯑꯔꯨꯕ ꯄꯣꯠ ꯑꯃꯅꯤ ꯍꯥꯏꯅ ꯄꯥꯏꯈꯠꯅꯔꯤꯀꯣ꯫ ꯑꯩꯈꯣꯏꯒꯤ ꯍꯥꯟꯅꯒꯤ ꯂꯩꯔꯝꯕ ꯄꯣꯂꯤꯇꯤꯁꯤꯌꯟꯁꯤꯡꯅꯁꯨ ꯌꯥꯝ ꯀꯟꯅ ꯍꯥꯏꯕꯅꯤ, ꯑꯩꯈꯣꯏ ꯐ꯭ꯔꯤ ꯃꯨꯚꯃꯦꯟ ꯔꯤꯖꯤꯝ ꯑꯗꯨ ꯑꯗꯥ ꯍꯥꯕꯤ ꯖꯥꯕꯤ ꯃꯌꯥꯝ ꯍꯥꯏ꯫ ꯕꯠ ꯀꯃꯥꯏꯅ ꯇꯧꯒꯦ ꯍꯥꯏꯕꯗꯨꯕꯨ ꯑꯁꯣꯝꯒꯤ ꯅꯣꯡꯄꯣꯛ ꯔꯣꯝꯒꯤ ꯃꯥꯏꯀꯩ ꯑꯁꯣꯝꯁꯤꯗ ꯑꯩꯈꯣꯏꯒꯤ ꯀꯅꯥꯅ, ꯀꯔꯝꯕ ꯀꯝꯃꯨꯅꯤꯇꯤꯅ ꯂꯩꯒꯦ ꯍꯥꯏꯕꯗꯨꯅꯦꯕ꯫ ꯑꯩꯈꯣꯏꯒꯤ ꯇꯥꯡꯈꯨꯜ ꯅꯥꯒꯥꯁꯤꯡꯀꯣ ꯍꯥꯏꯖꯕ ꯇꯥꯔꯦ꯫ ꯑꯩꯈꯣꯏꯒꯤ ꯄ꯭ꯔꯣꯕ꯭ꯂꯦꯝ ꯃꯣꯏꯁꯨ ꯑꯩꯈꯣꯏꯒꯤ ꯀꯝꯃꯨꯅꯤꯇꯤꯁꯤꯡꯁꯤꯒꯤ ꯃꯣꯏꯒꯤ ꯖꯒꯥ ꯖꯒꯥ ꯂꯩꯀꯣ꯫ ꯑꯩꯈꯣꯏꯒꯤ ꯃꯔꯤꯔ ꯃꯉꯥꯔ ꯊꯣꯛꯄ ꯑꯩꯈꯣꯏꯒꯤ ꯂꯩꯕ ꯃꯣꯏꯒꯤ ꯇꯥꯡꯈꯨꯜ ꯏꯟꯍꯦꯕꯤꯇꯦꯠ ꯑꯦꯔꯤꯌꯥꯁ ꯍꯥꯏꯖꯕ ꯇꯥꯔꯦ꯫ ꯑꯗꯨꯅ ꯕꯣꯔꯗꯔꯁꯤꯗ ꯐꯦꯟꯁꯤꯡ ꯇꯧꯅꯤ ꯍꯥꯏꯁꯤꯅ 30,000 ꯀ꯭ꯔꯣꯔ, ꯀ꯭ꯔꯣꯔ 30,000ꯒꯤ ꯊꯤꯀꯥ ꯑꯃꯅꯦꯕ ꯇꯧꯗꯣꯏꯁꯦ꯫ ꯑꯗꯨꯅ ꯀ꯭ꯔꯣꯔ 1 ꯆꯥꯎꯋꯦ, ꯀ꯭ꯔꯣꯔ 2 ꯆꯥꯎꯋꯦ, ꯀ꯭ꯔꯣꯔ 100 ꯆꯥꯎꯋꯦ, ꯀ꯭ꯔꯣꯔ 1000 ꯆꯥꯎꯋꯦ, ꯀ꯭ꯔꯣꯔ 30,000 ꯍꯥꯏꯕꯁꯤꯗꯤ ꯍꯥꯏꯐꯦꯠ ꯆꯥꯎꯔꯦꯗꯅ꯫ 30,000 ꯀ꯭ꯔꯣꯔꯁꯀꯤ ꯑꯗꯨꯒꯨꯝꯕ ꯊꯤꯀꯥ ꯑꯃꯅꯦ ꯑꯩꯈꯣꯏꯒꯤ ꯃꯅꯤꯄꯨꯔꯗ ꯇꯧꯗꯣꯔꯤꯕ ꯊꯤꯀꯥ, ꯑꯩꯈꯣꯏꯒꯤ ꯐꯦꯟꯁꯤꯡ ꯍꯥꯏꯖꯕ ꯇꯥꯔꯦ, ꯕꯣꯔꯗꯔ ꯐꯦꯟꯁꯤꯡꯁꯦ꯫ ꯍꯧꯔꯦ, ꯀꯌꯥꯝ ꯁꯥꯡꯅ ꯍꯧꯔꯕꯅꯣ ꯍꯥꯏꯕꯗꯨꯗꯤ ꯃꯌꯥꯝꯅ ꯈꯪꯕꯤꯔꯝꯒꯅꯤ꯫ ꯍꯦꯛꯇ ꯑꯩꯈꯣꯏꯒꯤ ꯊꯕꯛꯇꯣ ꯋꯥꯔ ꯐꯨꯇꯤꯡꯗ ꯍꯧꯕꯃꯛꯇꯤ ꯅꯠꯇꯕꯅꯤꯅ꯫ ꯑꯗꯨꯒ ꯃꯗꯨꯒꯤ ꯃꯊꯛꯇ ꯅꯥꯒꯥꯁꯤꯡꯁꯤꯅ ꯑꯩꯈꯣꯏꯒꯤ ꯏꯁꯨ ꯂꯩꯔꯤꯕꯁꯦ, ꯏꯟꯀ꯭ꯂꯨꯗꯤꯡ ꯅꯥꯒꯥꯂꯦꯟ, ꯍꯣꯏ, ꯁꯥꯔ꯫ ꯃꯅꯤꯄꯨꯔ ꯈꯛꯇꯒꯤ ꯋꯥꯁꯨ ꯅꯠꯇꯦ, ꯃꯈꯣꯏꯒꯤ ꯑꯋꯥꯔꯣꯝꯗ ꯑꯃꯗꯤ ꯒ꯭ꯔꯦꯇꯔ ꯅꯥꯒꯥꯂꯦꯟ ꯑꯃꯒꯤ ꯀꯩꯅꯣꯝꯁꯨ ꯏꯟꯚꯤꯖꯥꯁ ꯇꯧꯕꯅꯤꯅ, ꯍꯥꯏꯕꯗꯤ ꯃꯤꯠꯌꯦꯡ ꯇꯥꯕꯅꯤꯅ, ꯑꯩꯈꯣꯏꯒꯤ ꯂꯩꯔꯤꯕ ꯐꯨꯔꯨꯞꯁꯤꯒꯤ ꯇꯥꯃꯤꯟꯅꯔꯤꯕ ꯑꯩꯈꯣꯏꯒꯤ ꯀꯩꯅꯣ ꯉꯥꯛꯇꯅꯤ, ꯀꯝꯃ꯭ꯌꯨꯅꯤꯇꯤ ꯉꯥꯛꯇꯅꯤ꯫ ꯃꯣꯏꯅ ꯈꯤꯇꯪ ꯂꯥꯞꯅ ꯇꯥꯖꯈꯤꯕ ꯋꯥꯔꯤꯅꯤ, ꯕꯠ ꯅꯣ ꯃꯦꯟꯁ ꯂꯦꯟ, ꯕꯔꯃꯥꯔꯣꯝ ꯆꯪꯕ ꯀꯥꯟꯗꯁꯨ ꯈꯪꯕꯤꯔꯝꯒꯅꯤ, ꯑꯩꯈꯣꯏꯒꯤ ꯕꯣꯔꯗꯔ ꯄꯤꯂꯔ ꯋꯥꯔꯤ ꯋꯥꯅꯦꯕꯀꯣ꯫ ꯇꯨꯔꯦꯟꯒꯨꯝꯕ, ꯆꯤꯡꯒꯨꯝꯕ ꯁ꯭ꯋꯥꯏ ꯉꯥꯛꯇ ꯈꯥꯏꯗꯣꯛꯏꯁꯦ ꯂꯝꯁꯦ꯫ ꯑꯗ ꯇꯣꯉꯥꯟ ꯇꯣꯉꯥꯟꯕ ꯇ꯭ꯔꯦꯛꯄꯨꯗꯤ ꯂꯩꯔꯦ꯫ ꯑꯗꯨꯕꯨ ꯑꯃꯅ ꯁꯣꯝꯗ ꯈꯤꯇꯪ ꯍꯦꯟꯖꯤꯟꯈꯤꯕ, ꯑꯃꯅ ꯁꯣꯝꯗ ꯆꯣꯡꯊꯣꯔꯛꯄ ꯍꯥꯏꯁꯦ, ꯕꯣꯔꯗꯔꯁꯦ ꯀꯥꯏ ꯂꯩꯒꯦ ꯄꯥꯡ ꯈꯪꯄꯣꯟꯇꯦꯕ꯫ ꯑꯩꯈꯣꯏꯒꯤ ꯁꯤꯒꯤ ꯍꯦꯛꯇꯪ ꯍꯦꯜꯂꯀꯥꯟꯁꯤꯗ ꯑꯩꯈꯣꯏ ꯈꯨꯟ ꯑꯃ ꯂꯩꯕꯅꯤ, ꯁꯤꯗꯤ ꯕꯔꯃꯥ ꯃꯅꯨꯡꯗ ꯆꯟꯈ꯭ꯔꯕꯅꯤ ꯀꯥꯏꯅ ꯃꯌꯥꯝꯅ ꯈꯪꯅꯕꯒꯤ ꯋꯥꯔꯤꯅꯤ꯫ ꯑꯗꯨ ꯅꯥꯒꯥꯁꯤꯡꯒꯤꯁꯨ ꯑꯃꯒꯤꯁꯨ ꯃꯣꯏꯁꯨ ꯑꯩꯈꯣꯏꯒꯤ ꯀꯩꯅꯣ ꯂꯩꯕꯅꯤꯅ, ꯑꯦꯁꯄꯤꯔꯦꯁꯟ ꯃꯌꯥꯝ ꯑꯃ ꯂꯩꯕꯅꯤꯅ ꯅꯥꯒꯥꯂꯦꯟꯗ ꯆꯦꯂꯦꯟꯖ ꯇꯧꯔꯤ, ꯃꯤꯖꯣꯔꯥꯝ ꯆꯦꯂꯦꯟꯖ ꯇꯧꯔꯤ ꯅꯠꯇ꯭ꯔꯣ, ꯐ꯭ꯔꯤ ꯃꯨꯚꯃꯦꯟ ꯔꯤꯖꯤꯝꯁꯤꯡꯁꯦ꯫ ꯑꯗꯨꯅ ꯁꯤꯒꯤ ꯏꯁꯨꯁꯤꯡꯁꯦ ꯂꯩꯕꯅꯤꯅ ꯑꯩꯈꯣꯏꯒꯤ ꯃꯅꯤꯄꯨꯔꯗꯁꯨ ꯍꯧꯖꯤꯛꯀꯤ ꯍꯥꯏꯔꯤꯕ ꯑꯩꯈꯣꯏꯒꯤ ꯀꯥꯝꯖꯣꯡꯂꯣꯝ ꯁꯥꯏꯠ ꯃꯁꯤꯒꯤꯁꯤꯗ ꯑꯩꯈꯣꯏꯒꯤ ꯃꯤꯅꯤꯁꯇꯔ ꯑꯣꯐ ꯁ꯭ꯇꯦꯠ ꯑꯩꯈꯣꯏꯒꯤ ꯃꯤꯁꯇꯔ ꯁꯟꯖꯣꯏ ꯁꯦꯠꯁꯤꯅ ꯂꯥꯛꯑꯀꯥꯟꯁꯤꯗ ꯃꯥ ꯌꯦꯡꯉꯝꯃꯦ, ꯎꯅꯔꯦ, ꯀꯝꯃ꯭ꯌꯨꯅꯤꯇꯤꯁ ꯃꯌꯥꯝ ꯎꯅꯔꯦ, ꯑꯗꯨꯒ ꯅꯨꯡꯗꯥꯡ ꯑꯃꯁꯨ ꯃꯥ ꯂꯦꯛꯑꯝꯗꯧ ꯃꯥꯜꯂꯦ ꯀꯥꯝꯖꯣꯡꯗ꯫ ꯑꯗꯨꯅ ꯇꯣꯉꯥꯟ ꯇꯣꯉꯥꯟꯕ ꯍꯧꯖꯤꯛ ꯍꯥꯏꯔꯤꯕ ꯕꯣꯔꯗꯔ ꯁꯥꯏꯠꯁꯤꯗ ꯀꯔꯤ ꯐꯤꯕꯝ ꯂꯩꯔꯤꯒꯦ ꯍꯥꯏꯕꯁꯤꯃꯒꯤ ꯆꯞ ꯆꯥꯕꯁꯦ ꯌꯦꯡꯍꯟꯕ ꯂꯥꯛꯄꯅꯦ ꯍꯥꯏꯅ ꯑꯩꯅ ꯂꯧꯏ꯫ ꯃꯔꯛꯁꯤꯗ ꯁꯦꯀ꯭ꯌꯨꯔꯤꯇꯤ ꯄ꯭ꯔꯣꯕꯤꯖꯟ ꯃꯌꯥꯝꯁꯨ ꯂꯩꯔꯝꯗꯣꯏꯅꯦ꯫ ꯃꯔꯝꯗꯤ ꯍꯥꯏꯔꯤꯕ ꯁ꯭ꯇ꯭ꯔꯦꯆ ꯑꯣꯐ ꯂꯦꯟ ꯍꯥꯏꯇꯥꯔꯦꯀꯣ, ꯕꯣꯔꯗꯔ ꯑꯦꯔꯤꯌꯥ ꯀꯥꯝꯖꯣꯡꯂꯣꯝ ꯂꯩꯔꯤꯕꯁꯤꯡ, ꯑꯩꯈꯣꯏꯒꯤ ꯒ꯭ꯔꯤꯍꯥꯡ ꯀꯥꯏꯅ ꯂꯩꯔꯤꯕ, ꯃꯥꯅ ꯆꯠꯂꯤꯕ ꯈꯣꯠꯂꯤꯕ ꯃꯌꯥꯝ, ꯑꯗꯒꯤ ꯀꯩꯅꯣ, ꯑꯗꯣꯝꯒꯤ ꯈꯤꯇꯪ ꯅꯛꯁꯤꯟꯅꯕ ꯀꯥꯟꯗ ꯖꯁ ꯑꯩꯈꯣꯏꯒꯤ ꯑꯋꯥꯒꯤ ꯀꯩꯅꯣ ꯂꯩꯔꯦ ꯍꯥꯏꯖꯕ ꯇꯥꯔꯦꯀꯣ꯫ ꯃꯁꯤꯁꯤꯗ ꯑꯩꯈꯣꯏꯒꯤ ꯀꯩꯅꯣ ꯎꯕꯁꯨ ꯐꯪꯒꯅꯤ, ꯇꯥꯃꯨꯒꯤ ꯂꯩꯔꯤꯕ ꯑꯩꯈꯣꯏꯒꯤ ꯀꯕꯣ ꯇꯝꯄꯥꯛ ꯍꯥꯏꯖꯕ ꯇꯥꯔꯦ꯫ ꯑꯗꯨꯅ ꯃꯁꯤꯒꯤ ꯑꯦꯔꯤꯌꯥ ꯁ꯭ꯋꯥꯏꯁꯤꯅ ꯍꯧꯖꯤꯛ ꯌꯥꯝ ꯀꯟꯅ ꯑꯩꯈꯣꯏꯒꯤ ꯏꯔꯥꯡ ꯇꯧꯅꯔꯤꯕꯁꯨ꯫ ꯑꯗꯨꯅ ꯃꯁꯤꯒꯤ ꯃꯅꯨꯡꯗꯁꯨ ꯈꯔꯗꯤ ꯂꯩꯔꯝꯗꯧ ꯃꯥꯜꯂꯦ, ꯑꯩꯈꯣꯏꯅ ꯎꯕ ꯐꯪꯗꯕ ꯄꯣꯠ ꯈꯔ ꯍꯥꯏꯖꯕ ꯇꯥꯔꯦ꯫ ꯃꯄꯥꯟꯗ ꯎꯍꯟꯕꯅ ꯑꯃ, ꯃꯅꯨꯡꯗ ꯎꯕꯅ ꯑꯃ꯫ ꯑꯗꯨ BJPꯒꯤ ꯀꯩꯅꯣꯝꯃ ꯂꯥꯛꯑꯦ ꯍꯥꯏꯇꯥꯔꯒꯗꯤ ꯃꯌꯥꯝ ꯑꯃ ꯑꯣꯛ ꯇꯥꯕꯅꯤꯅ, ꯅꯠꯇ꯭ꯔꯣ? ꯃꯥꯅꯦ꯫ ꯑꯗꯨꯒꯤ ꯐꯤꯕꯝꯗꯨꯒꯤ ꯋꯥꯔꯤꯅꯤ꯫ ꯑꯗꯨꯅ ꯀꯌꯥꯝ ꯐꯖꯅ ꯑꯣꯛꯈꯤꯒꯦ ꯍꯥꯏꯕꯗꯤ ꯑꯩꯈꯣꯏ ꯈꯪꯖꯗ꯭ꯔꯦ꯫ ꯑꯗꯨꯕꯨ ꯂꯥꯛꯏꯕ ꯐꯤꯕꯝꯁꯤꯗꯤ ꯃꯅꯤꯄꯨꯔꯁꯤꯗꯗꯤ ꯉꯁꯥꯏ ꯑꯩꯅ ꯍꯥꯏꯖꯕ ꯑꯩꯈꯣꯏ ꯀꯥꯞꯄꯤꯕ ꯐꯤꯂꯝꯁꯦ ꯁꯦꯟꯇꯔꯅ ꯀꯥꯞꯄꯅꯤꯅ ꯃꯈꯟ ꯃꯈꯟꯒꯤ ꯍꯦꯔꯣ, ꯑꯗꯒꯤ ꯃꯈꯟ ꯃꯈꯟꯒꯤ ꯕꯦꯠ, ꯉꯥꯏꯍꯥꯛ ꯄꯣꯁ ꯇꯧꯔꯀꯥꯟꯗ ꯅꯝꯕ, ꯉꯥꯏꯍꯥꯛ ꯂꯩꯔꯒ ꯐꯥꯁ ꯐꯣꯔꯋꯥꯔꯗ ꯇꯧꯕ, ꯉꯥꯏꯍꯥꯛ ꯂꯩꯔꯒ ꯔꯤꯋꯥꯏꯟ ꯇꯧꯕ, ꯑꯗꯨꯒꯤ ꯃꯈꯜ ꯑꯃꯒꯤ ꯐꯤꯂꯝꯅꯦ ꯑꯩꯈꯣꯏ ꯃꯅꯤꯄꯨꯔꯗ ꯍꯧꯖꯤꯛ ꯆꯂꯥꯏꯔꯤꯁꯦ꯫ ꯁꯨꯃꯥꯏꯅ ꯑꯃꯨꯛꯀ ꯊꯝꯒꯦ꯫ ꯍꯣꯏ ꯁꯥꯔ꯫ ꯑꯣꯖꯥ, ꯃꯈꯥ ꯇꯥꯕꯗ ꯂꯥꯛꯆꯅꯤꯡꯉꯤꯁꯤꯅ ꯑꯩꯈꯣꯏꯒꯤ ꯍꯧꯖꯤꯛ ꯍꯧꯖꯤꯛ ꯑꯩꯈꯣꯏꯒꯤ ꯌꯥꯝꯅ ꯐꯣꯡ ꯐꯣꯡ ꯁꯥꯔꯤꯕ ꯍꯥꯏꯇꯥꯔꯦ, ꯍꯟꯗꯛꯇ ꯑꯩꯈꯣꯏ ꯄꯥꯔꯂꯥꯃꯦꯟꯇ ꯑꯦꯛ ꯑꯣꯟꯈ꯭ꯔꯕ ꯋꯥꯀꯞ ꯑꯦꯃꯦꯟꯃꯦꯟ ꯑꯦꯛꯀꯤ ꯃꯥꯌꯣꯛꯇ MLA ꯅꯨꯔꯨꯜ ꯍꯁꯟꯅ ꯁꯨꯄ꯭ꯔꯤꯝ ꯀꯣꯔꯠꯇ ꯋꯥꯀꯠꯈ꯭ꯔꯦ, ꯀꯟꯁꯇꯤꯇ꯭ꯌꯨꯁꯟꯒꯤ ꯃꯥꯌꯣꯛꯇꯅꯤ, ꯂꯥꯎꯊꯣꯛꯄꯤꯅꯕ ꯇꯛꯁꯤꯟꯈ꯭ꯔꯦ꯫ ꯂꯣꯏꯅꯅ ꯑꯩꯈꯣꯏꯒꯤ NPPꯒꯤ ꯄ꯭ꯔꯁꯤꯗꯦꯟ ꯀꯣꯟꯔꯥꯗ ꯁꯪꯃꯥꯅꯁꯨ ꯔꯤꯄꯤꯜ ꯇꯧꯍꯟꯅꯕ ꯇꯛꯅꯒꯗꯧꯔꯤ ꯍꯥꯏꯕ ꯋꯥꯐꯝ ꯑꯩꯈꯣꯏꯒꯤ ꯃꯅꯤꯄꯨꯔꯒꯤ NPPꯒꯤ ꯄ꯭ꯔꯁꯤꯗꯦꯟꯅ ꯀꯣꯟꯔꯥꯗ ꯁꯪꯃꯥꯗ ꯆꯦ ꯄꯤꯁꯤꯜꯂꯒ ꯑꯩꯈꯣꯏꯒꯤ ꯑꯦꯛꯁꯤ ꯔꯤꯄꯤꯜ ꯇꯧꯕꯤꯅꯕ ꯃꯇꯥꯡꯗ ꯈꯟꯅꯕꯤꯅꯕ ꯍꯥꯏꯖꯒꯗꯧꯔꯤ꯫ ꯑꯗꯨꯒ ꯇꯣꯉꯥꯟ ꯇꯣꯉꯥꯟꯕ ꯃꯥꯏꯀꯩꯗꯒꯤ ꯃꯤꯑꯣꯏ 10ꯃꯨꯛ ꯁꯨꯔꯦ ꯍꯥꯏꯇꯥꯔꯦ ꯑꯩꯈꯣꯏꯒꯤ ꯑꯦꯛꯁꯤꯕꯨ ꯔꯤꯄꯤꯜ ꯇꯧꯕꯤꯅꯅꯕ ꯑꯗꯨꯒ ꯁꯦꯝꯗꯣꯛ ꯁꯦꯝꯖꯤꯟ ꯇꯧꯅꯅꯕꯒꯤ ꯃꯇꯥꯡꯗ ꯑꯩꯈꯣꯏꯒꯤ ꯁꯨꯄ꯭ꯔꯤꯝ ꯀꯣꯔꯠꯇ ꯋꯥꯀꯠꯂꯛꯄꯒꯤ ꯃꯇꯥꯡꯁꯦ ꯑꯣꯖꯥ, ꯍꯥꯏꯔꯤꯕ ꯄꯥꯎꯁꯤ ꯀꯃꯥꯏꯅ ꯌꯦꯡꯕꯤꯕ ꯑꯣꯖꯥ? ꯁꯤ ꯑꯩꯒꯤ ꯃꯣꯠꯇꯗꯤ, India is a secular ꯀꯣ, ꯍꯣꯏ ꯁꯥꯔ꯫ Secular country. ꯅꯪꯅ ꯑꯄꯥꯝꯕ ꯂꯥꯏꯅꯤꯡ ꯂꯥꯏꯁꯣꯟ ꯆꯠꯂꯣ ꯍꯥꯏꯅ ꯍꯥꯏꯕꯅꯦ꯫ ꯑꯗꯨꯕꯨ ꯍꯧꯖꯤꯛꯀꯤ ꯂꯩꯔꯤꯕ ꯋꯥꯀꯐ ꯑꯦꯃꯦꯟꯃꯦꯟ 2025ꯁꯤꯗꯤ ꯑꯩꯈꯣꯏꯒꯤ ꯏꯁꯂꯥꯝ ꯂꯥꯏꯅꯤꯡ ꯆꯠꯂꯤꯕ ꯑꯗꯨꯒꯨꯝꯕ ꯃꯤꯌꯥꯝꯒꯤꯗ ꯃꯥꯒꯤ ꯔꯥꯏꯠꯁ ꯃꯠꯄꯒ ꯆꯞ ꯃꯥꯟꯅꯩ ꯍꯥꯏꯕ ꯐꯦꯛꯇꯔꯁ ꯃꯌꯥꯝ ꯑꯃ ꯌꯥꯎꯔꯦꯀꯣ꯫ ꯂꯝꯗꯒꯤ, ꯑꯗꯨ ꯑꯗꯥꯒꯤ, ꯔꯤꯂꯤꯖꯁ ꯄ꯭ꯂꯦꯁꯇꯒꯤ, ꯃꯣꯛꯁꯇꯒꯤ, ꯑꯗꯒꯤ ꯑꯦꯛꯁꯦꯇ꯭ꯔꯥ ꯑꯦꯛꯁꯦꯇ꯭ꯔꯥ ꯍꯥꯏꯖꯕ ꯇꯥꯔꯦꯀꯣ꯫ ꯆꯍꯤ ꯂꯤꯃꯤꯇꯦꯁꯟ ꯊꯝꯕꯒꯨꯝꯕ, ꯑꯗꯨꯅ ꯃꯤ ꯑꯃꯒꯤ ꯐꯟꯗꯥꯃꯦꯟꯇꯦꯜ ꯔꯥꯏꯠꯁꯇꯨ ꯁꯣꯛꯑꯦ ꯍꯥꯏꯕꯒꯤ ꯏꯁꯨꯁ ꯃꯌꯥꯝ ꯑꯃ ꯌꯥꯎꯔꯤ꯫ ꯕꯠ ꯀꯅꯥꯅ ꯄꯤꯕ? ꯏꯟꯗꯤꯌꯥꯒꯤ ꯀꯣꯟꯁꯇꯤꯇ꯭ꯌꯨꯁꯟꯅ ꯄꯤꯕ꯫ ꯑꯗ ꯃꯁꯤꯒꯤꯁꯦ ꯑꯦꯟꯇꯤ ꯀꯣꯟꯁꯇꯤꯇ꯭ꯌꯨꯁꯅꯦꯜ ꯑꯣꯏꯕ, ꯕꯠ ꯏꯁꯂꯥꯝ ꯆꯠꯂꯤꯕ ꯃꯌꯥꯝꯁꯤꯒꯤ ꯃꯥꯌꯣꯛꯇ ꯑꯗꯨꯛ ꯇꯝꯊꯤꯔꯕ ꯑꯗꯨꯒꯨꯝꯕ ꯑꯦꯃꯦꯟꯃꯦꯟ ꯑꯃꯅꯤ ꯆꯠꯊꯔꯛꯏꯁꯦ ꯍꯥꯏꯕꯒꯤ ꯄ꯭ꯔꯣꯕꯤꯖꯟꯗꯨꯅꯦꯕ꯫ ꯑꯗꯨꯗꯤ ꯈꯪꯕꯗꯤ ꯀꯅꯥꯅ ꯈꯪꯒꯅꯤ ꯍꯥꯏꯕꯗ, ꯏꯁꯂꯥꯝ ꯂꯥꯏꯅꯤꯡ ꯆꯠꯂꯤꯕ ꯃꯤꯁꯤꯡꯅ ꯍꯦꯟꯅ ꯑꯃꯨꯛꯀ ꯍꯦꯟꯅ ꯈꯪꯒꯅꯤ ꯑꯇꯣꯞꯄ ꯀꯩꯅꯣꯗꯒꯤꯗꯤ꯫ ꯃꯔꯝꯗꯤ it affects them directly꯫ ꯑꯗꯨꯅ ꯃꯗꯨꯒꯤ ꯌꯥꯅꯤꯡꯗꯦ ꯍꯥꯏꯕꯗꯨꯗꯤ ꯀꯝꯃ꯭ꯌꯨꯅꯤꯇꯤ ꯑꯃꯅ ꯄꯨꯂꯞ ꯑꯣꯏꯅ ꯈꯣꯜꯂꯥꯎ ꯂꯥꯎ ꯇꯥꯔꯒꯗꯤ, ꯑꯣꯐ ꯀꯣꯔꯁ, ꯃꯗꯨꯒꯤ ꯏꯟꯇꯔꯦꯁꯁꯨ ꯌꯦꯡꯗꯕ ꯌꯥꯔꯣꯏ꯫ ꯑꯗꯨꯕꯨ ꯑꯩꯈꯣꯏꯒꯤ ꯏꯟꯗꯤꯌꯟꯒꯤ ꯂꯩꯔꯤꯕ ꯂꯣꯁꯤꯡꯁꯤꯗꯗꯤ ꯍꯧꯖꯤꯛꯀꯤ ꯂꯩꯔꯤꯕ BJPꯒꯤ ꯆꯠꯊꯔꯤꯕ ꯑꯩꯈꯣꯏꯒꯤ ꯊꯕꯛꯁꯤꯡꯁꯤꯗ ꯃꯈꯣꯏꯅ ꯃꯥꯏꯅꯣꯔꯤꯇꯤꯁ ꯍꯥꯏꯕꯤꯕ ꯌꯥꯏ, ꯑꯃ ꯍꯥꯏꯕ ꯌꯥꯏ, ꯅꯠꯇ꯭ꯔꯒ ꯀꯩꯅꯣ, ꯃꯅꯤꯄꯨꯔꯗ ꯇꯧꯔꯤꯁꯤ ꯌꯦꯡꯉꯣꯅ꯫ ꯑꯩꯈꯣꯏꯒꯤ ꯄꯦꯁꯦꯟꯠꯇꯨ ꯁꯤꯗꯣꯔꯀꯥꯟꯗꯅꯦꯕ ꯑꯩꯈꯣꯏꯒꯤ ICU ꯊꯥꯖꯤꯜꯂꯛꯏꯁꯦ꯫ ꯃꯥꯅꯦ꯫ ꯅꯍꯥꯟꯈꯩꯗꯤ ꯀꯩꯗꯧ ꯂꯩꯒꯦꯕ? ꯑꯩꯈꯣꯏꯁꯨ ꯌꯥꯏ, ꯑꯩꯈꯣꯏꯅ BJP ꯂꯩꯉꯥꯛꯅ ꯄꯥꯜꯂꯤ, ꯃꯁꯥꯅ ꯄꯥꯜꯂꯤꯕ ꯂꯩꯉꯥꯛ, ꯃꯁꯥꯒꯤ ꯅꯝꯕꯔꯁ ꯂꯩꯖꯕ ꯂꯩꯉꯥꯛꯇꯨ ꯎꯊꯥꯏꯔꯀꯥꯟꯗ PR ꯊꯝꯃꯤ ꯅꯠꯇ꯭ꯔꯣ? ꯃꯥꯅꯦ꯫ ꯑꯗꯨꯅ BJP ꯒꯣꯔꯃꯦꯟꯁꯦ ꯀꯌꯥꯝ ꯐꯒꯦ ꯍꯥꯏꯕꯁꯤꯗꯤ ꯇꯁꯦꯡꯅ ꯍꯥꯏꯀꯥꯟꯗꯗꯤ, ꯑꯩꯈꯣꯏ ꯇꯁꯦꯡꯅ ꯍꯥꯏꯀꯥꯟꯗ ꯁꯨꯝ ꯌꯦꯡꯕ ꯀꯥꯟꯗ ꯐꯖꯅꯤꯡꯉꯥꯏꯗꯤ ꯏꯔꯩ ꯂꯩꯇꯦ ꯍꯥꯏꯇꯥꯔꯦꯀꯣ꯫ ꯑꯗꯨꯅ ꯉꯥꯛꯇꯪꯒꯤ ꯑꯩꯈꯣꯏꯒꯤ ꯂꯩꯉꯥꯛ ꯄꯥꯏ, ꯑꯩꯈꯣꯏꯒꯤ ꯄꯥꯋꯔ ꯄꯥꯏ ꯍꯥꯏꯅ ꯑꯩꯈꯣꯏꯅ ꯇꯧꯅꯤꯡꯕ ꯇꯧꯅꯤ, ꯑꯩꯈꯣꯏꯅ ꯁꯦꯝꯗꯣꯛꯅꯤꯡꯕ ꯁꯦꯝꯗꯣꯛꯀꯅꯤ, ꯑꯩꯈꯣꯏꯅ ꯄꯥꯋꯔ ꯄꯥꯏꯕꯅꯤꯅ ꯑꯩꯈꯣꯏ ꯃꯤ ꯐꯥꯅꯤꯡꯕ ꯐꯥꯅꯤ, ꯅꯠꯇ꯭ꯔꯣ? ꯑꯩꯈꯣꯏꯅ ꯁꯦꯝꯅꯤꯡꯕ ꯀꯩꯅꯣ ꯁꯦꯝꯅꯤ ꯍꯥꯏꯕꯗꯨꯗꯤ ꯃꯤꯌꯥꯝꯅ ꯌꯥꯔ ꯇꯥꯔꯒꯗꯤ, ꯍꯥꯏꯕꯗꯤ ꯃꯤꯌꯥꯝ ꯍꯥꯏꯁꯦ ꯀꯅꯥ ꯀꯅꯥꯅꯣ? From all sections of society, cutting across ꯑꯩꯈꯣꯏꯒꯤ ꯔꯤꯂꯤꯖꯟ ꯍꯥꯏꯖꯕ ꯇꯥꯔꯦꯀꯣ, ꯁꯛ ꯀꯨꯆꯨ ꯑꯃꯗꯤ ꯂꯩꯔꯤꯕ ꯑꯩꯈꯣꯏꯒꯤ ꯂꯥꯏꯅꯤꯡ ꯂꯥꯏꯁꯣꯟ, ꯃꯁꯤ ꯌꯥꯎꯗꯕ, ꯌꯦꯡꯗꯕꯤꯗ, ꯑꯗꯨꯅ ꯀꯣꯟꯁꯇꯤꯇ꯭ꯌꯨꯁꯟꯅ ꯄꯤꯔꯤꯕ ꯔꯥꯏꯠ, ꯑꯩꯈꯣꯏꯒꯤ ꯏꯀ꯭ꯋꯦꯂꯤꯇꯤ ꯍꯥꯏꯖꯕ ꯇꯥꯔꯦꯀꯣ, ꯑꯩꯈꯣꯏꯒꯤ ꯆꯞ ꯃꯥꯟꯅꯕ ꯔꯥꯏꯠꯁ ꯄꯤꯒꯗꯕꯅꯤ ꯍꯥꯏꯕꯅꯤ ꯃꯁꯤꯗ ꯂꯩꯔꯤꯁꯦ꯫ ꯑꯗꯨ ꯇꯥꯔꯒꯗꯤ ꯑꯩꯈꯣꯏꯁꯨ ꯑꯩꯈꯣꯏꯒꯤ ꯃꯩꯇꯩꯒꯤ ꯑꯣꯏꯅ ꯑꯩꯈꯣꯏꯒꯤ ꯔꯥꯏꯠꯁ ꯈꯔ ꯂꯥꯎꯖꯕ, ꯃꯩꯇꯩ ꯄꯥꯉꯜꯒꯤ ꯁꯨꯝ ꯂꯥꯎꯖꯕ, ꯅꯠꯇ꯭ꯔꯒ ꯃꯥꯏ ꯃꯥꯏꯒꯤ ꯀꯝꯃ꯭ꯌꯨꯅꯤꯇꯤꯁ ꯃꯌꯥꯝ ꯑꯃ ꯂꯩꯅꯤꯀꯣ, ꯅꯥꯒꯥꯒꯤꯁꯨ ꯃꯥꯏ ꯃꯥꯏꯒꯤ ꯗ꯭ꯔꯤꯝꯁ, ꯃꯥꯒꯤ ꯍꯣꯞꯁ ꯑꯦꯟ ꯑꯦꯁꯄꯤꯔꯦꯁꯟꯁ ꯂꯩꯒꯅꯤ, ꯑꯗꯨꯁꯨ ꯈꯔ ꯔꯦꯁꯄꯦꯛ ꯇꯧꯅꯕ ꯇꯥꯕꯅꯤ꯫ ꯑꯗꯨꯕꯨ ꯑꯩꯒꯤ ꯏꯟꯇꯔꯦꯁꯅ ꯃꯥꯡ ꯊꯥꯔꯀꯥꯟꯁꯤꯗ ꯀꯝꯃ꯭ꯌꯨꯅꯤꯇꯤ ꯑꯃꯒꯤ ꯏꯟꯇꯔꯦꯁ ꯍꯥꯠꯀꯦ ꯍꯥꯏꯕꯗꯨꯗꯤ, ꯑꯗꯨꯗꯤ ꯑꯩ ꯑꯩ ꯑꯦꯖ ꯑꯦ ꯀꯩꯅꯣ ꯖꯔꯅꯦꯂꯤꯁ ꯑꯣꯏꯅ ꯃꯗꯨꯗꯣ ꯑꯦꯖ ꯑꯦ ꯍ꯭ꯌꯨꯃꯦꯟ ꯕꯤꯡ ꯑꯣꯏꯅ ꯑꯗꯨ ꯌꯥꯖꯅꯤꯡꯗꯦ꯫ ꯑꯗꯨꯅ ꯏꯟꯇꯔꯦꯁꯇꯨ ꯄꯨꯂꯞꯀꯤ ꯀꯥꯏꯗꯕ ꯃꯑꯣꯡ ꯑꯃꯗ ꯏꯟꯇꯔꯦꯁ ꯑꯃ ꯌꯦꯡꯕ ꯃꯊꯧ ꯇꯥꯏ ꯍꯥꯏꯅ ꯊꯝꯖꯒꯦ꯫ ꯀꯩꯅꯣ ꯄꯥꯋꯔꯗ ꯄꯥꯏꯔꯅ ꯑꯩꯅ ꯑꯝꯇ ꯁꯦꯝꯗꯣꯛꯀꯅꯤ, ꯑꯗꯨ ꯇꯧꯒꯅꯤ, ꯑꯗꯥ ꯇꯧꯒꯅꯤ ꯍꯥꯏꯕꯗꯨꯗꯤ ꯇꯧꯁꯨ ꯇꯧꯔꯤꯀꯣ ꯍꯧꯖꯤꯛꯁꯦ꯫ ꯑꯩꯅ ꯑꯦꯛꯖꯥꯝꯄꯜ ꯃꯌꯥꯝ ꯄꯤꯗ꯭ꯔꯁꯨ ꯌꯥꯔꯦ ꯍꯥꯏꯇꯥꯔꯦ꯫ ꯑꯗꯨꯕꯨ ꯁ꯭ꯇꯦꯟ ꯁ꯭ꯋꯥꯃꯤ ꯌꯦꯡꯕꯤꯔꯣꯅ, ꯚꯤꯃꯥ ꯀꯣꯔꯦꯒꯥꯎꯟ ꯀꯦꯁ ꯌꯦꯡꯕꯤꯔꯣ, ꯆꯍꯤ 70 ꯁꯨꯔꯕ ꯅꯨꯄꯥꯗꯨꯕꯨ, ꯄꯥꯔꯀꯤꯟꯁꯟ ꯅꯥꯕ ꯅꯨꯄꯥꯗꯨꯕꯨ ꯑꯩꯈꯣꯏ ꯒ꯭ꯂꯥꯁ ꯑꯝꯇꯪ ꯄꯤꯕꯤꯌꯨ ꯍꯥꯏꯕ ꯀꯥꯟꯁꯤꯗ ꯃꯔꯩ ꯇꯧꯔꯤꯕ ꯀꯥꯡꯕꯨꯅꯦꯕ꯫ ꯑꯩꯈꯣꯏꯒꯤ ꯄꯣꯏꯠꯁ ꯐꯥꯔꯅꯤ, ꯂꯣꯌꯔꯁ ꯃꯌꯥꯝ ꯐꯥꯔꯅꯤ, ꯃꯤꯒꯤꯗꯃꯛꯇ ꯂꯦꯞꯄꯤꯕ ꯀꯥꯡꯕꯨ ꯃꯌꯥꯝ ꯐꯥꯕꯤꯔꯅꯤ, ꯇꯣꯉꯥꯟ ꯇꯣꯉꯥꯟꯕ ꯀꯦꯁ ꯃꯌꯥꯝ ꯑꯃ ꯂꯩꯔꯦꯅ꯫ ꯑꯗꯨꯅ BJPꯒꯤ ꯍꯧꯖꯤꯛ ꯂꯩꯔꯤꯕ ꯐꯤꯕꯝꯁꯤꯗꯗꯤ ꯇꯁꯦꯡꯅ ꯍꯥꯏꯀꯥꯟꯗ ꯐꯖꯗꯕ ꯃꯌꯥꯝ ꯑꯃꯁꯨ ꯂꯩ ꯑꯦꯀ꯭ꯔꯣꯁ ꯗ ꯅꯦꯁꯟ, ꯃꯅꯤꯄꯨꯔ ꯈꯛꯀꯤ ꯋꯥꯁꯨ ꯅꯠꯇꯕ꯫ ꯑꯗꯨ ꯑꯩꯈꯣꯏꯒꯤ ꯉꯁꯥꯏꯒꯤ ꯀꯩꯅꯣꯒꯤ ꯍꯥꯏꯔꯤꯕ ꯀꯣꯏꯁꯟꯗꯨ ꯂꯥꯛꯀꯥꯟꯁꯤꯗꯤ ꯑꯩꯈꯣꯏꯒꯤ ꯋꯥꯀꯐ ꯑꯦꯃꯦꯟꯃꯦꯟꯠꯀꯤ ꯃꯇꯥꯡꯁꯤꯗ ꯍꯧꯖꯤꯛꯀꯤ ꯑꯩꯈꯣꯏꯒꯤ ꯁꯦꯈ ꯅꯨꯔꯨꯜ ꯍꯁꯟꯅ ꯄꯨꯈꯠꯄꯤꯔꯤꯕꯗꯨ ꯃꯥꯒꯤ ꯂꯩꯔꯤꯕ ꯀꯝꯃ꯭ꯌꯨꯅꯤꯇꯤ, ꯃꯥꯒꯤ ꯂꯩꯔꯤꯕ ꯀꯣꯟꯁꯇꯤꯇ꯭ꯌꯨꯑꯦꯟꯁꯤ ꯑꯃꯗꯤ ꯀꯩꯅꯣꯁꯤꯡ ꯍꯥꯏꯖꯔꯒ ꯑꯩꯈꯣꯏꯒꯤ ꯃꯩꯇꯩ ꯄꯥꯉꯜꯒꯤ ꯂꯩꯔꯤꯕ ꯃꯥꯒꯤ ꯋꯥꯈꯜꯂꯣꯟꯗꯨꯁꯨ ꯑꯃꯗꯤ ꯏꯟꯗꯤꯌꯥ, ꯊ꯭ꯔꯨꯑꯥꯎꯠ ꯏꯟꯗꯤꯌꯥ ꯏꯁꯂꯥꯝꯒꯤ ꯆꯠꯂꯤꯕ ꯂꯥꯏꯅꯤꯡ ꯆꯠꯂꯤꯁꯤꯡꯁꯤꯒꯤ ꯀꯩꯅꯣ ꯑꯣꯏꯅ ꯄꯨꯈꯠꯆꯕ ꯍꯥꯏꯖꯕ ꯇꯥꯔꯦꯀꯣ꯫ ꯀꯩꯅꯣ ꯋꯥꯀꯠꯄ ꯍꯥꯏꯁꯤ ꯂꯣꯏ ꯌꯥꯏ꯫ ꯋꯥꯀꯠꯄꯁꯤ ꯀꯗꯥꯏ ꯆꯠꯀꯗꯒꯦ ꯍꯥꯏꯕ ꯀꯥꯟꯗ Supreme Court is the apex court ꯅꯠꯇ꯭ꯔꯥ? ꯍꯣꯏ, ꯁꯥꯔ꯫ ꯑꯗꯨꯅ ꯃꯗꯨ ꯀꯣꯔꯠꯇ ꯆꯦꯂꯦꯟꯖ ꯇꯧꯔꯀꯥꯟꯁꯤꯗ ꯑꯩꯈꯣꯏ ꯌꯥꯅꯤꯡ ꯌꯥꯅꯤꯡꯗꯦ, ꯑꯗꯨꯕꯨ let the judiciary decide ꯍꯥꯏꯕꯒꯤ ꯄꯣꯠ ꯑꯃ ꯊꯝꯃꯛꯏꯁꯦ, ꯃꯁꯤ ꯃꯈꯥ ꯇꯥꯅ ꯌꯦꯡꯕ ꯇꯥꯔꯤ꯫ ꯕꯠ ꯃꯤ ꯈꯨꯗꯤꯡꯃꯛ ꯃꯥꯏ ꯃꯥꯒꯤ ꯔꯤꯂꯤꯐ ꯐꯪꯅꯅꯕ, ꯃꯥꯏ ꯃꯥꯏ ꯀꯣꯟꯁꯇꯤꯇ꯭ꯌꯨꯁꯟ, ꯃꯥꯏ ꯃꯥꯏ ꯀꯣꯟꯁꯇꯤꯇ꯭ꯌꯨꯁꯅꯦꯜ ꯔꯥꯏꯠ ꯉꯥꯛꯅꯅꯕ ꯍꯣꯠꯅꯕ ꯀꯥꯟꯗꯗꯤ ꯗ ꯂꯥꯁ ꯑꯦꯄ꯭ꯔꯣꯆ ꯍꯥꯏꯕ ꯇꯥꯔꯒꯗꯤ ꯖꯨꯗꯤꯁꯤꯌꯔꯤꯅꯦ꯫ ꯖꯨꯗꯤꯁꯤꯌꯔꯤꯁꯤꯅ ꯃꯥꯏ ꯂꯩꯊꯣꯛꯈꯤ ꯇꯥꯔꯒꯗꯤ ꯑꯃꯨꯛ ꯏꯁꯨ ꯃꯌꯥꯝ ꯑꯃ ꯂꯥꯛꯑꯦ, ꯅꯠꯇ꯭ꯔꯥ? ꯑꯗꯨ ꯍꯧꯖꯤꯛꯀꯤ ꯑꯣꯏꯅꯗꯤ ꯌꯦꯡꯕ ꯇꯥꯔꯤ, ꯔꯥꯏꯠ ꯇꯨ ꯄ꯭ꯔꯣꯇꯦꯁ, ꯑꯩꯈꯣꯏꯒꯤ ꯔꯥꯏꯠ ꯇꯨ ꯄ꯭ꯔꯣꯇꯦꯁ ꯍꯥꯏꯕ ꯀꯥꯟꯁꯤꯗ ꯑꯩꯅ ꯃꯤ ꯌꯨꯝ ꯃꯩ ꯊꯥꯎꯁꯨ ꯍꯥꯏꯕ ꯅꯠꯇꯦ, ꯀꯩꯅꯣ ꯇꯧꯁꯨ ꯍꯥꯏꯕ ꯅꯠꯇꯦ, but right to assemble peacefully, ꯇꯨꯃꯤꯟꯅ ꯑꯩꯈꯣꯏ ꯐꯝꯖꯔꯀꯥꯟꯗ ꯑꯩꯈꯣꯏ ꯌꯥꯅꯤꯡꯗꯕ ꯐꯣꯡꯗꯣꯛꯆꯒꯦ ꯍꯥꯏꯕꯗꯨꯗꯤ ꯀꯣꯟꯁꯇꯤꯇ꯭ꯌꯨꯁꯟꯅꯁꯨ ꯄꯤꯔꯤꯅ, ꯅꯠꯇ꯭ꯔꯥ? ꯑꯗꯨꯃꯥꯏꯅ ꯇꯧꯗꯅ ꯑꯩꯈꯣꯏꯒꯤ ꯄꯥꯝꯗꯕ, ꯑꯩꯈꯣꯏ ꯅꯨꯡꯉꯥꯏꯇꯕꯁꯤꯡꯗꯨꯗꯤ ꯑꯩꯈꯣꯏ ꯏꯁꯥꯅ ꯍꯥꯀꯠꯆꯕꯁꯤꯡꯗꯨꯗꯤ ꯏꯁꯥꯅ ꯈꯔ ꯍꯣꯠꯆꯔꯀꯥꯟꯗ ꯍꯦꯟꯅ ꯄꯦꯜꯂꯦ ꯑꯗꯣ, ꯅꯠꯇ꯭ꯔꯣ? ꯃꯥꯅꯦ, ꯁꯥꯔ꯫ ꯑꯗꯨꯅ ꯑꯩ ꯃꯥꯏ ꯃꯥꯏ ꯀꯝꯃ꯭ꯌꯨꯅꯤꯇꯤ ꯂꯩꯖꯕꯁꯤꯡꯗꯨꯒꯤ ꯃꯥꯏ ꯃꯥꯏ ꯄ꯭ꯔꯣꯕ꯭ꯂꯦꯝ ꯏꯁꯨꯁ ꯃꯌꯥꯝ ꯂꯩꯖꯕꯁꯤꯡꯗꯨꯗꯤ ꯃꯗꯨꯗꯒꯤꯗꯤ ꯑꯦꯐꯦꯛ ꯇꯧꯔꯤꯕ ꯀꯝꯃ꯭ꯌꯨꯅꯤꯇꯤꯗꯨꯅ ꯍꯦꯟꯅ ꯈꯪꯗꯣꯏꯅꯦ꯫ ꯑꯗꯨꯅ ꯑꯩꯈꯣꯏ ꯃꯌꯥꯝꯅꯁꯨ ꯑꯩꯈꯣꯏ ꯌꯦꯡꯉꯀꯥꯟꯗ ꯀꯔꯤ ꯀꯃꯥꯏꯅ ꯇꯧꯕꯗꯣ, ꯀꯃꯥꯏꯅ ꯇꯧꯒꯗꯕꯅꯣ ꯑꯃꯗꯤ ꯃꯁꯤꯒꯤ ꯃꯇꯥꯡꯁꯤꯗ ꯑꯩꯈꯣꯏꯅ ꯀꯔꯤ ꯈꯟꯅꯕ ꯌꯥꯕꯒꯦ ꯍꯥꯏꯕꯗꯨꯗꯤ now ꯑꯩꯈꯣꯏꯒꯤ ꯖꯨꯗꯤꯁꯤꯌꯔꯤꯗ ꯂꯩꯔꯕꯅꯤꯅ ꯌꯦꯡꯉꯁꯤ ꯀꯃꯥꯏꯅ ꯇꯧꯒꯦꯅ꯫ ꯌꯥꯝ ꯅꯨꯡꯉꯥꯏꯖꯩ ꯑꯣꯖꯥ꯫ ꯃꯈꯥ ꯇꯥꯕꯗ ꯂꯥꯛꯆꯅꯤꯡꯉꯤꯁꯤꯅ ꯑꯩꯈꯣꯏꯒꯤ ꯃꯅꯤꯄꯨꯔꯗ ꯍꯧꯖꯤꯛ ꯍꯧꯖꯤꯛ ꯆꯠꯅꯔꯤꯕ ꯊꯥ 2 ꯐꯥꯖꯤꯜꯂꯛꯂꯕ ꯑꯩꯈꯣꯏꯒꯤ ꯄꯔꯁꯤꯗꯦꯟꯠ ꯔꯨꯜꯁꯤꯒꯤ ꯃꯇꯥꯡꯗ ꯇꯣꯉꯥꯟ ꯇꯣꯉꯥꯟꯕ ꯄꯣꯂꯤꯇꯤꯁꯤꯌꯥꯟꯁꯤꯡ ꯑꯗꯨꯒ ꯑꯩꯈꯣꯏꯒꯤ ꯃꯤꯌꯥꯝꯅ ꯁꯛꯈꯪꯅꯔꯕ ꯃꯤꯑꯣꯏ ꯀꯌꯥꯗꯒꯤ ꯇꯣꯉꯥꯟ ꯇꯣꯉꯥꯟꯕ ꯃꯣꯠꯁꯤꯡ ꯐꯣꯡꯗꯣꯛꯅꯔꯤ ꯍꯥꯏꯕ ꯇꯥꯔꯦ ꯑꯣꯖꯥ꯫ ꯄꯥꯎꯁꯤ ꯑꯣꯖꯥ, ꯑꯩꯈꯣꯏ ꯄꯔꯁꯤꯗꯦꯟꯠ ꯔꯨꯜ ꯊꯥ 2 ꯐꯥꯖꯤꯜꯂꯛꯂꯦ, ꯊꯨꯞꯆꯤꯟꯈꯤꯕꯅ ꯐꯒꯗ꯭ꯔꯥ, ꯁꯥꯡꯊꯍꯟꯕꯅ ꯐꯒꯗ꯭ꯔꯥ ꯍꯥꯏꯕꯁꯤꯒꯤ ꯃꯇꯥꯡꯗ ꯑꯩꯈꯣꯏꯒꯤ ꯑꯣꯖꯥ ꯖꯣꯏꯅ ꯐꯣꯡꯗꯣꯛꯂꯤꯕ ꯀꯟꯁꯇꯤꯇ꯭ꯌꯨꯁꯟ ꯆꯠꯅꯍꯟꯗꯕꯗꯒꯤ ꯊꯝꯂꯛꯄꯅꯤ, ꯁꯟ ꯑꯁꯤꯕꯗ ꯐꯨꯕꯗꯤ ꯀꯥꯟꯅꯗ꯭ꯔꯦ ꯍꯥꯏꯕ ꯋꯥꯐꯝꯅꯤ꯫ ꯑꯗꯨꯒ ꯑꯣꯖꯥ ꯅꯔꯅ ꯐꯣꯡꯗꯣꯛꯂꯤꯕ ꯋꯥꯐꯝꯅ ꯚꯤ.ꯀꯦ. ꯅꯥꯌꯔꯒꯤ ꯃꯇꯝꯗ ꯂꯩꯈꯤꯕ ꯄꯔꯁꯤꯗꯦꯟꯠ ꯔꯨꯜꯗꯤ ꯃꯤꯌꯥꯝꯅ ꯄꯥꯝꯅꯈꯤ꯫ ꯑꯗꯨꯒ ꯑꯣꯖꯥ ꯗꯥꯛꯇꯔ ꯂꯨꯋꯥꯡꯅ ꯐꯣꯡꯗꯣꯛꯈꯤꯕ ꯑꯊꯨꯕ ꯃꯇꯝꯗ ꯄꯣꯄꯨꯂꯔ ꯃꯤꯅꯤꯁꯇ꯭ꯔꯤ ꯑꯃ ꯂꯩꯍꯟꯕ ꯆꯨꯝꯒꯅꯤ꯫ ꯑꯗꯨꯒ ꯑꯩꯈꯣꯏꯒꯤ ꯑꯣꯖꯥ ꯈꯥꯏꯗꯦꯝꯃꯅꯤꯅ ꯐꯣꯡꯗꯣꯛꯈꯤꯕꯁꯤꯅ ꯄꯣꯄꯨꯂꯔ ꯃꯤꯅꯤꯁꯇ꯭ꯔꯤ ꯂꯩꯕꯗꯤ ꯐꯩ, ꯁꯟ ꯑꯁꯤꯕꯗꯤ ꯑꯣꯏꯍꯟꯅꯤꯡꯗꯦ ꯍꯥꯏꯕ ꯋꯥꯐꯝꯁꯤꯡ ꯇꯣꯉꯥꯟ ꯇꯣꯉꯥꯟ ꯐꯣꯡꯗꯣꯛꯅꯔꯤ ꯍꯥꯏꯕ ꯇꯥꯔꯦ ꯑꯣꯖꯥ꯫ ꯍꯥꯏꯔꯤꯕ ꯑꯩꯈꯣꯏꯒꯤ PR ꯊꯝꯕꯁꯤꯒꯤ ꯃꯇꯥꯡꯗ, ꯑꯗꯨꯒ ꯂꯩꯔꯤꯕ ꯃꯥꯒꯤ PR ꯂꯩꯅ ꯂꯩꯅ ꯆꯂꯥꯏꯔꯤꯕ ꯃꯑꯣꯡ ꯑꯁꯤꯗ ꯄꯦꯟꯗꯕꯒꯤ ꯋꯥꯐꯝꯁꯨ ꯍꯥꯏꯕ ꯇꯥꯔꯦ ꯑꯣꯖꯥ꯫ ꯐꯣꯡꯗꯣꯛꯅꯔꯤꯕ ꯋꯥꯐꯝꯁꯤꯗ ꯀꯃꯥꯏꯅ ꯌꯦꯡꯕ ꯌꯥꯏ? ꯑꯣꯖꯥꯒꯤ ꯃꯣꯠ ꯊꯝꯕꯤꯌꯨ꯫ ꯁꯤ ꯑꯩꯈꯣꯏꯒꯤ ꯁꯤꯅꯤꯌꯔ ꯁꯤꯇꯤꯖꯦꯟꯁ ꯉꯥꯛꯇꯅꯤꯀꯣ, ꯍꯣꯏ꯫ ꯄꯣꯂꯤꯇꯤꯁꯤꯌꯟꯁ ꯑꯗꯒꯤ ꯑꯦꯀꯥꯗꯦꯃꯤꯛꯁ, ꯂꯣꯌꯔꯁ ꯌꯥꯎꯔꯤ ꯉꯁꯥꯏ ꯍꯧꯖꯤꯛ ꯍꯥꯏꯔꯤꯕ ꯃꯣꯠꯁꯤꯡꯁꯤꯗ꯫ ꯍꯣꯏ꯫ ꯑꯗꯨꯕꯨ ꯑꯩꯈꯣꯏꯅ ꯃꯣꯠ ꯍꯪꯗꯣꯏꯁꯤꯕꯨ ꯑꯣꯡꯂꯤ ꯑꯩꯈꯣꯏꯒꯤ ꯑꯈꯪ ꯑꯍꯩ, ꯏꯟꯇꯦꯂꯦꯛꯆꯨꯋꯦꯜꯁ ꯈꯛꯇꯪ ꯈꯪꯕ, ꯍꯪꯕꯒꯤ ꯆꯠꯅꯕꯤ ꯑꯃ ꯂꯩꯁꯤ ꯀꯩꯅꯣ? ꯑꯩ ꯃꯁꯤꯃꯁꯨ ꯈꯪꯅꯤꯡꯉꯦꯕꯀꯣ꯫ ꯍꯣꯏ, ꯁꯥꯔ꯫ ꯑꯩꯈꯣꯏꯅ ꯍꯪꯕ ꯀꯥꯟꯁꯤꯗ ꯉꯥꯃꯤ, ꯂꯧꯃꯤ, ꯁꯤꯟꯃꯤ, ꯒꯥꯔꯤ ꯊꯧꯔꯤꯕ ꯅꯨꯄꯥ ꯑꯃ, ꯅꯠꯇ꯭ꯔꯒ ꯅꯨꯡꯗꯥꯡꯗ ꯑꯩꯈꯣꯏ ꯅꯣꯡꯃ ꯆꯔꯥ ꯇꯥꯜꯂꯤꯕ ꯃꯤ ꯑꯃ, ꯑꯣꯔ ꯃꯥꯒꯤ ꯃꯣꯠꯇꯤ ꯍꯪꯗ꯭ꯔꯤ ꯀꯩꯒꯤꯅꯣ? ꯌꯥꯝ ꯐꯖꯩ, ꯑꯣꯖꯥ꯫ ꯑꯩꯒꯤ ꯃꯣꯠꯇꯗꯤ ꯄꯕ꯭ꯂꯤꯛꯇ ꯍꯪꯕꯤꯌꯣ꯫ ꯑꯈꯪ ꯑꯍꯩꯒꯤ ꯋꯥꯔꯤꯅ ꯑꯈꯪ ꯑꯍꯩꯒꯤ ꯋꯥꯔꯤꯅꯤ, ꯁꯦꯅꯤꯌꯔ ꯁꯤꯇꯤꯖꯦꯟ ꯁꯦꯅꯤꯌꯔ ꯁꯤꯇꯤꯖꯦꯟꯒꯤ ꯋꯥꯔꯤꯅꯤ ꯀꯣ꯫ ꯑꯗꯨꯕꯨ ꯂꯩꯕꯥꯛꯁꯤꯗ ꯅꯨꯡꯉꯥꯏꯔꯤꯕ꯭ꯔꯥ, PR ꯃꯇꯝꯗ ꯅꯨꯡꯉꯥꯏꯕ꯭ꯔꯥ ꯅꯨꯡꯉꯥꯏꯇꯕ꯭ꯔꯥ ꯍꯥꯏꯕꯁꯤꯕꯨ ꯑꯦꯀꯥꯗꯦꯃꯤꯛꯁ, ꯁꯦꯅꯤꯌꯔ ꯁꯤꯇꯤꯖꯦꯟ ꯈꯛꯇꯪꯅ ꯍꯪꯒꯗ꯭ꯔꯣ? ꯂꯩꯕꯥꯛ ꯆꯠꯂꯤꯕ ꯃꯌꯥꯝ, ꯃꯥꯔꯀꯦꯠ ꯆꯠꯂꯤꯕ ꯃꯌꯥꯝ ꯍꯪꯕꯤꯔꯣ, ꯅꯨꯡꯗꯥꯡ ꯆꯠꯂꯤꯕ ꯃꯤꯁꯤꯡꯗ ꯍꯪꯕꯤꯔꯣ꯫ ꯑꯗꯨꯒ ꯃꯌꯥꯝ ꯀꯃꯥꯏꯅ ꯇꯧꯔꯤꯒꯦ PR ꯃꯇꯝꯁꯤꯗ ꯅꯨꯡꯉꯥꯏꯕ꯭ꯔꯥ ꯅꯨꯡꯉꯥꯏꯇꯕ꯭ꯔꯥ ꯍꯥꯏꯕꯗꯨꯗꯤ, ꯒ꯭ꯌꯥꯟ ꯇꯥꯕ꯭ꯔꯥ ꯇꯥꯗꯕ꯭ꯔꯥ, ꯅꯠꯇ꯭ꯔꯒ ꯁꯣꯝꯁꯦ ꯅꯨꯡꯗꯥꯡ ꯆꯠꯊꯣꯛꯄ, ꯍꯜꯂꯛꯄ, ꯆꯠꯈꯤꯕ ꯁꯤꯗ ꯁꯦꯐ ꯑꯣꯏꯕ꯭ꯔꯥ, ꯅꯠꯇ꯭ꯔꯒ ꯀꯔꯤ ꯐꯥꯎꯒꯦ, ꯁꯦꯟ ꯊꯨꯝꯒꯤ ꯀꯃꯥꯏꯅ ꯇꯧꯅ ꯂꯩꯔꯤꯒꯦ, ꯍꯥꯟꯅꯒꯤ ꯈꯦꯠꯅꯕꯗꯨ ꯀꯩꯅꯣ ꯍꯥꯏꯕꯗꯨ ꯑꯗꯨ ꯑꯝꯇꯪ ꯍꯥꯟꯅ ꯑꯝꯇ ꯅꯩꯅꯕꯅ ꯐꯠꯇ꯭ꯔꯣ? ꯃꯥꯅꯦ꯫ ꯉꯁꯥꯏ ꯐꯤꯂꯝꯗꯣ ꯐꯥꯁ ꯐꯣꯔꯋꯥꯔꯗ ꯇꯧꯕꯩ ꯃꯍꯨꯠꯇ꯫ ꯑꯗꯨꯅ ꯋꯥꯍꯟꯊꯣꯛꯇꯤ ꯌꯥꯝ ꯂꯩꯔꯝꯕ ꯌꯥꯏ, ꯄ꯭ꯔꯃꯥꯟ ꯅꯨꯡꯃꯥꯟ ꯄꯤꯗꯅ ꯑꯗꯨꯕꯨꯗꯤ꯫ ꯑꯗꯨꯕꯨ ꯑꯗꯨ ꯇꯥꯔꯒꯁꯨ ꯆꯨꯝꯃꯦ, ꯑꯩꯈꯣꯏ ꯌꯥꯝ ꯏꯀꯥꯏꯅꯤꯡꯉꯥꯏ ꯑꯣꯏꯕ ꯇꯥꯔꯒꯗꯤ ꯃꯃꯥꯡꯗꯁꯨ ꯍꯥꯏꯖꯈ꯭ꯔꯦ, PR ꯍꯥꯏꯕꯁꯤꯗꯤ ꯇꯁꯦꯡꯅ ꯍꯥꯏꯀꯥꯟꯗ 21st ꯁꯦꯟꯆꯨꯔꯤꯗꯗꯤ ꯑꯩꯈꯣꯏ ꯏꯁꯥꯅ ꯂꯩꯉꯥꯛꯄ ꯉꯝꯖꯗꯕ ꯑꯩꯈꯣꯏꯒꯤ ꯈꯨꯟꯅꯥꯏ ꯑꯃ ꯑꯣꯏꯇꯥꯔꯒꯗꯤ ꯌꯥꯝ ꯊꯤ ꯏꯀꯥꯏꯖꯅꯤꯡꯉꯥꯏꯅꯦꯕ꯫ In this particular time, AI ꯊꯣꯛꯂꯛꯑꯕ ꯃꯇꯝꯁꯤꯗꯕꯨ ꯑꯩꯈꯣꯏꯅ ꯁꯣꯝꯗ PR ꯃꯈꯥꯗ ꯑꯩꯈꯣꯏꯒꯤ ꯂꯩꯔꯤꯕ ꯃꯍꯥꯁꯣꯏ MLA ꯃꯌꯥꯝꯁꯤꯡꯁꯤꯕꯨ ꯑꯩꯈꯣꯏꯒꯤ ꯗꯤꯞ ꯐ꯭ꯔꯤꯖꯇ ꯍꯥꯞꯆꯤꯜꯂ ꯊꯝꯃ ꯀꯥꯟꯁꯤꯗ ꯊꯝꯃꯤꯕ ꯑꯗꯨꯁꯨ ꯀꯔꯝꯕ ꯊꯝꯃꯤꯅꯣ ꯍꯥꯏ ꯀꯥꯟꯗ ꯃꯁꯥꯒꯤ MLAꯁꯤꯡ ꯅꯠꯇ꯭ꯔꯣ? ꯑꯗꯨ ꯑꯣꯏꯇꯥꯔꯒꯗꯤ ꯑꯩꯈꯣꯏ ꯍꯧꯖꯤꯛ ꯈꯟꯕ ꯌꯥꯏꯅ, ꯑꯩꯈꯣꯏꯅ ꯊꯥꯒꯠꯂꯨꯔꯤꯕ, ꯑꯩꯈꯣꯏꯅ ꯚꯣꯠ ꯄꯤꯔꯨꯔꯤꯕ MLAꯁꯤꯡꯁꯦ ꯀꯅꯥ ꯀꯅꯥꯅꯣ, ꯀꯩ ꯇꯧꯒꯦ ꯍꯥꯏꯁꯦ, ꯃꯈꯣꯏꯅ ꯀꯔꯤ ꯀꯥꯟꯅꯕꯒꯤꯗꯃꯛꯇ ꯊꯣꯛꯂꯛꯏꯅꯣ? ꯃꯅꯤꯄꯨꯔ ꯃꯤꯌꯥꯝꯒꯤꯗꯃꯛꯇ ꯊꯣꯛꯂꯛꯏꯔꯥ, ꯂꯩꯕꯥꯛꯀꯤꯗꯃꯛꯇ ꯊꯣꯛꯂꯛꯏꯔꯥ, ꯂꯅꯥꯏꯒꯤꯗꯃꯛꯇ ꯊꯣꯛꯂꯛꯏꯔꯥ, ꯅꯠꯇ꯭ꯔꯒ ꯃꯁꯥꯒꯤ ꯁꯦꯟ ꯇꯥꯟꯒꯦ, ꯁꯅꯥ ꯂꯦꯞꯀꯦ, ꯄ꯭ꯔꯣꯄꯔꯇꯤ ꯂꯦꯞꯀꯦ ꯍꯥꯏꯅ ꯊꯣꯛꯂꯛꯏꯔꯥ? ꯈꯪꯗꯤ ꯈꯪꯅꯔꯕ ꯉꯥꯛꯇꯅꯤ MLAꯁꯤꯡ ꯊꯣꯛꯂꯛꯏꯁꯦ ꯀꯩꯒꯤ ꯃꯔꯝꯒꯤꯅꯣ꯫ ꯑꯣꯐꯤꯁꯀꯤ ꯆꯦꯡ ꯈꯔ ꯑꯗꯨ ꯄꯤꯌꯨ, ꯑꯩ ꯇꯤꯚꯤꯗ꯫ ꯍꯧꯖꯤꯛꯀꯤ ꯂꯩꯔꯤꯕ ꯐꯤꯕꯝꯁꯤꯗꯗꯤ ꯑꯩꯈꯣꯏꯒꯤ ꯌꯥꯝꯅ ꯅꯨꯡꯉꯥꯏꯖꯗꯕ ꯑꯃ ꯍꯥꯏꯇꯥꯔꯒꯗꯤ ꯑꯩꯈꯣꯏꯒꯤ ꯃꯈꯣꯏꯁꯨ ꯃꯈꯣꯟ ꯊꯣꯛꯇꯕꯗꯣ, ꯃꯈꯣꯟ ꯊꯣꯛꯇꯦꯕ꯫ ꯅꯣꯏꯁꯦ꯫ ꯅꯨꯄꯥ ꯊꯣꯛꯑꯗꯤ ꯊꯣꯛꯂꯛꯑꯣꯅ ꯀꯩꯅꯣ, ꯊꯣꯛꯑꯀꯥꯟꯁꯤꯗ ꯃꯌꯥꯝ ꯃꯥꯡꯗ, "ꯑꯩ MLA ꯑꯣꯏꯗ꯭ꯔꯁꯨ, ꯃꯤꯅꯤꯁꯇꯔ ꯑꯣꯏ ꯇꯥꯔꯒꯁꯨ, ꯑꯩꯈꯣꯏꯒꯤ MLA Arun ꯀꯨꯃꯥꯔꯁꯨ ꯋꯥ ꯉꯥꯡꯉꯤꯗꯨꯗꯤ"꯫ ꯃꯥꯅꯦ꯫ ꯑꯗꯣ MLAꯗꯤ ꯑꯣꯏꯗ꯭ꯔꯦꯀꯣ, ꯑꯗꯨ ꯇꯥꯔꯒꯁꯨ, ꯍꯣꯏ, ꯃꯥꯁꯦ ꯃꯤ ꯌꯥꯝꯅ ꯑꯩꯈꯣꯏꯒꯤ ꯔꯤꯄ꯭ꯔꯖꯦꯟ ꯇꯧꯕ, ꯑꯩꯈꯣꯏꯒꯤ ꯀꯩꯅꯣ, ꯚꯣꯠ ꯀꯥꯔꯤꯕꯅꯤꯅ ꯑꯦꯠ ꯂꯤꯁ ꯑꯃꯨꯛ ꯍꯟꯖꯤꯜꯂꯛꯄꯁꯨ ꯌꯥꯏ꯫ ꯑꯗꯨꯕꯨ ꯃꯁꯤꯒꯤ ꯌꯥꯝ ꯅꯩꯅꯈꯤꯕ ꯌꯥꯝ ꯌꯥꯔꯦꯀꯣ꯫ ꯀꯔꯝ ꯀꯥꯟꯗ ꯍꯟꯖꯤꯜꯂꯛꯄ ꯌꯥꯗꯧ ꯃꯥꯟꯒꯦ? ꯃꯣꯏꯁꯦ ꯗꯤꯖꯣꯜꯕ ꯇꯧꯗꯧ ꯃꯥꯟꯕ꯭ꯔꯥ, ꯗꯤꯖꯣꯜꯕ ꯇꯧꯔꯣꯏ, ꯑꯗꯨ ꯇꯧꯒꯗ꯭ꯔꯥ, ꯁꯁꯄꯦꯟꯗꯦꯗ ꯑꯦꯅꯤꯃꯦꯁꯟꯗ ꯀꯔꯝ ꯀꯥꯟꯗ ꯍꯟꯒꯠꯂꯛꯀꯗꯒꯦ? ꯚꯣꯠ ꯃꯃꯥꯡꯗ, 27 ꯃꯃꯥꯡꯗ꯫ ꯑꯗꯨꯅ ꯃꯁꯤ ꯋꯥꯍꯪ ꯃꯌꯥꯝ ꯑꯃꯗꯤ ꯂꯩꯈ꯭ꯔꯦ꯫ ꯑꯗꯨꯕꯨ ꯍꯧꯖꯤꯛ ꯂꯩꯔꯤꯕ ꯐꯤꯕꯝꯁꯤꯗ ꯀꯔꯤ ꯀꯔꯤ, ꯀꯃꯥꯏ ꯀꯃꯥꯏꯅ ꯇꯧꯔꯤꯒꯦ? ꯒꯚꯔꯅꯔꯅ ꯆꯂꯥꯏꯔꯤꯕ ꯑꯩꯈꯣꯏꯒꯤ ꯃꯅꯤꯄꯨꯔꯁꯦ, ꯑꯩꯈꯣꯏꯒꯤ ꯍꯤꯁꯇ꯭ꯔꯤ ꯔꯤꯄꯤꯠꯁ ꯏꯠꯁꯦꯜꯐ ꯍꯥꯏꯇꯥꯔꯦ꯫ ꯉꯁꯥꯏꯒꯤ ꯑꯍꯟꯁꯤꯡꯅ ꯍꯥꯏꯕꯤꯔꯤꯕ ꯃꯇꯝꯗꯨꯒꯤ ꯄꯤ.ꯀꯦ. ꯅꯥꯌꯔ ꯑꯗꯨ ꯑꯗꯥꯒꯤ ꯃꯇꯝꯗ ꯌꯥꯝ ꯐꯔꯝꯃꯤ꯫ ꯃꯅꯤꯄꯨꯔꯒꯤ ꯀꯩꯅꯣ, ꯄꯨꯋꯥꯔꯤꯁꯤ ꯌꯦꯡꯉꯨ ꯇꯥꯔꯒꯗꯤ PRꯁꯦ ꯌꯥꯝ ꯇꯣꯏꯕꯅꯦ꯫ ꯑꯩꯈꯣꯏꯅ ꯈ꯭ꯋꯥꯏ ꯌꯥꯝꯃꯝꯒꯅꯤ ꯑꯩꯅ ꯈꯟꯖꯕꯗ꯫ ꯑꯗꯨꯅ ꯃꯁꯤꯒꯤ ꯃꯥꯏꯟꯁꯦꯠꯁꯤꯗ ꯑꯩꯈꯣꯏ ꯇꯁꯦꯡꯅ ꯂꯥꯛꯇꯥꯔꯒꯗꯤ ꯑꯩꯈꯣꯏꯁꯦ ꯋꯥꯏꯈꯨ ꯀꯜꯆꯔ ꯍꯥꯏꯖꯕ ꯇꯥꯔꯦ, ꯑꯃꯒ ꯑꯃ ꯆꯤꯡꯊꯕꯒꯤ ꯋꯥꯏꯈꯨ ꯀꯜꯆꯔꯒꯤ ꯐꯤꯕꯝꯁꯤꯗ ꯑꯗꯨꯝ ꯂꯩꯅꯕ ꯍꯥꯏꯇꯥꯔꯦ꯫ ꯂꯩꯉꯥꯛ ꯑꯣꯏꯔꯦ, ꯑꯃꯅ ꯑꯃꯨꯛ ꯊꯨꯒꯥꯏꯅꯕ ꯍꯣꯠꯅꯕ, ꯑꯃꯃꯨꯛ ꯆꯤꯡꯊꯅꯕ ꯍꯣꯠꯅꯕ, ꯃꯁꯤ ꯑꯩꯈꯣꯏꯁꯨ ꯈꯔ ꯎꯔꯛꯑꯦ ꯍꯥꯏꯇꯥꯔꯦ꯫ ꯑꯗꯣ ꯍꯧꯖꯤꯛꯇꯤ ꯃꯅꯤꯄꯨꯔꯅ ꯃꯊꯧ ꯇꯥꯔꯤꯁꯦ a new breed of politicians ꯍꯥꯏꯖꯕ ꯇꯥꯔꯦ꯫ ꯀꯔꯝꯕ ꯕ꯭ꯔꯤꯗ ꯑꯣꯐ ꯄꯣꯂꯤꯇꯤꯁꯤꯌꯟꯁꯅꯣ ꯍꯥꯏꯕ ꯀꯥꯟꯁꯤꯗ, ꯃꯥꯏ ꯃꯁꯥ ꯈꯛꯀꯤ ꯈꯟꯕ ꯅꯠꯇꯕ, ꯃꯤꯌꯥꯝꯒꯤꯗꯃꯛꯇ ꯈꯟꯕ, ꯈꯨꯟꯅꯥꯏꯒꯤꯗꯃꯛꯇ ꯈꯟꯕ, ꯃꯅꯤꯄꯨꯔꯒꯤꯗꯃꯛꯇ ꯈꯟꯕ, ꯑꯃꯗꯤ ꯂꯩꯕꯥꯛꯁꯤꯒꯤ ꯆꯥꯎꯈꯠ ꯊꯧꯔꯥꯡ, ꯃꯥ ꯃꯁꯥꯒꯤ ꯂꯣꯏꯅꯃꯛ ꯊꯥꯗꯣꯛ ꯇꯥꯔꯒꯁꯨ, ꯂꯩꯕꯥꯛ ꯐꯥꯔꯁ, ꯃꯅꯤꯄꯨꯔ ꯐꯥꯔꯁ, ꯑꯩꯒꯤ ꯀꯩꯅꯣ ꯑꯗꯨ ꯐꯥꯔꯁ ꯍꯥꯏꯅ ꯃꯥ ꯃꯁꯥꯒꯤ ꯏꯟꯇꯔꯦꯁ ꯅꯠꯇꯕ, ꯂꯩꯕꯥꯛꯀꯤ ꯏꯟꯇꯔꯦꯁ, ꯁ꯭ꯇꯦꯠꯁꯤꯒꯤ ꯏꯟꯇꯔꯦꯁ, ꯃꯤꯌꯥꯝꯒꯤ ꯏꯟꯇꯔꯦꯁ, ꯁꯤꯗꯩꯁꯤꯗ ꯊꯕꯛ ꯇꯧꯕ ꯃꯤ ꯑꯃ, ꯁꯤꯗꯩꯁꯤꯗ ꯏꯂꯦꯛꯁꯟ ꯂꯦꯞꯀꯗꯧꯕ ꯃꯤ ꯃꯌꯥꯝ ꯑꯃ ꯃꯊꯧ ꯇꯥꯏ ꯍꯥꯏꯇꯥꯔꯦ꯫ ꯍꯧꯖꯤꯛꯀꯤ ꯑꯩꯈꯣꯏ ꯑꯣꯜ ꯕ꯭ꯔꯤꯗ ꯑꯣꯐ ꯄꯣꯂꯤꯇꯤꯁꯤꯌꯟꯁ, ꯍꯩꯄꯥ ꯁꯤꯡꯕ ꯃꯌꯥꯝ ꯑꯗꯨ ꯑꯗꯥꯁꯤꯡ ꯑꯩꯈꯣꯏ ꯋꯥꯔꯦ꯫ ꯁꯦꯡꯅ ꯍꯥꯏ ꯀꯥꯟꯗ ꯑꯣꯜ ꯀꯩꯅꯣꯁꯤꯡꯁꯤ ꯌꯥꯔꯦ꯫ ꯃꯣꯏꯗ ꯑꯦꯗꯚꯥꯏꯁ ꯈꯔ ꯂꯧꯖꯒꯦ, ꯑꯗꯨꯕꯨ ꯃꯈꯥ ꯇꯥꯕꯗꯤ ꯑꯩꯈꯣꯏꯒꯤ ꯅꯍꯥꯁꯤꯡ ꯍꯥꯏꯇꯥꯔꯦ, ꯌꯨꯠꯁꯤꯡ ꯍꯥꯏꯖꯕ ꯇꯥꯔꯦ, ꯃꯇꯝꯒ ꯆꯥꯟꯅꯕ ꯋꯥꯈꯜꯂꯣꯟ ꯂꯩꯕ ꯑꯗꯨꯒꯨꯝꯕ ꯃꯤꯌꯥꯝ, ꯑꯗꯨꯒꯨꯝꯕꯒꯤ ꯂꯤꯗꯔ ꯑꯗꯨꯅꯦ ꯍꯧꯖꯤꯛ ꯃꯅꯤꯄꯨꯔꯅ ꯃꯊꯧ ꯇꯥꯔꯤꯁꯦ꯫ ꯃꯃꯥ ꯂꯩꯕꯥꯛꯀꯤꯗꯃꯛꯇ ꯁꯤꯕ ꯉꯝꯕ ꯃꯤ ꯃꯌꯥꯝ ꯑꯃ ꯂꯩꯔꯅꯤ꯫ ꯁꯤ ꯃꯔꯛꯁꯤꯗ ꯀꯩꯗꯧꯕꯒꯤ ꯄꯣꯂꯤꯇꯤꯁꯤꯌꯟ ꯊꯣꯛꯂꯛꯄ ꯌꯥꯔꯣꯏꯗꯣꯏꯅꯣ? ꯃꯥꯅꯦ꯫ ꯑꯗꯨꯅ ꯂꯅꯥꯏ ꯑꯃꯗꯤ ꯈꯨꯟꯅꯥꯏ ꯍꯥꯏ ꯀꯥꯟꯁꯤꯗ ꯂꯅꯥꯏꯒꯤꯗꯃꯛꯇ, ꯁꯣꯔꯤ, ꯈꯨꯟꯅꯥꯏꯒꯤꯗꯃꯛꯇꯅꯦ ꯍꯥꯏꯔ ꯀꯥꯟꯁꯤꯗ ꯂꯅꯥꯏꯒꯤ ꯈꯨꯗꯣꯡꯆꯥꯕ ꯌꯦꯡꯀꯥꯟꯗ ꯊꯣꯛꯂꯛꯄꯗꯨꯗꯤ ꯑꯗꯨꯒꯨꯝꯕ ꯄꯣꯂꯤꯇꯤꯁꯤꯌꯟꯁꯤ ꯄꯥꯝꯗ꯭ꯔꯦ ꯁꯤꯅꯦ, ꯋꯥꯔꯦ ꯁꯤꯅꯦ, ꯈꯤꯔꯦ ꯁꯤꯅꯦ꯫ ꯑꯗꯨ ꯍꯟꯗꯛꯀꯤꯁꯤ ꯇꯁꯦꯡꯅ ꯍꯥꯏ ꯀꯥꯟꯗꯗꯤ ꯑꯩꯈꯣꯏ ꯍꯧꯖꯤꯛ ꯂꯩꯔꯤꯕ ꯃꯅꯤꯄꯨꯔꯁꯤ ꯀꯩ ꯐꯤꯕꯝꯅꯣ ꯑꯝꯇ ꯌꯦꯡꯅꯁꯤꯅꯦ꯫ ꯑꯝꯇ ꯒ꯭ꯌꯥꯟ ꯇꯥꯕ ꯃꯥꯟꯕꯩ ꯋꯥꯔꯤꯔꯣ? PR ꯊꯝꯃꯤꯁꯤꯅ ꯀꯔꯤꯒꯤꯅꯣ? ꯊꯝꯗ ꯌꯥꯗꯅ ꯊꯝꯃꯛꯏ ꯅꯠꯇ꯭ꯔꯣ? ꯑꯗ PRꯅ ꯐꯕ꯭ꯔꯥ, ꯑꯗꯨꯅ ꯇꯧꯕ꯭ꯔꯥ ꯍꯥꯏꯕꯗꯨ ꯎꯄꯥꯏ ꯂꯩꯇꯕꯒꯤ ꯇꯧꯔꯤ ꯅꯠꯇ꯭ꯔꯕ? ꯃꯔꯝꯗꯤ because of our incompetent politicians, ꯑꯩꯈꯣꯏꯒꯤ ꯄꯣꯂꯤꯇꯤꯁꯤꯌꯟꯁ ꯃꯇꯤꯛ ꯆꯥꯗꯕꯒꯤ ꯅꯠꯇ꯭ꯔꯕ? ꯆꯥ ꯇꯥꯔꯗꯤ ꯁꯨꯃꯥꯏꯅ ꯇꯧꯒꯗ꯭ꯔꯅꯦ? ꯅꯠꯇ꯭ꯔꯣ? ꯃꯥꯅꯦ꯫ ꯑꯗꯨꯗ let's tell it face to face. ꯃꯣꯏ ꯃꯌꯥꯝꯒꯤ ꯃꯅꯨꯡꯗ ꯉꯥꯡꯈꯠꯅꯕ, ꯃꯣꯏ ꯃꯌꯥꯝꯒꯤ ꯑꯗꯨ ꯄꯥꯋꯔ ꯁ꯭ꯇ꯭ꯔꯒꯜ ꯑꯃꯗꯤ ꯊꯧꯁꯥꯗꯕ ꯑꯦꯟ the ꯃꯤꯁꯒꯣꯚꯔꯅꯦꯟꯁꯅ ꯃꯅꯤꯄꯨꯔ ꯁꯤ ꯐꯤꯕꯝꯗ ꯂꯩ ꯅꯠꯇ꯭ꯔꯣ ꯉꯁꯤ? ꯃꯥꯅꯦ꯫ ꯑꯋꯥꯕ ꯑꯃ, ꯍꯧꯖꯤꯛ ꯀꯅꯥ ꯅꯨꯡꯉꯥꯏꯔꯒꯦ ꯑꯝꯇ ꯌꯦꯡꯕꯤꯌꯨꯅꯦ꯫ IDP ꯅꯨꯡꯉꯥꯏꯕ꯭ꯔꯣ? ꯍꯣꯁ ꯅꯨꯡꯉꯥꯏꯕ꯭ꯔꯣ? ꯑꯩ ꯅꯨꯡꯉꯥꯏꯕ꯭ꯔꯥꯕ? ꯃꯥꯅꯦ꯫ ꯀꯅꯥꯝ ꯅꯨꯡꯉꯥꯏꯇꯦ ꯃꯅꯤꯄꯨꯔꯗ꯫ ꯅꯨꯡꯉꯥꯏ ꯍꯥꯏꯕ ꯅꯨꯄꯥ ꯃꯤ 10 ꯈꯛꯇ ꯄꯨꯊꯣꯛꯄꯤꯔꯣꯅꯦ ꯑꯝꯇ꯫ ꯈꯨꯕꯥꯛ ꯈꯨꯒꯥꯏꯒꯦ ꯑꯝꯇ꯫ ꯃꯣꯏ ꯑꯣꯏꯅ ꯚꯣꯠ ꯂꯦꯞꯍꯜꯂꯁꯦꯕꯀꯣ꯫ ꯑꯩꯅ ꯍꯥꯏꯅꯤꯡꯉꯤꯁꯦ꯫ ꯑꯗꯨ ꯇꯥꯔꯒꯗꯤ ꯍꯧꯖꯤꯛꯀꯤ ꯉꯁꯥꯏ ꯍꯥꯏꯕꯤꯈ꯭ꯔꯤꯕ PRꯒꯤ ꯃꯇꯥꯡꯁꯤꯗꯗꯤ ꯃꯅꯤꯄꯨꯔꯒꯤꯗꯤ ꯀꯩꯅꯣꯗ ꯁꯦꯟ ꯄꯥꯏꯕ, ꯇꯣꯂꯣꯞ ꯆꯥꯎꯕ, ꯄꯦꯟꯁꯟ ꯆꯥꯒꯗꯕ, ꯑꯦꯀꯥꯗꯃꯤꯛꯁ ꯑꯣꯏꯒꯦꯔꯥ ꯑꯃ ꯑꯣꯏꯒꯦꯔꯥ, ꯃꯁꯤꯗ ꯍꯪꯕꯤꯔꯨꯔꯅꯨ꯫ ꯃꯅꯤꯄꯨꯔ ꯃꯤꯌꯥꯝꯒꯤ ꯑꯩꯈꯣꯏꯒꯤ ꯂꯧꯗ ꯀꯨꯝꯊꯔꯀꯥꯟꯗ ꯁꯨꯔꯤꯕ, ꯁ꯭ꯋꯥꯏꯁꯤꯗ ꯑꯩꯈꯣꯏ ꯌꯣꯠ ꯄꯥꯏꯔꯀꯥꯟꯁꯤꯗ ꯊꯥꯡꯉꯤꯕ ꯈꯣꯠꯂꯤꯕ ꯃꯌꯥꯝ, ꯗꯨꯀꯥꯟ ꯐꯝꯃꯤ ꯃꯌꯥꯝ, ꯃꯣꯏꯗ ꯍꯪꯕꯤꯔꯛꯑꯣꯕ꯫ ꯑꯩꯈꯣꯏꯒꯤ ꯑꯗꯨꯒ let the popular opinion poll ꯑꯗꯨꯃꯥꯏꯅ ꯇꯧꯔꯀꯥꯟꯗ ꯌꯦꯡꯉꯁꯦ꯫ ꯃꯤ ꯑꯍꯨꯝ ꯃꯔꯤꯈꯛꯀꯤ ꯑꯣꯄꯤꯅꯤꯌꯟ ꯄꯣꯜꯗꯨꯅꯗꯤ ꯃꯅꯤꯄꯨꯔꯒꯤ ꯀꯩꯅꯣ ꯇꯧꯕꯁꯨ ꯅꯠꯇꯦꯗꯅ, ꯑꯩꯅ ꯍꯥꯏꯖꯅꯤꯡꯉꯤꯁꯦ, ꯋꯤꯠ ꯑꯣꯜ ꯗ꯭ꯌꯨ ꯔꯦꯁꯄꯦꯛ꯫ ꯑꯗꯨꯕꯨ ꯇꯁꯦꯡꯅ ꯍꯥꯏ ꯀꯥꯟꯗꯗꯤ ꯃꯤꯆꯝ, ꯑꯣꯔꯗꯤꯅꯔꯤ ꯁꯤꯇꯤꯖꯦꯟꯁ, ꯚꯣꯇꯔꯁ ꯃꯌꯥꯝꯁꯤꯡꯁꯤꯒꯤ ꯃꯣꯠ ꯂꯧꯕꯤꯌꯣ, ꯑꯗꯨ ꯀꯥꯟꯗ ꯈꯪꯅꯒꯗꯕꯅꯤ꯫ ꯁꯨꯃꯥꯏꯅ ꯊꯝꯖꯒꯦ꯫ ꯍꯣꯏ ꯁꯥꯔ, ꯂꯣꯏꯁꯤꯜꯂꯛꯄꯁꯤꯗ ꯑꯩꯈꯣꯏꯒꯤ ꯌꯥꯝ ꯅꯨꯡꯉꯥꯏꯇꯕ ꯄꯥꯎ ꯍꯥꯏꯇꯥꯔꯦ, ꯑꯩꯈꯣꯏꯒꯤ ꯆꯤꯜꯗ꯭ꯔꯦꯟ ꯍꯣꯝꯗ ꯅꯣꯡꯃꯩ ꯀꯥꯞꯁꯤꯜꯂꯝꯕꯒꯤ ꯃꯥꯌꯣꯛꯇ ꯄ꯭ꯔꯣꯇꯦꯁ ꯇꯧꯈ꯭ꯔꯦ꯫ ꯑꯩꯈꯣꯏꯒꯤ ꯁꯒꯣꯜꯕꯟ ꯃꯩꯅꯣ ꯂꯩꯔꯛꯇ ꯂꯩꯕ ꯌꯨꯅꯥꯏꯇꯦꯗ ꯁꯣꯁꯦꯜ ꯗꯤꯕꯂꯞꯃꯦꯟ ꯑꯦꯁꯣꯁꯤꯌꯦꯁꯟꯅ ꯆꯂꯥꯏꯕ ꯅꯨꯄꯥ ꯃꯆꯥꯁꯤꯡꯒꯤ ꯆꯤꯜꯗ꯭ꯔꯦꯟ ꯍꯣꯝꯗ ꯅꯣꯡꯃꯩ ꯃꯔꯨ ꯇꯔꯦꯠ ꯂꯣꯝ ꯀꯥꯞꯁꯤꯜꯂꯝꯂꯦ ꯍꯥꯏꯕ ꯇꯥꯔꯦ ꯑꯣꯖꯥ꯫ ꯍꯥꯏꯔꯤꯕ ꯄꯥꯎꯁꯤꯗꯤ ꯀꯃꯥꯏꯅ ꯌꯦꯡꯕ ꯌꯥꯏ? ꯑꯩꯈꯣꯏ ꯃꯅꯤꯄꯨꯔꯁꯤ ꯍꯧꯖꯤꯛ ꯍꯧꯖꯤꯛ ꯂꯩꯔꯤꯕ ꯐꯤꯕꯝꯁꯤꯗ, PR ꯃꯅꯨꯡꯁꯤꯗ ꯁꯨꯃꯥꯏꯅ ꯑꯩꯈꯣꯏꯒꯤ ꯃꯤꯌꯥꯝ ꯇꯤꯟꯕ ꯃꯐꯝ, ꯃꯤꯔꯛ, ꯍꯧꯖꯤꯛ ꯍꯧꯖꯤꯛ ꯑꯩꯈꯣꯏꯒꯤ ꯃꯃꯥ ꯃꯄꯥ ꯀꯩꯅꯣ ꯇꯧꯗ꯭ꯔꯕ ꯃꯆꯥꯁꯤꯡ, ꯑꯉꯥꯡꯁꯤꯡ ꯐꯖꯅ ꯑꯩꯈꯣꯏ ꯆꯂꯥꯏꯗꯨꯅ ꯊꯝꯂꯤꯕ ꯃꯐꯝ ꯑꯃꯗ ꯑꯁꯤꯒꯨꯝꯕ ꯊꯧꯗꯣꯛ ꯑꯃ ꯊꯣꯛꯄꯁꯤꯗꯤ ꯌꯥꯝ ꯅꯨꯡꯉꯥꯏꯇꯕ ꯄꯥꯎꯅꯤ ꯍꯥꯏꯕ ꯇꯥꯔꯦ ꯑꯣꯖꯥ꯫ ꯍꯥꯏꯔꯤꯕ ꯄꯥꯎꯁꯤ ꯀꯃꯥꯏꯅ ꯌꯦꯡꯕ ꯌꯥꯏ ꯑꯣꯖꯥ? ꯀꯃꯥꯏꯅ ꯌꯦꯡꯗꯣꯏꯅꯣ? ꯑꯉꯥꯡ ꯂꯩꯕ ꯖꯒꯥꯗꯕꯨ ꯅꯣꯡꯃꯩ ꯀꯥꯞꯁꯤꯜꯂꯝꯃꯦ ꯀꯥꯟꯗ ꯁꯤ ꯌꯥꯝ ꯐꯩ ꯍꯥꯏꯗꯣꯏꯔꯕ ꯇꯧꯗꯣꯏꯁꯨ? ꯃꯥꯅꯦ꯫ ꯅꯠꯇ꯭ꯔꯣ? ꯈ꯭ꯋꯥꯏꯗꯒꯤ ꯑꯩꯈꯣꯏꯒꯤ ꯃꯅꯤꯄꯨꯔꯗ ꯍꯧꯖꯤꯛ ꯃꯌꯥꯝꯅ ꯈꯪꯕꯤꯔꯤꯗꯨ ꯅꯨꯡꯉꯥꯏ, ꯅꯣꯡꯃꯩ 5000ꯅꯦ ꯑꯗꯨ ꯃꯥꯡꯈ꯭ꯔꯤꯁꯦ, ꯕꯣꯝ ꯇꯣꯞ ꯑꯗꯨ ꯑꯗ꯫ ꯉꯔꯥꯡ ꯅꯍꯥꯟꯗ ꯉꯥꯏꯔꯤ ꯂꯥꯁ ꯗꯦꯠ ꯂꯣꯏꯈꯤꯕ ꯊꯤꯡꯒꯠꯄꯒꯤ꯫ ꯍꯣꯏ ꯁꯥꯔ꯫ ꯑꯗ ꯃꯤ ꯈꯨꯗꯤꯡꯃꯛ ꯂꯣꯏ ꯊꯤꯡꯒꯠꯂꯝꯒꯅꯤ ꯂꯩꯇꯦꯅ꯫ ꯃꯥꯅꯦ꯫ ꯈꯔ ꯑꯗꯨꯝ ꯄꯥꯏꯔꯝꯗꯧ ꯂꯩ, ꯈꯔ ꯑꯗꯨꯝ ꯂꯩꯔꯝꯒꯅꯤ꯫ ꯃꯁꯥꯒꯤ ꯂꯥꯏꯁꯦꯟꯁ ꯋꯦꯄꯟ ꯃꯌꯥꯝ ꯂꯩꯔꯝꯒꯅꯤ꯫ ꯑꯗꯨꯕꯨ ꯍꯣꯏ, ꯒꯣꯔꯃꯦꯟꯅ ꯍꯌꯦꯡꯋꯥꯏ ꯀꯔꯤ ꯇꯧꯔꯛꯀꯗꯒꯦ ꯍꯥꯏꯕꯗꯤ ꯈꯪꯗ꯭ꯔꯦ꯫ ꯃꯤ ꯐꯥꯕꯁꯨ ꯂꯦꯞꯇ꯭ꯔꯤ, ꯑꯦꯛꯁꯇꯣꯔꯁꯟꯅꯤꯁꯨ ꯂꯦꯞꯇ꯭ꯔꯤ, ꯍꯧꯖꯤꯛ ꯁꯦꯟ ꯈꯥꯏꯕ ꯐꯥꯕꯁꯨ ꯂꯦꯞꯇ꯭ꯔꯤ꯫ ꯅꯨꯡꯇꯤꯖꯥꯏꯒꯤ ꯄ꯭ꯔꯦꯁ ꯔꯤꯂꯤꯁ ꯂꯥꯛꯏꯁꯤꯡꯁꯤꯗ ꯁꯦꯟ ꯈꯥꯏꯕ ꯐꯥꯕ, ꯑꯗꯨ ꯇꯧꯕ, ꯃꯤꯉꯣꯟꯗ ꯃꯨꯜꯂꯝꯕ, ꯑꯗꯨ ꯇꯧꯕ ꯂꯦꯞꯇ꯭ꯔꯤ꯫ ꯀꯥꯔ ꯍꯨꯔꯥꯜꯂꯝꯃꯦ, ꯑꯗꯨ ꯇꯧꯔꯝꯃꯦ꯫ ꯌꯦꯡꯕ ꯀꯥꯟꯁꯤꯗ ꯇꯞ ꯇꯞꯅꯗꯤ ꯇꯧꯔꯛꯏꯕꯀꯣ꯫ ꯍꯣꯏ ꯁꯥꯔ꯫ ꯑꯗꯨꯕꯨ ꯏꯟꯁꯤꯗꯦꯟꯁ ꯈꯔꯗꯤ ꯊꯣꯛꯀꯅꯤ, ꯑꯗꯨꯝ ꯕꯔꯥꯕꯔ ꯊꯣꯛꯇꯕ ꯌꯥꯔꯣꯏ, ꯃꯔꯝꯗꯤ ꯂꯩꯔꯤꯕ ꯐꯤꯕꯝꯁꯤꯅ꯫ ꯑꯗꯨ ꯑꯉꯥꯡꯁꯤꯡ ꯂꯩꯕ ꯅꯨꯄꯤ ꯑꯉꯥꯡ ꯑꯃꯗꯤ ꯑꯇꯣꯞꯄ ꯑꯍꯜ ꯂꯃꯟ, ꯑꯦꯖꯦꯗ ꯍꯣꯝ ꯍꯥꯏꯇꯥꯔꯦꯀꯣ, ꯁꯤꯒꯨꯝꯕꯁꯤꯡꯁꯤꯗꯤ ꯑꯩꯈꯣꯏꯒꯤ, ꯍꯣꯏ, ꯍꯣꯁꯄꯤꯇꯥꯜꯁ, ꯂꯥꯏꯕ꯭ꯔꯦꯔꯤ, ꯁꯤꯒꯨꯝꯕꯁꯤꯡꯁꯤꯗꯗꯤ ꯇꯁꯦꯡꯅ ꯍꯥꯏꯔꯀꯥꯟꯗ ꯑꯣꯔꯐꯥꯅꯦꯖ, ꯁꯤꯒꯨꯝꯕꯁꯤꯡ ꯑꯩꯈꯣꯏꯒꯤ ꯏꯟꯁꯇꯤꯇ꯭ꯌꯨꯁꯟ, ꯀꯔꯝꯕ ꯏꯟꯁꯇꯤꯇ꯭ꯌꯨꯁꯟꯅꯣ ꯍꯥꯏꯕ ꯀꯥꯟꯁꯤꯗ ꯑꯩꯈꯣꯏꯒꯤ ꯃꯁꯥꯒꯤ ꯇꯧꯕ ꯅꯠꯇꯕ, ꯑꯉꯥꯡꯁꯤꯡꯒꯤ, ꯑꯗꯒꯤ ꯋꯤꯗꯣꯁꯀꯤ, ꯑꯗꯒꯤ ꯇꯣꯉꯥꯟ ꯇꯣꯉꯥꯟꯕ ꯑꯩꯈꯣꯏꯒꯤ ꯑꯋꯥꯕ ꯇꯥꯔꯕ ꯑꯗꯨꯒꯨꯝꯕ ꯖꯨꯕꯤꯅꯥꯏꯜꯁꯤꯡꯒꯨꯝꯕ, ꯑꯗꯒꯤ ꯑꯣꯜ ꯑꯦꯖꯦꯗ ꯑꯍꯜ ꯂꯃꯟꯁꯤꯡ ꯂꯩꯔꯤꯕꯁꯤꯡꯁꯦ, ꯁꯤꯁꯤꯡꯁꯤꯗꯗꯤ ꯃꯣꯏꯒꯤ ꯁꯦꯡꯆꯨꯔꯤ ꯍꯥꯏꯖꯕ ꯇꯥꯔꯦꯀꯣ, ꯅꯨꯡꯉꯥꯏꯅ ꯂꯩꯕ, ꯑꯩꯈꯣꯏ ꯑꯋꯥꯕ ꯃꯌꯥꯝ ꯃꯔꯛꯇꯗꯒꯤ ꯂꯥꯛꯑꯀꯥꯟꯁꯤꯗ ꯎꯄꯥꯏ ꯂꯩꯇꯅ ꯂꯩꯔꯤ ꯅꯠꯇ꯭ꯔꯣ? ꯃꯥꯅꯦ꯫ ꯑꯩꯈꯣꯏꯒꯤ ꯆꯤꯜꯗ꯭ꯔꯦꯟ ꯍꯣꯝ ꯀꯥꯏꯅ ꯂꯩꯔꯤꯁꯤꯕꯨ ꯃꯃꯥ ꯃꯄꯥ ꯂꯩꯈꯤꯗꯕ ꯈꯣꯠꯇꯕ ꯑꯗꯨꯗ ꯁꯣꯛꯈꯤꯕ ꯃꯌꯥꯝ, ꯑꯗꯨꯒꯤ ꯐꯤꯕꯝꯗꯨꯗ ꯁꯦꯐ ꯑꯣꯏꯅ ꯂꯩꯒꯗꯧꯕ ꯖꯒꯥꯗꯨꯗ ꯑꯃꯨꯛ ꯑꯩꯈꯣꯏꯒꯤ ꯈꯨꯠ ꯊꯥꯕ ꯍꯥꯏꯕꯗꯨꯗꯤ, ꯃꯗꯨꯗꯤ ꯀꯔꯝꯕ ꯀꯣꯛꯅꯣ ꯍꯥꯏꯕꯗꯨꯗꯤ ꯈꯪꯖꯗ꯭ꯔꯦꯀꯣ, ꯌꯥꯝ ꯁꯦꯡꯅ ꯍꯥꯏꯔꯀꯥꯟꯗ꯫ ꯑꯗꯨ ꯃꯗꯨ ꯌꯥꯏ, ꯐꯕꯅꯤ ꯍꯥꯏꯕꯗꯨꯗꯤ ꯀꯅꯥꯝꯇꯅꯗꯤ ꯍꯥꯏꯔꯛꯇꯧꯗꯤ ꯃꯥꯟꯗ꯭ꯔꯦ꯫ ꯃꯥꯅꯦ꯫ ꯑꯗꯨ ꯑꯦꯅꯤ ꯏꯁꯨ ꯂꯩꯇꯥꯔꯒꯁꯨ, ꯑꯦꯅꯤ ꯄ꯭ꯔꯣꯕ꯭ꯂꯦꯝ ꯂꯩꯇꯥꯔꯒꯁꯨ, ꯃꯇꯤꯛ ꯆꯥꯕ ꯃꯑꯣꯡꯗ ꯗꯤꯄ꯭ꯂꯣꯃꯦꯇꯤꯛ ꯑꯣꯏꯕ ꯃꯑꯣꯡ ꯑꯃꯗ, ꯃꯤꯌꯥꯝꯅ ꯌꯥꯒꯗꯧꯕ ꯃꯑꯣꯡ ꯑꯃꯗ ꯑꯩꯈꯣꯏꯒꯤ ꯋꯥꯔꯤ ꯇꯧꯕꯤꯔꯀꯥꯟꯁꯤꯗ ꯃꯤꯌꯥꯝꯗ ꯑꯀꯤ ꯑꯈꯪ ꯅꯪꯍꯟꯗꯕ ꯍꯥꯏꯁꯤꯅꯗꯤ ꯈ꯭ꯋꯥꯏꯗꯒꯤ ꯕꯦꯁꯅꯦ ꯍꯥꯏꯅ ꯁꯨꯃꯥꯏꯅ ꯊꯝꯒꯦꯕ꯫ ꯅꯠꯇ ꯇꯥꯔꯗꯤ ꯃꯤꯌꯥꯝꯅ ꯌꯥꯔꯛꯇꯕ ꯅꯨꯃꯤꯠꯁꯦ, ꯃꯤꯌꯥꯝꯅ ꯌꯥꯔꯛꯇꯕ ꯅꯨꯃꯤꯠ ꯑꯃ ꯂꯥꯛꯇꯥꯔꯒꯗꯤ ꯍꯧꯖꯤꯛ ꯌꯦꯡꯉꯨ ꯇꯧꯔꯤꯁꯦ ꯀꯩꯅꯣ꯫ ꯑꯗꯨꯅ ꯃꯤꯌꯥꯝꯅ ꯌꯥꯔꯛꯇꯕ ꯍꯥꯏꯕꯁꯦ ꯅꯣꯠ ꯑꯣꯟꯂꯤ ꯒꯚꯔꯟꯃꯦꯟ ꯈꯛꯇ ꯅꯠꯇꯦꯕ, ꯅꯟ ꯒꯚꯔꯟꯃꯦꯟ, ꯅꯣꯟ ꯁ꯭ꯇꯦꯠ ꯑꯦꯛꯇꯔꯁ ꯁꯤꯅ ꯇꯧꯔꯛꯄ ꯑꯣꯏꯇꯥꯔꯒꯗꯤ, ꯇꯧꯔꯝ ꯇꯥꯔꯒꯗꯤ ꯅꯠꯇ꯭ꯔꯣ? ꯃꯗꯨꯒꯤ ꯂꯩꯔꯤꯕ ꯑꯣꯔꯒꯅꯥꯏꯖꯦꯁꯟꯁꯤꯡꯁꯤꯅꯁꯨ ꯆꯦꯛꯁꯤꯟꯕ ꯑꯃ ꯐꯩ ꯍꯥꯏꯕ ꯑꯥꯔꯊꯗꯤ, ꯃꯅꯤꯄꯨꯔ ꯃꯤꯌꯥꯝꯅ ꯀꯩꯒꯨꯝꯕ ꯁꯥꯎꯔꯛꯄ ꯇꯥꯔꯒꯗꯤ, ꯄꯦꯜꯂꯛꯄ ꯇꯥꯔꯒꯗꯤ, ꯇꯧꯔꯤꯕ ꯊꯕꯛꯁꯤꯡꯁꯦ ꯂꯣꯏꯅꯃꯛ ꯑꯩꯈꯣꯏ ꯑꯣꯏꯔꯔꯣꯏ ꯍꯥꯏꯕꯁꯦ, ꯁꯤꯃꯁꯨ ꯌꯥꯝꯅ ꯇꯤꯟ ꯌꯣꯠꯊꯔꯒ ꯈꯟꯕ ꯃꯤ ꯃꯌꯥꯝ ꯑꯃ ꯌꯥꯎꯔꯤꯀꯣ, ꯂꯩꯔꯝꯒꯅꯤ꯫ ꯑꯗꯨꯕꯨ ꯈꯟꯗꯕ ꯂꯩꯇꯥꯔꯒꯗꯤ ꯃꯗꯨꯁꯨ ꯑꯃꯨꯛꯇꯪ ꯈꯟꯕ ꯃꯊꯧ ꯇꯥꯏ ꯍꯥꯏꯇꯥꯔꯒꯗꯤ, ꯑꯦꯖꯦꯟꯗꯥꯁꯦ ꯆꯠꯂꯤꯕꯁꯦ ꯄꯔꯁꯅꯦꯜ ꯑꯦꯖꯦꯟꯗꯥꯗ ꯆꯠꯂꯕ꯭ꯔꯥ? ꯆꯠꯂꯤꯕ ꯑꯦꯖꯦꯟꯗꯥꯁꯦ ꯁꯦꯟꯗ ꯆꯠꯈ꯭ꯔꯕ꯭ꯔꯥ? ꯆꯠꯂꯤꯕ ꯑꯦꯖꯦꯟꯗꯥꯁꯦ ꯑꯩꯈꯣꯏꯒꯤ ꯖꯁ ꯑꯩꯈꯣꯏ ꯃꯁꯦꯟ ꯀꯩꯅꯣ, ꯄꯥꯡꯒꯜ ꯀꯟꯅꯕꯒꯤ ꯄꯣꯠꯇ ꯆꯠꯈ꯭ꯔꯕ꯭ꯔꯥ? ꯅꯠꯇ꯭ꯔꯣ? ꯁꯣꯝꯗ ꯃꯤ ꯂꯩꯔꯤ, ꯇꯨꯝꯗꯕ ꯆꯥꯗꯕ, ꯑꯩꯈꯣꯏꯒꯤ ꯈꯨꯠꯂꯥꯏ, ꯀꯣꯛ ꯂꯤꯈꯠꯄ ꯌꯥꯗꯕ ꯖꯒꯥ ꯂꯩꯔꯤ ꯍꯧꯖꯤꯛ ꯅꯣꯡꯃꯩ ꯀꯥꯞꯅꯕꯗ꯫ ꯃꯥꯅꯦ꯫ ꯅꯣꯡꯃꯩ ꯀꯥꯞꯅꯕ ꯀꯥꯏꯁꯤꯁꯨ ꯇꯁꯦꯡꯅ ꯍꯥꯏꯀꯥꯟꯗꯗꯤ ꯚꯥꯏ, ꯃꯌꯥꯝ ꯈꯪꯕꯤꯔꯝꯒꯅꯤ, ꯁꯤꯅꯦꯃꯥꯗ ꯎꯕꯗꯨꯃꯛꯇꯤ ꯅꯠꯇꯦꯗꯅ, ꯑꯩꯈꯣꯏ ꯅꯣꯡꯃꯩꯒ ꯄꯥꯏꯔꯒ ꯍꯦꯛꯇ ꯀꯥꯞꯅꯕ ꯈꯣꯠꯅꯕ ꯑꯗꯨꯃꯛꯇꯤ ꯅꯠꯇꯦꯕ꯫ ꯌꯥꯝ ꯁꯥꯊꯤꯈ꯭ꯔꯕ ꯀꯩꯅꯣ ꯃꯑꯣꯡ ꯑꯃꯅꯤ꯫ ꯑꯗꯨꯅ ꯉꯔꯥꯡ ꯅꯍꯥꯟꯗ ꯉꯥꯏꯔꯤ ꯈꯖꯤꯛꯇꯪ ꯑꯩꯈꯣꯏꯒꯤ ꯆꯤꯡꯗꯩ ꯀꯥꯞꯊꯔꯛꯇꯕ, ꯑꯗꯒꯤ ꯀꯥꯞꯅꯔꯦꯅ ꯃꯌꯥꯝ ꯄꯨꯂꯞ ꯄꯨꯂꯞ ꯆꯠꯃꯤꯟꯅꯕꯗꯣ, ꯑꯗꯨ ꯑꯩꯈꯣꯏ ꯈꯤꯇꯪ semblance of law and order ꯍꯥꯏꯖꯕ ꯇꯥꯔꯦꯀꯣ꯫ ꯍꯣꯏ꯫ ꯑꯗꯨꯒꯤ ꯄꯣꯠꯇꯨ ꯎꯔꯛꯇ ꯉꯥꯏꯔꯤ꯫ ꯑꯗꯨꯕꯨ ꯁ꯭ꯄꯣꯔꯥꯗꯤꯛ ꯏꯟꯁꯤꯗꯦꯟꯁ, ꯑꯩꯈꯣꯏꯒꯤ ꯏꯁꯨꯁ ꯈꯔ, ꯃꯁꯤꯗꯤ ꯑꯗꯨꯝ ꯊꯣꯛꯀꯅꯤ ꯍꯥꯏꯅ ꯊꯝꯖꯒꯦ꯫ ꯑꯗꯨꯕꯨ ꯔꯤꯀ꯭ꯋꯦꯁ ꯇꯧꯕꯗꯤ ꯀꯩꯅꯣ ꯍꯥꯏ ꯀꯥꯟꯗ, ꯑꯩꯈꯣꯏꯒꯤ ꯈꯨꯠꯂꯥꯏ ꯄꯥꯏꯕ ꯑꯣꯏꯒꯦꯔꯥ, ꯑꯃꯗ ꯑꯣꯏꯒꯦꯔꯥ, ꯃꯅꯤꯄꯨꯔꯒꯤ ꯃꯤꯌꯥꯝ, ꯂꯩꯕꯥꯛ ꯃꯤꯌꯥꯝ, ꯈꯨꯟꯅꯥꯏꯁꯤꯒꯤ ꯌꯦꯡꯕꯤꯔꯀꯥꯟꯁꯤꯗ ꯊꯕꯛ ꯇꯧꯕꯤꯕꯁꯤꯅ ꯈ꯭ꯋꯥꯏꯗꯒꯤ ꯕꯦꯁꯅꯤ꯫ ꯃꯁꯤꯒꯤꯁꯦ ꯃꯅꯤꯄꯨꯔ ꯈꯛꯇꯒꯤ ꯋꯥꯁꯨ ꯅꯠꯇꯦ, ꯑꯩꯈꯣꯏꯒꯤ ꯂꯩꯔꯤꯕ ꯑꯩꯈꯣꯏꯒꯤ ꯃꯤꯌꯥꯝꯒꯤ ꯀꯣꯟꯁꯇꯤꯇ꯭ꯌꯨꯁꯟ ꯑꯃ ꯂꯩꯅꯀꯣ꯫ ꯍꯣꯏ꯫ ꯑꯩꯈꯣꯏꯒꯤ ꯏꯟꯗꯤꯌꯥꯒꯤꯁꯨ ꯀꯣꯟꯁꯇꯤꯇ꯭ꯌꯨꯁꯟ ꯂꯩ, ꯑꯇꯣꯞꯄ ꯑꯣꯔꯒꯅꯥꯏꯖꯦꯁꯟꯒꯤꯁꯨ ꯀꯣꯟꯁꯇꯤꯇ꯭ꯌꯨꯁꯟ ꯂꯩꯔꯝꯒꯅꯤ꯫ ꯀꯣꯟꯁꯇꯤꯇ꯭ꯌꯨꯁꯟꯗ ꯄꯤꯔꯤꯗꯨ ꯀꯩꯅꯣ, ꯀꯃꯥꯏꯅ ꯇꯧꯕꯅꯣ ꯍꯥꯏꯕꯗꯨꯝꯇꯪ ꯑꯩꯈꯣꯏꯒꯤ ꯋꯥꯈꯜꯗ ꯊꯝꯕꯤꯔꯀꯥꯟꯁꯤꯗ, ꯑꯩꯈꯣꯏꯅ ꯇꯧꯔꯤꯕ ꯊꯕꯛꯁꯤꯅ ꯃꯅꯤꯄꯨꯔ ꯃꯤꯌꯥꯝꯗ, ꯂꯩꯕꯥꯛ ꯃꯤꯌꯥꯝꯗ ꯁꯣꯛꯄ ꯇꯥꯔꯒꯗꯤ ꯃꯁꯤ ꯇꯧꯗꯕꯅ ꯐꯩ꯫ ꯑꯍꯥꯟꯕ ꯁꯣꯏꯅ ꯇꯧꯈꯤ ꯇꯥꯔꯒꯁꯨ ꯃꯁꯤꯒꯤꯁꯦ ꯁꯣꯏꯈ꯭ꯔꯦ, ꯂꯥꯟꯈ꯭ꯔꯦ ꯍꯥꯏꯅ ꯈꯟꯕꯤꯔꯀꯥꯟꯁꯤꯗ, ꯍꯥꯏꯔꯀꯥꯟꯁꯤꯗ ꯑꯩꯈꯣꯏꯒꯤ ꯃꯤꯌꯥꯝꯗ, ꯄꯕ꯭ꯂꯤꯛꯇ, ꯃꯥꯒꯤ ꯇ꯭ꯔꯦꯡꯀ꯭ꯋꯤꯂꯤꯇꯤꯗ, ꯃꯥꯒꯤ ꯂꯣ ꯑꯦꯟ ꯑꯣꯔꯗꯔꯗ, ꯃꯥꯒꯤ ꯂꯩꯔꯤꯕ ꯃꯍꯤꯡꯗ ꯀꯥꯏꯍꯟꯗꯕ, ꯀꯔꯤꯒꯨꯝꯕ ꯃꯤꯗꯨꯅ ꯀꯥꯏꯔꯝ ꯇꯥꯔꯒꯗꯤ, ꯑꯣꯐ ꯀꯣꯔꯁ, ꯑꯗꯨꯒꯤ ꯂꯣ ꯑꯦꯟ ꯑꯣꯔꯗꯔꯒꯤ ꯂꯩꯕ ꯐꯤꯕꯝꯗ ꯃꯥꯅ ꯑꯗꯨ ꯁꯣꯛꯍꯜꯂꯝꯃꯦ, ꯅꯨꯄꯤ ꯑꯉꯥꯡꯗ ꯇꯧꯔꯝꯃꯦ, ꯑꯗꯨꯅ ꯇꯣꯉꯥꯟꯕ ꯑꯃꯅꯤꯀꯣ꯫ ꯇꯣꯉꯥꯟꯕ ꯅꯠꯇꯕꯤꯗꯗꯤ ꯑꯩꯈꯣꯏꯒꯤ ꯂꯩꯔꯤꯕ ꯐꯤꯕꯝꯁꯤꯗꯗꯤ ꯑꯃꯨꯛꯇꯪ ꯏꯟꯇ꯭ꯔꯣꯁꯄꯦꯛ ꯇꯧꯔꯀꯥꯟꯁꯤꯗ ꯈꯨꯟꯅꯥꯏ ꯑꯁꯤꯒꯤ ꯏꯟꯇꯔꯦꯁꯇ, ꯃꯅꯤꯄꯨꯔꯒꯤ ꯏꯟꯇꯔꯦꯁꯇ ꯑꯩꯈꯣꯏꯒꯤ ꯇꯣꯉꯥꯟ ꯇꯣꯉꯥꯟ ꯃꯥꯒꯤ ꯃꯤꯁꯤꯡꯁꯤꯒꯤ ꯃꯥꯒꯤꯁꯨ ꯍꯣꯞꯁ ꯑꯦꯟ ꯑꯦꯁꯄꯤꯔꯦꯁꯟꯁ ꯃꯌꯥꯝ ꯂꯩꯔꯝꯒꯅꯤ꯫ ꯀꯩꯁꯨ ꯀꯥꯏꯗꯦ, ꯄꯨꯂꯞ ꯄꯨꯕꯤꯌꯨ, ꯑꯗꯨ ꯃꯤꯉꯣꯟꯗ ꯀꯥꯏꯅꯕ ꯊꯕꯛ ꯇꯧꯗꯤ ꯇꯧꯕꯤꯔꯛꯀꯅꯨ꯫ ꯑꯗꯨꯅꯦ ꯑꯩꯅ ꯍꯥꯏꯖꯅꯤꯡꯉꯤꯁꯦ꯫ ꯌꯥꯝ ꯅꯨꯡꯉꯥꯏꯖꯩ ꯑꯣꯖꯥ, ꯉꯁꯤ ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯉꯁꯤ ꯃꯅꯤꯄꯨꯔꯒꯤ ꯇꯣꯉꯥꯟ ꯇꯣꯉꯥꯟꯕ ꯏꯁꯨꯁꯤꯡꯒ ꯃꯔꯤ ꯂꯩꯅꯕ ꯄꯥꯎꯁꯤꯡ ꯈꯔ ꯈꯟꯅꯕꯗ ꯁꯔꯨꯛ ꯌꯥꯕꯤꯕꯒꯤꯗꯃꯛꯇ ꯑꯃꯨꯛ ꯍꯟꯅ ꯑꯩꯈꯣꯏꯒꯤ ꯗ ꯐ꯭ꯔꯟꯇꯤꯌꯔ ꯃꯅꯤꯄꯨꯔꯒꯤ ꯑꯦꯛꯖꯤꯀ꯭ꯌꯨꯇꯤꯚ ꯏꯗꯤꯇꯔ ꯑꯣꯖꯥ ꯄꯥꯎꯖꯦꯜ ꯆꯥꯎꯕꯕꯨ ꯏꯀꯥꯏ ꯈꯨꯝꯅꯕ ꯎꯠꯆꯔꯤ꯫ ꯃꯤꯠꯌꯦꯡ ꯇꯥꯕꯤ ꯄꯨꯝꯅꯃꯛꯄꯨꯁꯨ ꯑꯔꯣꯏꯕ ꯑꯣꯏꯅ ꯑꯃꯨꯛ ꯍꯟꯅ ꯏꯀꯣꯛ ꯅꯣꯟꯅ ꯈꯨꯔꯨꯝꯖꯔꯤ꯫